ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡꯗ ꯃꯌꯥꯝꯕꯨ ꯇꯔꯥꯝꯅ ꯑꯣꯛꯆꯔꯤ꯫ ꯉꯁꯤꯁꯦ ꯑꯥꯒꯁ 13, ꯑꯥꯒꯁ 13 ꯑꯁꯤ ꯃꯅꯤꯄꯨꯔꯒꯤ ꯂꯩꯃꯥꯏꯗ ꯁꯅꯥꯒꯤ ꯀꯥꯂꯤꯅ ꯏꯗꯨꯅ ꯂꯩꯍꯧꯒꯗꯕ ꯑꯗꯨꯒꯨꯝꯂꯕ ꯅꯨꯃꯤꯠ ꯑꯗꯨꯅꯤ꯫ ꯀꯔꯝꯕ ꯅꯨꯃꯤꯠ? ꯑꯗꯨꯒꯨꯝꯕ 1891ꯒꯤ ꯑꯦꯡꯒ꯭ꯂꯣ ꯃꯅꯤꯄꯨꯔꯤ ꯋꯥꯔ, ꯕ꯭ꯔꯤꯇꯤꯁ ꯑꯃꯁꯨꯡ ꯃꯅꯤꯄꯨꯔꯒꯤ ꯃꯔꯛꯇ ꯁꯣꯛꯅꯈꯤꯕ ꯂꯥꯟꯐꯝꯗꯨꯒꯤ ꯂꯣꯏꯁꯤꯜꯂꯛꯄꯗ ꯐꯩꯗꯥꯄꯨꯡꯗ, ꯍꯥꯏꯕꯗꯤ ꯍꯧꯖꯤꯛꯀꯤꯅ ꯑꯩꯈꯣꯏꯒꯤ ꯃꯄꯥꯜ ꯀꯥꯡꯖꯩꯕꯨꯡ ꯍꯥꯏꯅꯔꯤꯕ ꯃꯐꯝꯁꯤꯗ, ꯅꯨꯃꯤꯠꯁꯤꯗ ꯑꯊꯧꯕ ꯑꯅꯤ, ꯀꯣꯏꯔꯦꯡ ꯌꯨꯕꯔꯥꯖ ꯑꯃꯗꯤ ꯊꯪꯒꯥꯜ ꯖꯦꯅꯔꯦꯜꯕꯨ ꯃꯤꯌꯥꯝ ꯃꯥꯡꯗ ꯊꯧꯔꯤ ꯌꯥꯟꯗꯨꯅ ꯍꯥꯠꯈꯤꯕ ꯅꯨꯃꯤꯠꯇꯨꯕꯨ ꯅꯤꯡꯁꯤꯡꯂꯀꯥꯟꯗ, ꯍꯥꯏꯔꯤꯕ 13 ꯑꯥꯒꯁ ꯑꯊꯧꯕꯁꯤꯡꯒꯤ ꯅꯤꯡꯁꯤꯡ ꯅꯨꯃꯤꯠ ꯍꯥꯏꯗꯨꯅ ꯃꯅꯤꯄꯨꯔꯒꯤ ꯃꯐꯝ ꯀꯌꯥꯗ ꯄꯥꯡꯊꯣꯛꯅꯔꯤ꯫ ꯍꯧꯖꯤꯛ ꯍꯧꯖꯤꯛꯁꯨ ꯁ꯭ꯇꯦꯠꯀꯤ ꯊꯥꯛꯇ ꯄꯥꯡꯊꯣꯛꯄ ꯊꯧꯔꯝꯅꯤ꯫ ꯑꯗꯨꯒ ꯂꯩꯀꯥꯏ ꯂꯩꯀꯥꯏ, ꯂꯝ ꯂꯝꯁꯤꯡ ꯀꯌꯥꯗ ꯍꯥꯏꯔꯤꯕ ꯑꯥꯒꯁ 13ꯒꯤ ꯑꯗꯨꯒꯨꯝꯂꯕ ꯊꯧꯔꯝ ꯑꯁꯤ ꯄꯥꯡꯊꯣꯛꯂꯤ꯫ ꯂꯣꯏꯅꯅ ꯉꯁꯤꯒꯤ ꯑꯗꯨꯒꯨꯝꯂꯕ 1891ꯒꯤ ꯑꯗꯨꯒꯨꯝꯂꯕ ꯁꯤꯆꯨꯋꯦꯁꯟ ꯍꯥꯏꯕ ꯇꯥꯔꯦ, ꯃꯗꯨꯒꯤ ꯍꯤꯁꯇ꯭ꯔꯤꯗꯨ ꯍꯪꯒꯠꯅ ꯅꯩꯅꯕ ꯑꯃꯁꯨꯡ ꯍꯧꯖꯤꯛ ꯂꯩꯔꯤꯕ ꯃꯅꯤꯄꯨꯔꯒꯤ ꯊꯣꯛꯂꯤꯕ ꯊꯧꯗꯣꯛ ꯋꯥꯊꯣꯛꯁꯤꯡ, ꯆꯍꯤ 100ꯁꯤꯒꯤ ꯃꯇꯨꯡꯗ ꯍꯥꯏ ꯇꯥꯔꯦ, ꯆꯍꯤ 120, 30ꯁꯤꯒꯤ ꯃꯇꯨꯡꯗ ꯊꯣꯛꯂꯛꯂꯤꯕ ꯋꯥꯊꯣꯛꯁꯤꯡ ꯑꯁꯤꯒ ꯃꯇꯝꯗꯨꯗ ꯍꯥꯏꯅꯕ ꯂꯩ, ꯂꯥꯟ ꯑꯗꯨ ꯑꯩꯈꯣꯏꯒꯤ ꯃꯆꯤꯟ ꯃꯅꯥꯎꯁꯤꯡꯒꯤ ꯃꯔꯛꯇ ꯅꯨꯡꯁꯤꯅꯔꯛꯇꯕꯗꯒꯤ ꯊꯣꯛꯂꯛꯄ ꯂꯥꯟꯅꯤ ꯍꯥꯏꯕꯅꯆꯤꯡꯕ, ꯑꯗꯨꯒ ꯅꯤꯡꯊꯧ ꯈꯨꯕꯝ ꯄꯥꯝꯕꯗꯒꯤ ꯃꯨꯟꯅꯔꯛꯄꯗꯒꯤ ꯊꯣꯛꯂꯛꯄ ꯂꯥꯟꯅꯤ ꯍꯥꯏꯕꯅꯆꯤꯡꯕ, ꯑꯗꯨꯒ ꯈꯨꯔꯛꯀꯤꯅ ꯂꯥꯏ ꯁꯥꯞꯅꯤ ꯍꯥꯏꯕꯅꯆꯤꯡꯕ ꯇꯣꯉꯥꯟ ꯇꯣꯉꯥꯟꯕ ꯍꯤꯁꯇꯣꯔꯤꯌꯥꯟꯁꯤꯡꯒꯤ ꯑꯗꯨꯒꯨꯝꯂꯕ ꯑꯣꯄꯤꯅꯤꯌꯟꯁꯤꯡ ꯂꯩ꯫ ꯍꯥꯏꯔꯤꯕꯁꯤꯡ ꯑꯗꯨ ꯑꯦꯄ꯭ꯂꯥꯏ ꯇꯧꯔꯀꯥꯟꯗ ꯃꯅꯤꯄꯨꯔꯗ ꯍꯧꯖꯤꯛ ꯍꯧꯖꯤꯛ ꯂꯩꯔꯤꯕ ꯀꯟꯗꯤꯁꯟꯁꯤꯡꯗꯨ ꯄꯣꯂꯤꯇꯤꯀꯦꯜ ꯑꯣꯏꯕ ꯆꯔꯥꯡꯅꯕ ꯀꯌꯥ ꯑꯃ ꯊꯣꯛꯂꯛꯄ, ꯍꯥꯏꯗꯤ ꯐꯝ, ꯑꯩꯈꯣꯏ ꯂꯨꯆꯤꯡꯕ ꯃꯨꯟꯅꯔꯛꯄ, ꯅꯠꯇ꯭ꯔꯒ ꯄꯥꯋꯔ ꯄꯥꯝꯅꯔꯛꯄ, ꯅꯠꯇ꯭ꯔꯒ ꯇꯣꯉꯥꯟ ꯇꯣꯉꯥꯟꯕ ꯑꯦꯡꯒꯜ ꯀꯌꯥꯗ ꯍꯥꯏꯔꯤꯕ 1891ꯗꯨꯒꯤ ꯑꯗꯨꯒꯨꯝꯂꯕ ꯊꯧꯗꯣꯛ ꯋꯥꯊꯣꯛꯁꯤꯡꯗꯨꯒ ꯍꯥꯏꯔꯞ ꯃꯥꯟꯅꯕ ꯃꯑꯣꯡꯗ ꯐꯣꯡꯗꯣꯛꯅꯔꯛꯄ ꯋꯥꯐꯝꯁꯤꯡ ꯂꯩ꯫ ꯃꯔꯝꯁꯤꯅ 1891 War and Present Manipur ꯍꯥꯏꯕ ꯇꯣꯄꯤꯛꯇ ꯈꯟꯅꯅꯕ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯦ, ꯑꯩꯒꯤ ꯍꯦꯛ ꯊꯪꯅꯅ ꯂꯦꯡꯁꯤꯟꯕꯤꯔꯤꯕꯁꯦ ꯑꯣꯖꯥ ꯑꯦꯗꯚꯣꯀꯦꯠ ꯄꯤ ꯇꯣꯝꯆꯥ, ꯐꯣꯔꯃꯔ ꯄ꯭ꯔꯁꯤꯗꯦꯟꯠ ꯑꯝꯕꯥꯅꯤ꯫ ꯑꯍꯥꯟꯕꯗ ꯑꯣꯖꯥ ꯇꯣꯝꯆꯥꯕꯨ ꯇꯔꯥꯝꯅ ꯑꯣꯛꯆꯔꯤ꯫ ꯂꯣꯏꯅꯅ ꯍꯥꯏꯔꯤꯕ 1891ꯒꯤ ꯁꯤꯒꯨꯝꯕ ꯊꯧꯗꯣꯛ ꯋꯥꯊꯣꯛꯁꯤꯡ ꯑꯁꯤꯗ ꯌꯥꯝꯅ ꯈꯨꯃꯥꯡ ꯆꯥꯎꯅ, ꯈꯨꯃꯥꯡ ꯌꯥꯡꯅ ꯆꯪꯁꯤꯜꯂꯤꯕ Justice Committee on Anglo Manipur War 1891, Unsung Heroes, ꯇꯣꯉꯥꯟ ꯇꯣꯉꯥꯟꯕ ꯂꯩꯕꯥꯛꯅ ꯁꯛꯈꯪꯍꯧꯕ ꯑꯃꯗꯤ ꯁꯛꯈꯪꯍꯧꯗ꯭ꯔꯕ ꯑꯗꯨꯒꯨꯝꯂꯕ ꯊꯧꯅꯥ ꯐꯔꯕ ꯏꯄꯥ ꯏꯄꯨꯁꯤꯡ ꯑꯗꯨꯒꯤ ꯈꯣꯡꯒꯨꯜ ꯂꯤꯕꯒꯤ ꯀꯃꯤꯇꯤ ꯑꯗꯨꯒꯤ ꯆꯤꯌꯥꯔꯃꯦꯟ ꯑꯣꯏꯕꯤꯔꯤꯕ ꯑꯣꯖꯥ ꯖꯣꯏꯆꯟꯗ꯭ꯔ ꯀꯣꯟꯊꯧꯖꯝꯅꯤ꯫ ꯑꯅꯤꯁꯨꯕꯗ ꯑꯣꯖꯥ ꯖꯣꯏꯆꯟꯗ꯭ꯔꯕꯨ ꯇꯔꯥꯝꯅ ꯑꯣꯛꯆꯔꯤ꯫ ꯂꯣꯏꯅꯅ ꯑꯍꯨꯝꯁꯨꯕꯗ ꯃꯊꯥ ꯏꯊꯪ ꯊꯪꯅ ꯂꯦꯡꯁꯤꯟꯕꯤꯔꯤꯕ ꯑꯣꯖꯥ ꯔꯤꯡꯀꯨ ꯈꯨꯃꯨꯛꯆꯝ, ꯑꯦꯗꯤꯇꯔ, ꯏꯝꯐꯥꯜ ꯇꯥꯏꯝꯁꯅꯤ꯫ ꯑꯣꯖꯥ ꯔꯤꯡꯀꯨꯕꯨꯁꯨ ꯇꯔꯥꯝꯅ ꯑꯣꯛꯆꯔꯤ꯫ ꯄꯣꯏꯟꯗꯤ ꯑꯩ ꯑꯍꯥꯟꯕꯗ ꯑꯣꯖꯥ ꯖꯣꯏꯆꯟꯗ꯭ꯔꯗ ꯊꯝꯖꯒꯦ꯫ ꯃꯔꯨꯑꯣꯏꯅ ꯍꯥꯏꯔꯤꯕ 1891ꯒꯤ ꯋꯥꯔ ꯅꯠꯇ꯭ꯔꯒ ꯃꯗꯨꯒꯤ ꯃꯇꯥꯡꯗꯗꯤ ꯃꯌꯥꯝꯅ ꯈꯔ ꯃꯈꯩꯗꯤ ꯑꯗꯨꯝ ꯈꯪꯅꯔꯕꯅꯤ ꯍꯥꯏꯇꯥꯔꯦ꯫ ꯃꯤꯌꯥꯝꯒꯤ ꯂꯨ ꯇꯣꯡꯗ ꯃꯅꯤꯄꯨꯔꯒꯤ ꯃꯖꯥꯇꯤ ꯅꯨꯡꯁꯤꯕꯒꯤ, ꯃꯔꯩꯕꯥꯛ ꯅꯨꯡꯁꯤꯕꯒꯤ ꯋꯥꯈꯜꯂꯣꯟꯗꯨ ꯑꯌꯥꯝ ꯂꯣꯏꯅꯃꯛ ꯄꯥꯛ ꯁꯟꯅ ꯈꯪꯅꯔꯕꯅꯤ ꯍꯥꯏꯇꯥꯔꯦ꯫ ꯑꯗꯨꯕꯨ ꯍꯧꯖꯤꯛ ꯂꯥꯛꯅꯔꯤꯕ ꯀꯟꯗꯤꯁꯟꯁꯤꯗ ꯃꯗꯨꯗ ꯇꯧꯈꯤꯕ ꯊꯕꯛꯁꯤꯡ ꯑꯗꯨꯅ ꯄꯔꯥ ꯑꯃ ꯑꯣꯏꯔꯀꯥꯟꯗ ꯍꯧꯖꯤꯛꯀꯤ ꯃꯤꯔꯣꯟꯅ ꯇꯧꯕ ꯌꯥꯕ, ꯈꯟꯕ ꯌꯥꯕꯁꯤꯡ ꯑꯁꯤ ꯑꯦꯄ꯭ꯂꯥꯏ ꯍꯥꯏꯕꯗꯤ ꯅꯠꯇ꯭ꯔꯦ, ꯈꯟꯕ ꯌꯥꯕꯁꯤꯡ, ꯇꯝꯖꯕ ꯌꯥꯕꯁꯤꯡꯁꯤ ꯀꯔꯤ ꯀꯔꯤ ꯂꯩꯒꯦ ꯍꯥꯏꯕ ꯋꯥꯐꯝꯁꯦ ꯀꯃꯥꯏꯅ ꯊꯝꯕꯤꯅꯤꯡꯉꯤ? ꯑꯍꯥꯟꯕꯃꯛꯇꯗ ꯏꯝꯄꯦꯛ ꯇꯤꯚꯤ ꯌꯦꯡꯕꯤꯔꯤꯕ ꯈ꯭ꯋꯥꯏ ꯇꯔꯥꯕꯨ ꯏꯀꯣꯛꯅꯧꯅ ꯈꯨꯔꯨꯝꯖꯔꯤ꯫ ꯇꯁꯦꯡꯅ ꯑꯩꯈꯣꯏ 1891ꯒꯤ ꯑꯦꯡꯒ꯭ꯂꯣ ꯃꯅꯤꯄꯨꯔ ꯋꯥꯔ ꯑꯩ ꯁꯝꯂꯞꯄ ꯇꯦꯟꯇꯛꯅ ꯊꯝꯖꯒꯦ꯫ ꯃꯁꯤ ꯑꯩꯈꯣꯏꯒꯤ ꯂꯩꯉꯥꯛꯂꯣꯟꯗ ꯕ꯭ꯔꯤꯇꯤꯁꯅ ꯈꯨꯠ ꯊꯤꯟꯖꯤꯜꯂꯛꯄꯗꯒꯤ ꯍꯥꯏꯔꯤꯕ ꯂꯥꯟ ꯑꯁꯤ ꯊꯣꯛꯈꯤ꯫ ꯂꯥꯟ ꯑꯁꯤ ꯑꯩꯈꯣꯏ ꯇꯁꯦꯡꯅ ꯑꯩꯈꯣꯏꯒꯤ ꯃꯇꯝ ꯑꯗꯨꯒꯤ ꯀꯣꯅꯨꯡ ꯑꯣꯏꯔꯤꯕ ꯀꯪꯂꯥꯗ ꯑꯩꯈꯣꯏꯒꯤ ꯕ꯭ꯔꯤꯇꯤꯁꯀꯤ ꯑꯣꯐꯤꯁꯥꯔ ꯃꯉꯥ ꯍꯥꯠꯈꯤ, ꯑꯗꯨꯒ ꯃꯌꯥꯡꯈꯥꯡꯗ ꯑꯅꯤ ꯍꯥꯠꯈꯤ꯫ ꯃꯗꯨꯒꯤ ꯃꯈꯥ ꯇꯥꯔꯛꯄꯗ ꯑꯩꯈꯣꯏ ꯏꯅꯤꯡꯊꯧ ꯀꯨꯂꯆꯟꯗ꯭ꯔꯅ ꯕ꯭ꯔꯤꯇꯤꯁꯀꯤ ꯃꯊꯛꯇ ꯂꯥꯟ ꯇꯧꯔꯦꯅ ꯇꯥꯡ 25ꯗ ꯂꯥꯎꯊꯣꯛꯈꯤ꯫ ꯑꯗꯨꯒ ꯕ꯭ꯔꯤꯇꯤꯁꯅꯁꯨ 1891ꯒꯤ ꯃꯥꯔꯆꯀꯤ ꯇꯥꯡ 31ꯗ ꯑꯦꯡꯒ꯭ꯂꯣ ꯃꯅꯤꯄꯨꯔ ꯋꯥꯔ ꯗꯤꯀ꯭ꯂꯦꯌꯔ ꯇꯧꯈꯤ꯫ ꯑꯩꯈꯣꯏ ꯂꯥꯟ ꯀꯟꯅ ꯁꯣꯛꯅꯈꯤ, ꯊꯥ ꯑꯃ ꯈꯔ ꯍꯦꯟꯅ ꯂꯥꯟ ꯁꯣꯛꯅꯔꯕ ꯃꯇꯨꯡꯁꯤꯗ ꯃꯥꯔꯆꯀꯤ ꯇꯥꯡ 27ꯇ ꯑꯩꯈꯣꯏ ꯅꯤꯡꯇꯝꯃꯝꯕ ꯈꯥ ꯅꯣꯡꯄꯣꯛ ꯑꯦꯁꯤꯌꯥꯗ ꯃꯅꯤꯡ ꯇꯝꯅ ꯄꯥꯜꯂꯝꯕ ꯑꯩꯈꯣꯏꯒꯤ ꯂꯩꯕꯥꯛ, ꯍꯥꯏꯗꯤ ꯑꯃꯝꯕ ꯅꯨꯃꯤꯠ, ꯍꯥꯏꯗꯤ ꯅꯤꯡꯇꯝꯕ ꯃꯥꯡꯈꯤꯕ ꯅꯨꯃꯤꯠ ꯑꯣꯏꯈꯤ꯫ ꯃꯇꯝꯗꯨꯗ ꯑꯩꯈꯣꯏꯒꯤ, ꯍꯥꯏꯗꯤ ꯄꯥꯈꯪꯕ ꯌꯦꯛꯄ ꯐꯥꯐꯜ, ꯑꯩꯈꯣꯏꯒꯤ ꯇꯨꯊꯨꯞ ꯃꯥꯄꯟꯒꯤ ꯐꯤꯔꯥꯟꯁꯦ ꯑꯩꯈꯣꯏꯒꯤ ꯃꯇꯝꯗꯨꯒꯤ ꯀꯦꯄꯤꯇꯦꯜ ꯀꯪꯂꯥꯗ ꯆꯤꯡꯈꯠꯂꯝꯕꯗꯣ ꯆꯤꯡꯊꯔꯒ ꯑꯩꯈꯣꯏꯒꯤ ꯌꯨꯅꯤꯌꯟ ꯖꯦꯛ ꯆꯤꯡꯈꯠꯈꯤꯕ ꯅꯨꯃꯤꯠ ꯑꯗꯨꯕꯨꯅꯤ ꯑꯩꯈꯣꯏꯅ ꯑꯃꯝꯕ ꯅꯨꯃꯤꯠ ꯍꯥꯏꯅ, ꯑꯩꯈꯣꯏ ꯅꯤꯡꯇꯝꯕ ꯃꯥꯡꯈꯤꯕ ꯅꯨꯃꯤꯠ ꯍꯥꯏꯅ ꯉꯁꯤꯁꯨ ꯑꯩꯈꯣꯏ ꯃꯌꯥꯝꯅ ꯅꯨꯃꯤꯠ ꯑꯗꯨꯕꯨ ꯉꯁꯤ ꯑꯩꯈꯣꯏ ꯃꯌꯥꯝ ꯑꯗꯨ ꯊꯧꯔꯝ ꯄꯥꯡꯊꯣꯛꯑꯒ ꯂꯩ ꯍꯥꯏꯕ ꯋꯥꯐꯝ ꯑꯗꯨꯅꯤ꯫ ꯍꯥꯏꯔꯤꯕ ꯂꯥꯟꯁꯤ ꯂꯣꯏꯔꯕ ꯃꯇꯨꯡꯗ ꯂꯥꯟ ꯑꯁꯤ ꯑꯩꯈꯣꯏꯒꯤ ꯕ꯭ꯔꯤꯇꯤꯁꯀꯤ ꯃꯥꯌꯣꯛꯇ ꯍꯥꯏꯔꯤꯕ ꯑꯗꯨꯒꯨꯝꯂꯕ ꯏꯅꯤꯡꯊꯧ ꯀꯨꯂꯆꯟꯗ꯭ꯔ ꯑꯃꯗꯤ ꯃꯥꯒꯤ ꯃꯈꯥ ꯇꯥꯕꯗ ꯂꯩꯔꯤꯕ ꯃꯌꯥꯝꯁꯤ ꯂꯥꯟꯁꯤꯗ ꯃꯈꯣꯏꯅ ꯊꯣꯛꯍꯟꯕꯅꯤ ꯍꯥꯏꯕꯗꯒꯤ ꯃꯈꯣꯏꯒꯤ ꯃꯊꯛꯇ ꯕ꯭ꯔꯤꯇꯤꯁꯅ ꯃꯈꯣꯏꯒꯤ ꯃꯊꯛꯇ ꯑꯀꯜꯕ ꯏꯟꯁꯇ꯭ꯔꯛꯁꯟ ꯇꯧꯔꯕ ꯃꯇꯨꯡꯗ ꯂꯥꯟꯗ ꯌꯥꯎꯔꯤꯕ ꯃꯤꯁꯤꯡ ꯑꯁꯦ ꯐꯥꯅꯅꯕ ꯍꯥꯏꯅ ꯀꯣꯏꯇꯥꯟ ꯇꯥꯟꯅꯔꯒ ꯐꯥꯈꯤ꯫ ꯑꯗꯨꯒ ꯃꯗꯨꯗꯩꯗ ꯑꯩꯈꯣꯏ ꯑꯩꯈꯣꯏꯒꯤ ꯁ꯭ꯇꯦꯠꯁꯦ ꯂꯥꯟꯅ ꯆꯦꯟꯈꯤꯕ, ꯁꯥꯒꯩ ꯍꯣꯡꯈꯤꯕ, ꯃꯤꯡ ꯍꯣꯡꯈꯤꯕ ꯃꯌꯥꯝꯗꯨꯅ ꯉꯁꯤ ꯖꯁꯇꯤꯁ ꯀꯃꯤꯇꯤꯅ ꯇꯧꯔꯤꯕ ꯊꯕꯛꯁꯤꯗꯩꯁꯤꯗ ꯑꯩꯈꯣꯏ ꯀꯂꯦꯛꯁꯟ ꯇꯧꯕꯗ ꯌꯥꯝꯅ ꯋꯥꯅ ꯊꯣꯛꯈꯤ ꯍꯥꯏꯕ ꯋꯥꯐꯝ ꯑꯗꯨꯅꯤ꯫ ꯍꯥꯏꯕꯗꯤ ꯃꯇꯝ ꯑꯗꯨꯗ ꯃꯈꯣꯏꯅ ꯂꯥꯟꯗꯨꯗ ꯌꯥꯎꯔꯨꯕ ꯃꯤꯁꯤꯡ ꯑꯗꯣ ꯕ꯭ꯔꯤꯇꯤꯁꯅ ꯃꯈꯣꯏꯕꯨ ꯄꯦꯅꯥꯜꯇꯤ ꯄꯤꯕ, ꯃꯈꯣꯏꯒꯤ ꯑꯦꯛꯁꯟ ꯇꯝꯊꯤꯅ ꯅꯩꯕꯤꯕ ꯍꯥꯏꯇꯥꯔꯦ, ꯑꯣꯄꯤꯅꯤꯌꯟ꯫ ꯅꯩꯕꯤꯕꯅ ꯃꯔꯝ ꯑꯣꯏꯔꯒ ꯑꯗꯨꯃꯥꯏꯅ ꯇꯧꯈꯤ꯫ ꯃꯗꯒꯤ ꯑꯩꯈꯣꯏ ꯇꯁꯦꯡꯅ ꯂꯥꯟꯗꯨꯗ ꯆꯦꯟꯅꯕ ꯑꯩꯈꯣꯏ ꯃꯇꯝꯗꯨꯒꯤ ꯅꯤꯡꯊꯧ ꯀꯨꯂꯆꯟꯗ꯭ꯔꯗꯒꯤ ꯍꯧꯔꯒ ꯃꯈꯣꯏ ꯂꯣꯏ ꯊꯥꯈꯤ ꯑꯟꯗꯃꯥꯟ ꯅꯤꯀꯣꯕꯔꯗ, ꯑꯗꯨꯒ ꯈꯔ ꯑꯃꯅ ꯖꯦꯜꯗ ꯊꯝꯈꯤ, ꯈꯔ ꯑꯃꯅ ꯑꯩꯈꯣꯏꯒꯤ ꯐꯥꯁꯤ ꯇꯧꯈꯤ꯫ ꯃꯁꯤꯗꯩꯁꯤꯗ ꯑꯩꯈꯣꯏꯅ ꯂꯩꯕꯥꯛ ꯅꯤꯡꯕ ꯑꯊꯧꯕꯁꯤꯡꯒꯤ ꯅꯨꯃꯤꯠꯅꯤ ꯑꯩꯈꯣꯏꯅ ꯄꯥꯂꯟ ꯇꯧꯔꯤꯁꯤ ꯉꯁꯤꯁꯦ꯫ ꯇꯧꯕꯇꯕꯨ ꯑꯩꯈꯣꯏ ꯂꯩꯕꯥꯛ ꯅꯤꯡꯕ ꯑꯊꯧꯕꯁꯦ 1891ꯒꯤ ꯑꯦꯡꯒ꯭ꯂꯣ ꯃꯅꯤꯄꯨꯔ ꯋꯥꯔꯗ, ꯃꯗꯨꯗ ꯍꯥꯏꯗꯤ ꯏꯅꯤꯡꯊꯧꯗꯩ ꯍꯧꯔꯒꯅ ꯃꯥꯒꯤ ꯃꯈꯥ ꯇꯥꯕ ꯈꯨꯗꯤꯡꯃꯛꯇꯣ ꯑꯩꯈꯣꯏ ꯅꯤꯡꯁꯤꯡ ꯊꯧꯔꯝ ꯍꯥꯏꯕꯅꯤ꯫ ꯍꯥꯏꯕꯗꯤ ꯑꯩꯈꯣꯏ ꯇꯁꯦꯡꯅ ꯑꯊꯧꯕ ꯑꯃ ꯑꯅꯤ ꯈꯛꯇꯅ ꯂꯥꯟꯗꯨ ꯇꯧꯈꯤꯕ ꯅꯠꯇꯦ꯫ ꯃꯗꯨ ꯇꯁꯦꯡꯅ ꯀꯂꯝ ꯑꯍꯨꯝꯗꯩ ꯆꯪꯉꯛꯏ꯫ ꯀꯂꯝ ꯑꯍꯨꯝꯁꯦ ꯇꯨꯃꯨ ꯀꯂꯝꯗꯩ ꯆꯪꯉꯛꯏꯕ ꯁꯤꯗꯩꯁꯤꯗ ꯑꯩꯈꯣꯏ ꯂꯥꯟꯐꯝ ꯌꯥꯝꯃꯤ꯫ ꯀꯔꯥꯏ ꯀꯔꯥꯏ ꯄꯂꯦꯟꯒꯤ ꯂꯥꯟꯐꯝ ꯂꯩꯈ꯭ꯔꯦ, ꯑꯗꯩ ꯊꯧꯕꯥꯜ ꯑꯊꯣꯛꯄ ꯂꯥꯟꯐꯝ ꯂꯩꯈ꯭ꯔꯦ, ꯈꯣꯡꯖꯣꯝꯒꯤ ꯂꯥꯟꯐꯝ ꯂꯩꯈ꯭ꯔꯦ, ꯀꯛꯆꯤꯡꯒꯤ ꯂꯥꯟꯐꯝ ꯂꯩꯈ꯭ꯔꯦ꯫ ꯑꯗꯨꯏꯗꯤ ꯂꯥꯟꯐꯝ ꯃꯌꯥꯝꯁꯦ ꯃꯥꯌꯣꯛꯅꯔꯒ ꯁꯤꯈꯤꯕ ꯅꯥꯈꯤꯕ ꯃꯌꯥꯝ ꯑꯩꯈꯣꯏꯒꯤ ꯏꯔꯝꯗꯝ ꯀꯟꯅꯅꯕꯒꯤꯗꯃꯛꯇ, ꯏꯖꯥꯇꯤ ꯀꯟꯅꯅꯕꯒꯤꯗꯃꯛꯇ ꯍꯣꯠꯅꯈꯤꯕꯅꯤ꯫ ꯑꯗꯨꯒꯤ ꯃꯊꯛꯇ ꯑꯩꯈꯣꯏ ꯁꯤꯜꯆꯔ ꯀꯂꯝꯗꯩ ꯆꯪꯉꯛꯄ, ꯑꯗꯨꯒꯤ ꯃꯊꯛꯇ ꯀꯣꯍꯤꯃꯥ ꯀꯂꯝꯗꯩ ꯆꯪꯉꯛꯄ, ꯀꯂꯝ ꯃꯌꯥꯝꯁꯦ ꯃꯤ ꯁꯤꯔ ꯆꯪꯉꯒ ꯑꯩꯈꯣꯏ ꯆꯪꯈꯤꯕ ꯉꯥꯛꯇꯅꯦꯕ꯫ ꯑꯗꯨ ꯑꯣꯏꯕ ꯇꯥꯔꯒꯗꯤ ꯑꯩꯈꯣꯏꯅ ꯉꯁꯤꯁꯨ ꯑꯩꯈꯣꯏꯅ ꯗꯤꯃꯥꯟ ꯑꯃꯈꯛ ꯇꯧꯏ, ꯗꯤꯃꯥꯟ ꯍꯥꯏꯕ ꯇꯥꯔꯦ ꯑꯩꯈꯣꯏ ꯂꯩꯉꯥꯛꯇ꯫ ꯍꯥꯏꯕꯗꯤ ꯑꯩꯈꯣꯏ ꯇꯁꯦꯡꯅ ꯍꯧꯖꯤꯛ ꯁꯣꯛꯅꯔꯤꯕ ꯂꯥꯟꯐꯝ ꯃꯌꯥꯝꯁꯦ ꯑꯩꯈꯣꯏꯅꯁꯨ ꯁꯦꯝꯒꯠꯂꯤ꯫ ꯍꯧꯖꯤꯛ ꯍꯧꯖꯤꯛ ꯖꯁꯇꯤꯁ ꯀꯃꯤꯇꯤꯅ ꯊꯧꯕꯥꯜ ꯑꯊꯣꯛꯄꯝꯒꯤ ꯁꯦꯝꯒꯠꯂꯤ, ꯑꯗꯣ ꯀꯛꯆꯤꯡꯒꯤ ꯃꯊꯪ ꯃꯊꯪ ꯑꯩꯈꯣꯏ ꯁꯦꯝꯒꯠꯄ ꯍꯧꯔꯤ꯫ ꯑꯗꯨꯒ ꯃꯄꯥꯟꯗ ꯑꯩꯈꯣꯏꯒꯤ ꯃꯇꯝ ꯑꯗꯨꯗ ꯂꯣꯏ ꯊꯥꯈꯤꯕꯁꯤꯡ, ꯍꯟꯐꯝ ꯈꯪꯗꯕꯗꯒꯤ ꯃꯄꯥꯟꯒꯤ ꯂꯩꯕꯥꯛꯇ, ꯁ꯭ꯇꯦꯠꯇ ꯂꯩꯈꯤꯕꯁꯤꯡ, ꯃꯈꯣꯏꯒꯤ ꯁ꯭ꯇꯦꯆꯨ ꯁꯥꯗꯅ ꯃꯐꯝ ꯁꯦꯝꯒꯠ ꯁꯥꯒꯠꯄꯒꯤ ꯊꯧꯔꯝꯁꯨ ꯑꯩꯈꯣꯏ ꯄꯥꯡꯊꯣꯛꯏ꯫ ꯇꯧꯕꯇꯕꯨ ꯑꯩꯈꯣꯏ ꯇꯁꯦꯡꯅ ꯉꯁꯤ ꯑꯩꯈꯣꯏꯅ ꯉꯁꯤꯒꯤ ꯇꯧꯔꯤꯕ ꯑꯩꯈꯣꯏꯒꯤ ꯄ꯭ꯔꯄꯣꯖꯦꯜꯁꯦ, ꯑꯩꯈꯣꯏꯒꯤ ꯗꯤꯃꯥꯟꯁꯦ ꯑꯩꯈꯣꯏ 1891ꯗ ꯑꯩꯈꯣꯏꯒꯤ ꯃꯗꯨꯗꯩꯗ ꯑꯩꯈꯣꯏ ꯇꯁꯦꯡꯅ ꯏꯅꯤꯡꯊꯧꯗꯩ ꯍꯧꯔꯒ ꯃꯗꯨꯒꯤ ꯂꯥꯟꯃꯤ ꯈꯨꯗꯤꯡꯃꯛꯀꯤ ꯑꯣꯏꯕ ꯍꯥꯏꯗꯤ ꯅꯤꯡꯁꯤꯡ ꯈꯨꯕꯝ ꯑꯃꯈꯛ ꯃꯐꯝ ꯆꯥꯕ ꯑꯃꯠꯇ ꯊꯝꯕꯤꯌꯨ ꯍꯥꯏꯕꯅꯤ꯫ ꯍꯥꯏꯕꯗꯤ ꯇꯁꯦꯡꯅ ꯑꯩꯈꯣꯏꯒꯤ ꯇꯨꯃꯨ ꯀꯂꯝꯗꯒꯤ ꯑꯣꯏꯒꯦꯔꯥ, ꯑꯗꯨꯒ ꯁꯤꯜꯆꯔ ꯀꯂꯝꯗꯒꯤ ꯑꯣꯏꯒꯦꯔꯥ, ꯀꯣꯍꯤꯃꯥ ꯀꯂꯝꯗꯒꯤ ꯑꯣꯏꯒꯦꯔꯥ, ꯆꯪꯉꯛꯏꯕ ꯃꯌꯥꯝꯁꯦ ꯂꯣꯏ ꯁꯦꯝꯒꯠꯀꯅꯤ꯫ ꯇꯧꯕꯇꯕꯨ ꯑꯄꯨꯟꯕꯒꯤ ꯑꯣꯏꯕ ꯍꯩ ꯂꯩ ꯀꯠꯅꯕ, ꯃꯌꯥꯝꯅ ꯑꯃꯠꯇ ꯑꯣꯏꯅ ꯄꯨꯟꯁꯤꯟꯕ ꯌꯥꯕ ꯃꯐꯝ ꯑꯃ꯫ ꯍꯩ ꯂꯩ ꯀꯠꯄꯕꯨ ꯑꯣꯏꯔꯁꯨ, ꯑꯗꯩꯗꯤ ꯑꯩꯈꯣꯏ ꯃꯈꯣꯏꯕꯨ ꯏꯀꯥꯏ ꯈꯨꯝꯅꯕ ꯎꯠꯄꯕꯨ ꯑꯣꯏꯔꯒꯁꯨ, ꯃꯤꯌꯥꯝꯅ ꯃꯐꯝ ꯆꯥꯕ ꯑꯃꯗ ꯇꯧꯕꯤꯌꯨ ꯍꯥꯏꯅ ꯑꯩ ꯊꯝꯖꯒꯦ꯫ ꯑꯗꯨꯅ ꯑꯩꯈꯣꯏ ꯏꯔꯝꯗꯝ ꯑꯁꯤꯗꯩꯁꯤꯗ ꯑꯩꯈꯣꯏꯒꯤ ꯇꯁꯦꯡꯅ ꯏꯔꯝꯗꯝ ꯍꯥꯏꯕꯁꯦ ꯑꯩꯈꯣꯏ ꯃꯁꯤ ꯑꯩꯈꯣꯏꯒꯤ ꯁꯛꯇꯝꯁꯦ ꯀꯥꯏꯈ꯭ꯔꯒꯗꯤ ꯑꯩꯈꯣꯏ ꯇꯁꯦꯡꯅ ꯃꯗꯨ ꯑꯩꯈꯣꯏꯒꯤ ꯐꯨꯔꯨꯞꯁꯦ ꯃꯥꯡꯈ꯭ꯔꯕꯒ ꯆꯞ ꯃꯥꯟꯅꯩ ꯍꯥꯏꯕ ꯑꯗꯨꯅꯤ꯫ ꯑꯩꯈꯣꯏ ꯏꯄꯥ ꯏꯄꯨꯅ ꯀꯔꯤ ꯍꯥꯏꯅ ꯈꯜꯂꯝꯒꯦ? ꯃꯈꯣꯏꯅ ꯃꯦꯁꯦꯖ ꯑꯃꯈꯛꯀ ꯄꯤꯔꯝꯃꯤ꯫ ꯑꯩꯈꯣꯏꯅ ꯉꯁꯤ ꯐꯥꯎꯕ ꯃꯈꯣꯏꯒꯤ ꯋꯥꯔꯤ ꯅꯩꯅꯕ ꯃꯇꯝꯗ ꯑꯩꯈꯣꯏ ꯇꯁꯦꯡꯅ ꯑꯩꯈꯣꯏ ꯅꯤꯡꯁꯤꯡꯕ ꯊꯣꯛꯇꯕ ꯃꯇꯝꯗꯒꯤ ꯈꯥ ꯅꯣꯡꯄꯣꯛ ꯑꯦꯁꯤꯌꯥꯗ ꯍꯥꯏꯅ ꯍꯨꯝꯅ ꯄꯥꯜꯂꯝꯕ ꯑꯗꯨꯒꯨꯝꯂꯕ ꯐꯨꯔꯨꯞꯅꯤ꯫ ꯑꯩꯈꯣꯏ ꯍꯥꯏꯔꯤꯕ ꯐꯨꯔꯨꯞꯁꯦ ꯑꯩꯈꯣꯏ ꯃꯇꯝꯗꯨꯗ ꯑꯩꯈꯣꯏ ꯇꯁꯦꯡꯅ ꯕ꯭ꯔꯤꯇꯤꯁꯅ ꯑꯩꯈꯣꯏ ꯇꯁꯦꯡꯅ ꯈꯥꯕꯩ ꯈꯔ ꯁꯥꯔꯛꯄꯗꯒꯤ ꯂꯥꯟ ꯊꯣꯛꯈ꯭ꯔꯦ꯫ ꯑꯗꯨ ꯃꯇꯝꯗꯨꯗ ꯃꯈꯣꯏꯅ ꯈꯟꯈꯤꯕꯁꯦ ꯑꯩꯈꯣꯏ ꯃꯤꯈꯥ ꯄꯣꯟꯒꯗꯣꯏ ꯁꯔꯨꯛꯄꯨꯗꯤ ꯑꯩꯈꯣꯏ ꯅꯤꯡꯇꯝꯅ ꯍꯤꯡꯕꯅ ꯍꯦꯟꯅ ꯐꯩ ꯍꯥꯏꯕ ꯋꯥꯈꯜꯂꯣꯟꯁꯦ ꯃꯆꯥ ꯃꯁꯨ ꯑꯣꯏꯕ ꯑꯩꯈꯣꯏꯗ ꯃꯦꯁꯦꯖ ꯄꯤꯔꯝꯃꯒ ꯉꯁꯤꯁꯨ ꯑꯩꯈꯣꯏ ꯃꯦꯁꯦꯖꯇꯣ ꯄꯨꯔꯒ ꯆꯠꯂꯤ ꯍꯥꯏꯕ ꯋꯥꯐꯝ ꯑꯗꯨꯅꯤ꯫ ꯑꯗꯣ ꯂꯥꯛꯅꯤꯡꯉꯤꯕ ꯄꯣꯏꯟꯠꯗꯤ, ꯑꯩꯈꯣꯏ ꯉꯁꯤꯒꯤ ꯂꯩꯕꯥꯛꯁꯦ, ꯑꯩꯈꯣꯏꯒꯤ ꯏꯔꯝꯗꯝ ꯂꯩꯕꯥꯛꯁꯦ ꯃꯤꯇꯣꯞꯅ ꯑꯩꯈꯣꯏꯒꯤ ꯍꯥꯏꯗꯤ ꯈꯨꯂꯤꯡ ꯇꯧꯕ ꯍꯥꯏꯇꯥꯔꯦ꯫ ꯃꯤꯇꯣꯞꯅ ꯃꯤꯇꯣꯞꯀꯤ ꯈꯨꯠꯇꯒꯤ ꯀꯟꯒꯦ ꯍꯥꯏꯔꯒꯗꯤ, ꯍꯥꯏꯗꯤ ꯃꯤꯇꯣꯞꯅ ꯈꯨꯂꯤꯡꯕ ꯂꯩꯕꯥꯛ ꯁꯦꯝꯒꯦ ꯍꯥꯏꯔꯦ, ꯃꯤꯇꯣꯞꯀꯤ ꯈꯨꯠꯇꯒꯤ ꯀꯟꯒꯦ ꯍꯥꯏꯔꯒꯗꯤ ꯑꯩꯈꯣꯏ ꯏꯄꯥ ꯏꯄꯨꯅ ꯆꯠꯂꯝꯕ ꯂꯤꯂꯝꯗꯨꯗ ꯑꯩꯈꯣꯏ ꯆꯠꯄ, ꯃꯗꯨꯅ ꯈ꯭ꯋꯥꯏꯗꯒꯤ ꯑꯆꯨꯝꯕ ꯈꯣꯡꯊꯥꯡ ꯑꯣꯏꯒꯅꯤ ꯍꯥꯏꯕ ꯋꯥꯐꯝ ꯑꯗꯨꯅꯤ꯫ ꯍꯥꯏꯕꯗꯤ ꯏꯄꯥ ꯏꯄꯨꯅ ꯊꯋꯥꯏ ꯀꯠꯊꯣꯛꯑꯒ ꯑꯩꯈꯣꯏꯒꯤ ꯏꯔꯝꯗꯝ ꯀꯥꯏꯕ ꯌꯥꯔꯣꯏ, ꯏꯖꯥꯇꯤꯒꯤꯗꯃꯛꯇ, ꯃꯅꯤꯄꯨꯔꯒꯤ ꯑꯄꯨꯟꯕ ꯁꯛꯇꯝꯒꯤꯗꯃꯛꯇ ꯆꯠꯈꯤꯕ ꯐꯤꯔꯦꯞꯇꯣ ꯉꯁꯤꯁꯨ ꯃꯆꯥ ꯃꯁꯨ ꯑꯣꯏꯕ ꯑꯩꯈꯣꯏꯅ ꯃꯗꯨꯒꯤ ꯂꯤꯂꯝꯗꯨꯗ ꯆꯠꯂꯕ ꯀꯥꯟꯗꯨꯗ ꯑꯩꯈꯣꯏ ꯏꯔꯝꯗꯝ ꯀꯟꯕ ꯉꯝꯒꯅꯤ꯫ ꯉꯁꯤꯒꯤ ꯏꯔꯝꯗꯝꯁꯤꯗ ꯂꯩꯔꯤꯕ ꯉꯁꯤꯒꯤ ꯏꯄꯥ ꯏꯄꯨ ꯑꯣꯏꯔꯤꯕ ꯑꯩꯈꯣꯏꯒꯤ ꯃꯅꯤꯄꯨꯔꯒꯤ ꯂꯤꯗꯔꯁꯤꯡꯅ ꯃꯔꯝꯗꯝꯒꯤꯗꯃꯛꯇ, ꯃꯖꯥꯇꯤꯒꯤꯗꯃꯛꯇ, ꯃꯃꯥ ꯂꯩꯕꯥꯛꯀꯤꯗꯃꯛꯇ ꯊꯋꯥꯏ ꯀꯠꯊꯣꯛꯄ ꯉꯝꯃꯤ꯫ ꯀꯠꯊꯣꯛꯄꯒ ꯂꯣꯏꯅꯅ ꯊꯋꯥꯏ ꯀꯠꯊꯣꯛꯑꯒ ꯉꯥꯛꯀꯗꯕꯅꯤ ꯍꯥꯏꯕ ꯋꯥꯐꯝ ꯑꯗꯨꯅꯤ꯫ ꯑꯗꯨꯗꯤ ꯇꯧꯗ꯭ꯔꯅ ꯃꯈꯣꯏ ꯃꯈꯣꯏꯒꯤ ꯋꯥꯈꯜꯂꯣꯟꯗ ꯌꯨꯝꯐꯝ ꯑꯣꯏꯔꯒ ꯊꯕꯛ ꯇꯧꯕꯗꯒꯤ ꯉꯁꯤꯗꯤ ꯑꯩꯈꯣꯏꯒꯤ ꯏꯟꯗꯤꯌꯥꯒꯤ ꯑꯗꯨꯒꯨꯝꯂꯕ ꯂꯤꯗꯔꯁꯤꯡꯅ ꯑꯩꯈꯣꯏꯕꯨ ꯎꯁꯤꯠꯇꯕ, ꯊꯑꯣꯏꯅ ꯎꯁꯤꯠꯇꯅ ꯌꯦꯡꯕ ꯃꯤꯠꯌꯦꯡꯁꯦ ꯌꯦꯡꯉꯛꯏꯕꯁꯦ, ꯃꯁꯤ ꯑꯩꯈꯣꯏꯒꯤ ꯃꯤꯍꯨꯠꯁꯤꯡꯁꯤꯅ ꯃꯥꯅ ꯃꯃꯥ ꯂꯩꯕꯥꯛ ꯅꯨꯡꯁꯤꯕ ꯋꯥꯠꯄꯗꯒꯤꯔꯥ, ꯅꯠꯇ꯭ꯔꯒ ꯃꯖꯥꯇꯤ ꯅꯨꯡꯁꯤꯕ ꯋꯥꯠꯄꯗꯒꯤꯔꯥ, ꯑꯗꯨꯒꯤ ꯃꯊꯛꯇ ꯃꯥ ꯃꯥꯒꯤ ꯑꯄꯥꯝꯕ ꯋꯥꯈꯜꯂꯣꯟꯗ ꯌꯨꯝꯐꯝꯗ ꯊꯕꯛ ꯇꯧꯕꯗꯒꯤꯔꯥ, ꯃꯁꯤ ꯃꯥꯒꯤ ꯇꯧꯐꯝ ꯊꯣꯛꯄ ꯊꯕꯛꯇꯣ ꯇꯧꯗꯕꯗꯒꯤ ꯏꯟꯗꯤꯌꯥꯒꯤ ꯑꯗꯨꯝꯕ ꯂꯤꯗꯔꯁꯤꯡꯅ ꯑꯩꯈꯣꯏꯗ ꯍꯟꯊꯅ ꯌꯦꯡꯕ ꯃꯤꯠꯌꯦꯡꯅꯦꯕ꯫ ꯃꯁꯤ ꯌꯦꯡꯍꯜꯂꯣꯏ ꯍꯥꯏꯔꯒꯗꯤ ꯑꯩꯈꯣꯏ MLAꯁꯤꯡꯒꯤ ꯃꯈꯥ ꯄꯣꯜꯂꯦꯕ꯫ ꯑꯗꯨꯅ ꯂꯥꯛꯀꯗꯕ ꯏꯂꯦꯛꯁꯟꯁꯤꯡꯗꯗꯤ ꯑꯩꯈꯣꯏ ꯇꯁꯦꯡꯅ MLAꯁꯤꯡꯁꯦ ꯂꯩꯕꯥꯛꯄꯨ ꯅꯨꯡꯁꯤꯕ, ꯃꯖꯥꯇꯤꯕꯨ ꯅꯨꯡꯁꯤꯕ, ꯃꯔꯝꯗꯝꯕꯨ ꯀꯟꯕ ꯉꯝꯒꯗꯕ ꯑꯗꯨꯒꯨꯝꯂꯕ MLAꯗ ꯚꯣꯠꯀ ꯄꯤꯍꯟꯅꯤꯡꯕꯗꯨ ꯑꯣꯏ꯫ ꯀꯔꯤꯒꯤꯅꯣ ꯍꯥꯏꯕ ꯃꯇꯝꯗ ꯉꯁꯤ ꯊꯣꯛꯂꯤꯕ ꯂꯥꯟꯁꯦ ꯑꯗꯨꯒꯨꯝꯂꯕ ꯏꯁꯤꯡ ꯃꯔꯤꯛ ꯃꯔꯤꯛꯅ ꯑꯆꯧꯕ ꯏꯄꯥꯛ ꯁꯦꯝꯈꯤꯕꯅꯤ꯫ ꯑꯗꯣ ꯑꯩꯗꯤ 1950ꯗ ꯃꯇꯝꯗꯨꯒꯤ ꯍꯤꯃꯠ ꯁꯤꯡꯅ ꯑꯩꯈꯣꯏꯒꯤ ꯄꯥꯁ ꯑꯦꯟ ꯄꯔꯃꯤꯠ ꯁꯤꯁꯇꯦꯝ ꯂꯧꯊꯣꯛ, 51ꯗꯒꯤ ꯆꯪꯁꯤꯜꯂꯛꯑꯦ꯫ ꯑꯗꯒꯤ ꯑꯃꯨꯛ 71ꯗ ꯕꯪꯒ꯭ꯂꯥꯗꯦꯁ ꯋꯥꯔ ꯇꯧꯔꯦ꯫ ꯁꯤ ꯆꯪꯁꯤꯜꯂꯛꯏ ꯃꯌꯥꯝꯁꯦ ꯉꯁꯤ ꯐꯥꯎꯕꯗ ꯀꯩꯗꯧ ꯂꯩꯒꯦ? ꯑꯩꯈꯣꯏꯒꯤ ꯂꯩꯕꯥꯛꯀꯤ, ꯑꯩꯈꯣꯏꯁꯨ ꯂꯩꯕꯥꯛꯀꯤ ꯊꯕꯛ ꯇꯧꯔꯦ, ꯑꯩꯈꯣꯏꯅ ꯁꯤꯚꯤꯜ ꯁꯣꯁꯥꯏꯇꯤ ꯑꯣꯔꯒꯅꯥꯏꯖꯦꯁꯟꯅꯤ꯫ ꯑꯩꯈꯣꯏꯁꯨ ꯃꯇꯝꯗꯨꯒꯤ ꯑꯩꯈꯣꯏꯒꯤ ꯂꯣꯟ ꯅꯤꯄꯥꯟ ꯁꯨꯕ ꯁꯦꯗꯨꯜꯗ ꯆꯟꯕ, ꯀꯪꯂꯥꯗ ꯑꯁꯥꯝ ꯔꯥꯏꯐꯜꯗ ꯑꯥꯔꯝ ꯐꯣꯔꯁ ꯁ꯭ꯄꯦꯁꯦꯜ ꯄꯥꯋꯔ, ILP ꯂꯩꯔꯤꯕ ꯊꯕꯛ ꯊꯧꯔꯝ ꯃꯌꯥꯝꯁꯦ ꯑꯩꯈꯣꯏ ꯁꯨꯝ ꯌꯥꯎꯔꯒ ꯂꯥꯛꯄ ꯁꯥꯒꯣꯟꯅꯔꯒ ꯉꯥꯛꯇꯅꯤ꯫ ꯂꯥꯛꯈꯤꯕꯅꯤ꯫ ꯁꯥꯒꯣꯟꯅꯔꯒ ꯂꯥꯛꯄꯅꯤ꯫ ꯑꯗꯨꯕꯨ ꯃꯅꯤꯄꯨꯔꯁꯦ ꯄꯥꯋꯔꯗꯤ CSOꯅ ꯄꯥꯏꯕꯗꯤ ꯅꯠꯇꯦ꯫ ꯅꯠꯇꯦ꯫ ꯇꯧꯐꯝ ꯊꯣꯛꯄꯗꯤ ꯃꯈꯣꯏꯅ ꯇꯧꯐꯝ ꯊꯣꯛꯀꯗꯕꯅꯤ ꯍꯥꯏꯇꯥꯔꯦ꯫ ꯍꯣꯏ, ꯍꯣꯏ, ꯍꯣꯏ꯫ ꯑꯗꯨꯅ ꯁꯨꯃꯥꯏꯅ ꯇꯧꯅ ꯑꯩꯈꯣꯏ ꯏꯔꯝꯗꯝꯁꯦ ꯇꯁꯦꯡꯅ ꯀꯥꯏꯗꯅꯕ ꯑꯄꯨꯟꯕꯒꯤ ꯁꯛꯇꯝ ꯉꯥꯛꯅ ꯊꯝꯕ, ꯑꯗꯒꯤ ꯏꯔꯝꯗꯝꯁꯦ ꯉꯥꯛꯅ ꯊꯝꯕ ꯍꯥꯏꯕꯁꯦ ꯑꯩꯈꯣꯏ ꯃꯅꯤꯄꯨꯔꯗ ꯂꯩꯕ, ꯑꯩꯈꯣꯏ ꯃꯅꯤꯄꯨꯔꯗ ꯈꯨꯟꯗꯥꯃꯤꯟꯅꯔꯤꯕ ꯐꯨꯔꯨꯞꯁꯤꯡꯒꯤ ꯑꯆꯧꯕ ꯗꯥꯏꯇ ꯂꯧꯒꯗꯕꯅꯤ ꯍꯥꯏꯕꯁꯦ ꯑꯩ ꯃꯤꯌꯥꯝꯗ ꯊꯝꯖꯒꯦ꯫ ꯑꯣꯀꯦ, ꯌꯥꯝ ꯐꯖꯕ ꯋꯥꯐꯝ꯫ ꯑꯗꯨꯒ ꯁꯤꯒꯅꯤꯐꯤꯀꯦꯟꯁ ꯍꯥꯏꯇꯥꯔꯦ, ꯃꯗꯨꯗ 1891ꯗꯒꯤ ꯇꯥꯔꯛꯄ, ꯑꯗꯨꯒ ꯍꯧꯖꯤꯛ ꯂꯩꯔꯤꯕ ꯀꯟꯗꯤꯁꯟꯁꯤꯗ ꯃꯌꯥꯝꯅ ꯄꯔꯥ ꯑꯃ ꯑꯣꯏꯅ ꯂꯧꯒꯗꯕꯗꯣ, ꯄꯔꯥꯗꯨ ꯀꯥꯎꯈ꯭ꯔꯕ ꯄꯔꯥ ꯑꯣꯏꯅ ꯁꯨꯝ ꯈꯜꯂꯒ ꯂꯩꯕꯗꯨ ꯅꯨꯡꯉꯥꯏꯇꯦ꯫ ꯂꯨꯆꯤꯡꯕꯁꯤꯡꯅ ꯄꯔꯥꯁꯤꯡ ꯑꯗꯨ ꯑꯃꯨꯛꯀ ꯈꯪꯖꯤꯟꯕ, ꯇꯝꯕꯤꯕ, ꯇꯝꯁꯤꯟꯕ, ꯑꯗꯨ ꯈꯪꯖꯤꯟꯕ ꯃꯊꯧ ꯇꯥꯏ ꯍꯥꯏꯕꯅꯤ꯫ ꯈꯪꯗꯤ ꯈꯪꯉꯒ ꯀꯥꯎꯊꯣꯛꯈꯤꯕ ꯄꯔꯥ ꯑꯣꯏꯅ ꯂꯩꯕ ꯅꯨꯡꯉꯥꯏꯇꯦ꯫ ꯑꯣꯖꯥ ꯔꯤꯡꯀꯨ, ꯁꯤꯒꯤ ꯃꯇꯥꯡꯁꯤꯗ ꯑꯣꯖꯥ ꯖꯣꯏꯆꯟꯗ꯭ꯔꯅ ꯊꯝꯕꯤꯔꯤ, ꯃꯥꯒꯤ ꯃꯥꯒꯤ ꯇꯧꯐꯝ ꯊꯣꯛꯄꯁꯤꯡ ꯇꯧꯗꯕꯗꯒꯤ ꯍꯧꯖꯤꯛ ꯂꯩꯔꯤꯕ ꯅꯨꯡꯉꯥꯏꯇꯕ ꯃꯆꯥꯛꯁꯤꯡ ꯍꯥꯏꯇꯥꯔꯦ, ꯑꯍꯣꯕ ꯑꯩꯈꯣꯏꯒꯤ ꯏꯁꯤꯡ ꯃꯔꯤꯛ ꯃꯔꯤꯛꯅ ꯑꯄꯤꯛꯄ ꯑꯆꯧꯕ ꯏꯄꯥꯛ ꯁꯥꯕꯗꯨꯅ ꯌꯨꯁꯜꯂꯛꯄ ꯃꯌꯥꯝꯗꯨꯅ ꯄꯨꯊꯔꯛꯄ, ꯑꯗꯒꯤ ILPꯒꯤꯕꯨ ꯑꯣꯏꯔꯣ, ꯑꯃꯒꯤꯕꯨ ꯑꯣꯏꯔꯣ, ꯑꯗꯒꯤ ꯍꯧꯖꯤꯛ ꯍꯧꯖꯤꯛ ꯑꯩꯈꯣꯏ ꯃꯅꯤꯄꯨꯔꯒꯤ ꯆꯍꯤ 2-3ꯁꯤ ꯂꯩꯇꯥꯗꯕ ꯐꯤꯕꯝ ꯑꯃꯗ ꯂꯩ ꯍꯥꯏꯇꯥꯔꯦ꯫ ꯂꯩꯇꯥꯗꯕ ꯐꯤꯕꯝꯗ ꯄꯦꯟꯅꯗꯕ, ꯃꯌꯥꯝꯅꯁꯨ ꯄꯦꯟꯅꯗꯕ, ꯄꯦꯟꯅꯗ꯭ꯔꯤꯁꯤ ꯂꯩꯕꯥꯛꯀꯤ ꯃꯄꯤ ꯃꯄꯥ ꯑꯣꯏꯕꯁꯤꯡꯗꯅꯤ, ꯄ꯭ꯔꯖꯥꯒꯤꯗꯤ ꯍꯥꯏꯐꯝ ꯊꯣꯛꯄꯅꯤ ꯃꯤꯌꯥꯝꯅ꯫ ꯃꯁꯤꯗ ꯄꯦꯟꯅꯗꯕ ꯃꯌꯥꯝ ꯑꯃ ꯂꯩ ꯍꯥꯏꯇꯥꯔꯦ꯫ ꯑꯗꯨꯅ ꯄꯦꯟꯅꯗꯕ ꯃꯌꯥꯝꯁꯤꯡ, ꯃꯆꯥꯛꯁꯤꯡꯁꯤ ꯂꯥꯛꯂꯤꯕꯁꯤ ꯍꯥꯟꯅꯒꯤ ꯑꯗꯨꯒꯨꯝꯕ ꯄꯨꯋꯥꯔꯤꯗꯨ ꯍꯟꯅ ꯍꯟꯅ ꯅꯤꯡꯁꯤꯡꯗꯕꯒꯤ ꯅꯠꯇ꯭ꯔꯒ ꯀꯥꯎꯊꯣꯛꯈꯤꯕꯒꯤ ꯑꯣꯏꯒꯗꯧꯔꯤꯕ꯭ꯔꯥ ꯍꯥꯏꯕ ꯋꯥꯐꯝꯗꯨꯅꯤ꯫ ꯃꯗꯨꯗꯨ 1891ꯗ ꯂꯥꯟ ꯇꯧꯈ꯭ꯔꯀꯥꯟꯗ ꯃꯅꯤꯄꯨꯔꯁꯤ ꯕ꯭ꯔꯤꯇꯤꯁꯀꯤ ꯃꯈꯥꯗ ꯂꯩꯈꯤꯕꯅꯤ꯫ ꯂꯥꯟ ꯇꯧꯗ꯭ꯔꯤꯉꯩ ꯃꯃꯥꯡꯗꯁꯨ ꯕ꯭ꯔꯤꯇꯤꯁꯅ ꯈꯖꯤꯛ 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 ꯃꯣꯏꯒꯤ ꯄꯣꯂꯤꯇꯤꯀꯦꯜ ꯑꯦꯖꯦꯟꯠ ꯈꯔ ꯊꯥꯖꯤꯜꯂꯛ ꯑꯃ ꯇꯧꯏ꯫ ꯃꯈꯣꯏꯅ ꯈꯨꯗꯨꯝ ꯆꯟꯅꯕ ꯍꯣꯠꯅꯕ ꯇꯣꯉꯥꯟ ꯇꯣꯉꯥꯟꯕ ꯎꯄꯥꯏ ꯀꯌꯥ ꯁꯤꯖꯤꯟꯅꯩ ꯍꯥꯏꯇꯥꯔꯦ꯫ ꯑꯗꯨꯅ ꯑꯗꯨꯒꯨꯝꯕꯒꯤ ꯁꯤꯁꯇꯦꯝꯗꯨꯃꯛ ꯍꯧꯖꯤꯛꯀꯤ ꯁꯤꯁꯇꯦꯝꯁꯤꯗ ꯇꯥꯁꯜꯂꯛꯏꯕ꯭ꯔꯥ? ꯑꯗꯨꯅ ꯑꯉꯝ ꯑꯊꯧꯁꯤꯡ ꯍꯥꯏꯖꯕ ꯇꯥꯔꯦ, ꯑꯩꯈꯣꯏꯒꯤ ꯃꯄꯤ ꯃꯄꯥ ꯑꯣꯏꯕꯤꯔꯤꯕꯁꯤꯡꯅ ꯑꯗꯨꯒꯨꯝꯕ ꯍꯤꯁꯇꯣꯔꯤꯗꯨ ꯇꯁꯦꯡꯅ ꯀꯥꯎꯊꯣꯛꯎꯕ ꯂꯩꯕ ꯖꯥꯠꯂꯥ, ꯂꯥꯞꯁꯦꯁ ꯈꯔ ꯂꯩꯈꯤꯕ ꯖꯥꯠꯂꯥ? ꯀꯃꯥꯏꯅ ꯊꯝꯕꯤꯅꯤꯡꯉꯤ ꯑꯣꯖꯥ, ꯌꯦꯡꯁꯦ꯫ 1891ꯒꯤ ꯑꯩꯈꯣꯏꯒꯤ ꯑꯦꯡꯂꯣ ꯃꯅꯤꯄꯨꯔ ꯋꯥꯔꯒꯤ ꯍꯤꯁꯇ꯭ꯔꯤꯁꯤ ꯑꯩꯈꯣꯏ ꯑꯌꯥꯝꯕꯅ ꯂꯣꯏꯅ ꯈꯪꯉꯦ, ꯑꯣꯖꯥ ꯖꯣꯏꯅꯁꯨ ꯍꯧꯖꯤꯛ ꯌꯥꯝ ꯐꯖꯅ ꯃꯔꯤꯛ ꯆꯨꯝꯅ ꯊꯝꯕꯤꯈ꯭ꯔꯦ ꯍꯥꯏꯕ ꯇꯥꯔꯦ꯫ ꯃꯁꯤꯗ ꯊꯣꯛꯈꯤꯕ ꯄꯣꯠꯁꯤ ꯍꯤꯁꯇ꯭ꯔꯤꯅꯤ, ꯄꯨꯋꯥꯔꯤꯅꯤ꯫ ꯍꯤꯁꯇ꯭ꯔꯤ ꯑꯁꯤ ꯑꯩꯈꯣꯏꯒꯤ ꯃꯁꯤꯒꯤ ꯄꯣꯠꯁꯤ ꯑꯩꯈꯣꯏꯅ ꯁꯦꯝꯖꯤꯟ ꯁꯥꯖꯤꯟꯕ ꯌꯥꯔꯣꯏꯗꯕ꯫ ꯍꯤꯁꯇ꯭ꯔꯤ ꯍꯥꯏꯗꯨꯗꯤ ꯑꯩꯈꯣꯏꯒꯤ ꯑꯗꯨꯝ ꯊꯣꯛꯈꯤꯕ ꯊꯧꯗꯣꯛꯇꯨꯅꯤ꯫ ꯊꯣꯛꯈꯤꯕ ꯊꯧꯗꯣꯛꯇꯨꯗ ꯄꯦꯟꯗꯕ ꯃꯌꯥꯝ ꯑꯃ ꯂꯩ, ꯑꯩꯈꯣꯏꯅ ꯁꯥꯎꯅꯤꯡꯕ ꯃꯌꯥꯝ ꯑꯃꯁꯨ ꯂꯩ꯫ ꯀꯔꯤꯒꯤꯗꯃꯛꯇ ꯑꯩꯈꯣꯏꯒꯤ ꯌꯨꯕꯔꯥꯖ ꯇꯤꯀꯦꯟꯗ꯭ꯔꯖꯤꯠꯀ ꯄꯀꯥꯁꯅꯥꯒ ꯀꯔꯤꯒꯤ ꯑꯔꯣꯟꯕ ꯑꯩꯈꯣꯏ ꯃꯕꯥꯅꯤꯒꯤ ꯃꯔꯛꯇ ꯌꯦꯡꯊꯤꯅꯕ ꯂꯩꯈꯤꯕꯅꯣ? ꯃꯕꯥꯅꯤꯅ ꯀꯔꯤꯒꯤꯗꯃꯛꯇ ꯃꯇꯝꯗꯨꯒꯤ ꯄꯣꯂꯤꯇꯤꯀꯦꯜ ꯑꯦꯖꯦꯟ ꯀꯩꯅꯣ ꯑꯣꯏꯔꯤꯕ, ꯏꯟꯇꯔꯐꯤꯌꯔ ꯇꯧꯅꯕ ꯀꯟꯅ ꯍꯣꯠꯅꯔꯤꯕꯁꯤꯗꯩꯁꯤꯗ ꯅꯛꯅꯕ ꯍꯣꯠꯅꯔꯝꯃꯤꯕꯅꯣ? ꯑꯗꯨꯒ ꯑꯩꯈꯣꯏꯒꯤ ꯑꯣꯏꯕ ꯄꯣꯠꯇꯨꯗ ꯃꯆꯤꯟ ꯃꯅꯥꯎ ꯑꯗꯒꯤ ꯃꯥꯒꯤ ꯂꯥꯟꯃꯤ ꯇꯦꯡꯒꯣꯜꯁꯤꯡꯒꯤ ꯃꯔꯛꯇ ꯌꯦꯡꯊꯤꯅꯕ ꯄꯣꯛꯍꯜꯂꯒ ꯑꯩꯈꯣꯏ ꯃꯁꯦꯟ ꯈꯠꯅꯔꯤꯉꯩꯗ ꯃꯤꯒꯤ ꯈꯨꯗꯣꯡꯆꯥꯕ ꯂꯧꯈꯤꯕꯗꯨ ꯀꯔꯤꯒꯤꯅꯣ ꯀ ꯍꯥꯏꯕꯁꯤꯗ ꯌꯥꯝꯅ ꯑꯩꯈꯣꯏꯗ ꯈꯣꯏꯁꯥꯎꯅꯕ ꯍꯧꯖꯤꯛꯀꯤ ꯃꯇꯝꯒꯤ ꯃꯤꯔꯣꯜꯅ ꯀꯔꯤꯒꯨꯝꯕ ꯃꯇꯝꯗ ꯑꯩꯈꯣꯏꯅ ꯌꯦꯡꯕ ꯃꯇꯝꯗ ꯀꯅꯥ ꯀꯅꯥꯒꯨꯝꯕꯁꯤꯡꯅ ꯃꯣꯏ ꯃꯣꯏꯒꯤ ꯑꯣꯄꯤꯅꯤꯌꯟꯅꯤ ꯃꯗꯨ, ꯑꯗꯨ ꯀꯅꯥ ꯀꯅꯥꯒꯨꯝꯕꯁꯤꯡꯅ ꯐꯣꯡꯗꯣꯛꯄꯗ ꯃꯈꯣꯏꯅ ꯁꯣꯏꯔꯝꯕꯗꯒꯤꯅꯤ ꯀ ꯍꯥꯏꯕ ꯄꯣꯠ ꯑꯃ ꯍꯦꯛ ꯍꯦꯛ ꯑꯩꯈꯣꯏꯗ ꯊꯦꯡꯅꯩ ꯍꯥꯏꯕ ꯇꯥꯔꯦ꯫ ꯑꯗꯨꯕꯨ ꯑꯩꯈꯣꯏꯅ ꯈꯪꯒꯗꯕꯗꯤ ꯄꯨꯋꯥꯔꯤ ꯍꯥꯏꯕꯁꯦ ꯑꯩꯈꯣꯏ ꯀꯔꯤꯒꯤ ꯅꯩꯅꯔꯤꯕꯅꯣ? ꯄꯨꯋꯥꯔꯤ ꯅꯩꯅꯔꯤꯁꯦ ꯑꯇꯩꯒꯤ ꯅꯠꯇꯦꯕ꯫ ꯄꯨꯋꯥꯔꯤꯗ ꯊꯣꯛꯈꯤꯕ ꯄꯣꯠꯇꯣ ꯅꯤꯡꯊꯤꯖꯅ ꯈꯪ ꯇꯥꯔꯒꯗꯤ ꯊꯣꯛꯏꯕ ꯄꯣꯠꯇꯣ ꯑꯃꯨꯛ ꯊꯣꯛꯇꯅꯕ ꯃꯗꯨ ꯔꯤꯄꯤꯠ ꯇꯧꯒꯅꯨ ꯍꯥꯏꯕꯅꯦꯕ꯫ ꯔꯤꯄꯤꯠ ꯇꯧꯗꯅꯕꯒꯤꯗꯃꯛꯇ ꯄꯔꯥ ꯇꯝꯕꯅꯦꯕ꯫ ꯁꯦ ꯑꯩꯈꯣꯏꯅ ꯄꯔꯤꯈꯥ ꯑꯃ ꯊꯥꯕꯗ ꯐꯦꯜ ꯑꯣꯏꯔꯒ ꯅꯠꯇ꯭ꯔ ꯍꯦꯛꯇ ꯇꯣꯛꯀꯅꯤ ꯍꯥꯏꯕ ꯅꯠꯇ꯭ꯔꯕ, ꯑꯗꯨꯒ ꯐꯦꯜ ꯑꯣꯏꯔꯤꯗꯨꯅ ꯑꯦꯛꯖꯥꯝꯄꯜ ꯑꯃ ꯑꯣꯏꯔꯀꯥꯟꯗ ꯑꯩꯈꯣꯏꯅ ꯄꯥꯁ ꯇꯧꯅꯕ ꯍꯣꯠꯅꯩꯗꯅ꯫ ꯑꯗ ꯁꯣꯏꯈꯤꯕ ꯄꯣꯠ ꯑꯃ ꯁꯣꯏꯔꯦꯅ ꯁꯨꯝ ꯂꯩꯕ ꯃꯍꯨꯠꯇ ꯁꯣꯏꯔꯤꯁꯤ ꯀꯗꯥꯏꯗꯅꯣꯅ ꯌꯦꯡꯕ ꯌꯥꯕꯒꯤ ꯑꯩꯈꯣꯏꯗ ꯌꯥꯝ ꯃꯌꯦꯛ ꯂꯥꯔꯕ ꯑꯩꯈꯣꯏꯒꯤ ꯑꯍꯜ ꯂꯃꯟ ꯍꯤꯁꯇꯣꯔꯤꯌꯟꯁꯤꯡꯅ ꯄꯤꯕ ꯑꯩꯈꯣꯏꯗ ꯈꯨꯗꯣꯜ ꯑꯃꯈꯛꯇꯤ ꯄꯨꯋꯥꯔꯤ, ꯍꯤꯁꯇ꯭ꯔꯤ ꯍꯥꯏꯁꯤꯅꯦ, ꯔꯤꯇꯟ ꯍꯤꯁꯇ꯭ꯔꯤ ꯑꯃ ꯑꯩꯈꯣꯏꯗ ꯊꯝꯕꯤꯔꯤꯁꯤꯅꯦꯕ꯫ ꯑꯗꯨꯒꯤ ꯄꯣꯠꯁꯤꯡꯗꯨꯒꯤ ꯂꯤꯛꯂꯝꯗ ꯂꯥꯛꯑꯕ ꯃꯇꯨꯡꯗ ꯑꯩꯈꯣꯏꯅ ꯍꯧꯖꯤꯛꯀꯤ ꯃꯇꯝꯒꯤ ꯑꯩꯈꯣꯏꯒꯤ ꯀꯩꯅꯣꯁꯤꯡꯅ ꯑꯌꯥꯝꯕꯅ ꯃꯃꯥꯡꯗ ꯊꯣꯛꯈꯤꯕ ꯀꯩꯅꯣꯁꯤꯡꯁꯦ ꯃꯃꯥꯡꯒꯤ ꯃꯇꯝꯗ ꯊꯣꯛꯈꯤꯕꯅꯤ, ꯑꯩꯈꯣꯏꯒꯤ ꯑꯍꯜ ꯂꯃꯟꯁꯤꯡꯗꯨꯅ ꯆꯦꯛꯁꯤꯜꯍꯧꯗꯕꯗꯒꯤꯅꯤ ꯀ ꯍꯥꯏꯕ ꯃꯌꯥꯝ ꯑꯃ ꯄꯪꯊꯣꯛꯇ ꯊꯣꯛꯂꯛꯏꯕ ꯄꯣꯠꯁꯦ, ꯃꯁꯤꯒꯤ ꯔꯤꯒ꯭ꯔꯦꯠꯁꯦ ꯇꯧ ꯍꯥꯏꯕ ꯅꯠꯇꯦꯕ ꯑꯩꯈꯣꯏ ꯍꯤꯁꯇ꯭ꯔꯤꯗ ꯊꯅꯝꯃꯤꯁꯦ꯫ ꯃꯁꯤꯒꯤ ꯁꯣꯏꯈ꯭ꯔꯤꯁꯤꯡꯗꯣ ꯆꯨꯝꯊꯣꯛꯎ ꯍꯥꯏꯕꯅꯦꯕ꯫ ꯁꯣꯏꯈ꯭ꯔꯕꯅꯤꯅ ꯃꯗꯨ ꯃꯊꯪ ꯑꯃꯨꯛ ꯁꯣꯏꯍꯟꯗꯅꯕ ꯀꯔꯤ ꯍꯣꯠꯅꯧ ꯍꯥꯏꯕ ꯄꯣꯠꯁꯦ, ꯃꯁꯤꯒꯤ ꯄꯣꯠꯁꯤꯗ ꯑꯩꯈꯣꯏ ꯂꯥꯛꯇꯕꯗꯨꯒꯤ ꯋꯥꯅꯦꯕ꯫ ꯑꯩꯈꯣꯏꯅ ꯍꯟꯒꯠꯅ ꯌꯦꯡꯕ ꯃꯇꯝꯗ 1891ꯒꯤ ꯋꯥꯔꯁꯤꯕꯨ ꯀꯃꯥꯏꯅ ꯊꯣꯛꯈꯤꯒꯦ ꯑꯩꯈꯣꯏ ꯈꯪꯉꯦ꯫ ꯀꯅꯥ ꯀꯅꯥꯒꯤ ꯀꯃꯥꯏꯅ ꯇꯧꯕꯗꯒꯤ ꯊꯣꯛꯈꯤꯕꯅꯣ ꯍꯦꯟꯅ ꯈꯤꯇꯪ ꯃꯅꯨꯡ ꯍꯨꯠꯆꯤꯟꯅ ꯇꯧꯈꯤꯕ ꯃꯇꯝꯗ ꯑꯩꯈꯣꯏꯒꯤ ꯄꯥꯔꯁꯣꯅꯦꯜ ꯏꯟꯇꯔꯚ꯭ꯌꯨ ꯃꯌꯥꯝ ꯑꯃ ꯄꯤꯅꯔꯦ ꯍꯧꯖꯤꯛ꯫ ꯑꯗꯒꯤ ꯍꯤꯁꯇꯣꯔꯤꯌꯟꯁꯤꯡꯅ ꯑꯃꯨꯛ ꯍꯦꯟꯅ ꯊꯤꯖꯤꯟꯕꯗꯒꯤ ꯀꯔꯤ ꯀꯔꯤ ꯊꯧꯗꯣꯛ ꯊꯣꯛꯈꯤ ꯍꯥꯏꯕ ꯈꯪꯅꯔꯦ꯫ ꯃꯇꯝꯗꯨꯒꯤ ꯄꯣꯂꯤꯇꯤꯀꯦꯜ ꯑꯦꯖꯦꯟ ꯑꯣꯏꯅ ꯁꯤꯗꯩꯁꯤꯗ ꯂꯩꯕꯤꯔꯝꯕꯁꯤꯡꯅ ꯀꯃꯤꯁꯅꯔ, ꯑꯁꯥꯝꯗ ꯂꯩꯕ ꯀꯃꯤꯁꯅꯔꯗ ꯀꯔꯤ ꯆꯤꯊꯤ ꯏꯈꯤ ꯍꯥꯏꯕ ꯃꯌꯥꯝ ꯑꯃ ꯃꯊꯪ ꯃꯊꯪ ꯍꯧꯖꯤꯛ ꯑꯥꯔꯀꯥꯏꯞꯇꯒꯤ ꯂꯧꯊꯣꯛꯅꯔꯛꯑꯦꯕ꯫ ꯃꯇꯝꯗꯨꯗ ꯏꯔꯝꯕ ꯆꯤꯊꯤꯁꯤꯡꯁꯤꯗ ꯌꯨꯕꯔꯥꯖ ꯇꯤꯀꯦꯟꯗ꯭ꯔꯖꯤꯠꯅ ꯑꯗꯨꯒꯤ ꯃꯤꯆꯪ ꯆꯪꯉꯤ, ꯑꯗꯒꯤ ꯄꯀꯥꯁꯅꯥꯅ ꯑꯗꯨꯒꯤ ꯃꯤꯆꯪ ꯆꯪꯉꯤ, ꯃꯍꯥꯔꯥꯖ ꯁꯨꯔꯆꯟꯗ꯭ꯔꯅ ꯑꯗꯨꯒꯤ ꯃꯤꯆꯪ ꯆꯪꯉꯤ, ꯑꯗꯒꯤ ꯀꯨꯂꯆꯟꯗ꯭ꯔꯅ ꯑꯗꯨꯒꯤ ꯃꯤꯆꯪ ꯆꯪꯉꯤ, ꯑꯗꯨꯅ ꯁ꯭ꯋꯥꯏꯗ ꯑꯦꯗꯃꯤꯅꯤꯁꯇ꯭ꯔꯦꯇꯤꯞ ꯀꯩꯅꯣꯁꯤ ꯏꯀꯥꯏ ꯀꯥꯏꯍꯜꯂꯦ ꯀ ꯍꯥꯏꯕ ꯑꯗꯨꯒꯨꯝꯕꯒꯤ ꯄꯣꯠꯆꯥꯛ ꯃꯌꯥꯝꯁꯦ ꯍꯧꯖꯤꯛꯇꯤ ꯃꯊꯪ ꯃꯊꯪ ꯊꯣꯛꯂꯛꯑꯕꯅꯤꯅ, ꯃꯇꯝꯗꯨꯗ ꯏꯟꯇꯔꯐꯤꯌꯔ ꯇꯧꯅꯕ ꯍꯣꯠꯅꯕ ꯃꯇꯝꯗ ꯈ꯭ꯋꯥꯏꯗꯒꯤ ꯈꯨꯗꯣꯡꯆꯥꯕ ꯂꯧꯈꯤꯕꯁꯦ ꯀꯃꯥꯏꯅ ꯂꯧꯈꯤꯒꯦ ꯍꯥꯏꯕ ꯃꯇꯝꯗ, ꯑꯩꯈꯣꯏꯒꯤ ꯁꯤꯗꯩꯁꯤꯗ ꯁꯥꯁꯟ ꯄꯥꯏꯔꯤꯕ ꯑꯗꯨꯒꯨꯝꯕꯁꯤꯡꯁꯤꯒꯤ ꯃꯔꯛꯇ, ꯏꯆꯤꯟ ꯏꯅꯥꯎ ꯑꯩꯈꯣꯏꯒꯤ ꯃꯍꯥꯔꯥꯖꯁꯤꯡꯗꯨꯒꯤ ꯃꯔꯛꯇ ꯗꯦꯃꯣꯀ꯭ꯔꯦꯁꯤꯒꯤ ꯂꯝ ꯑꯃ ꯑꯣꯏꯔꯝ ꯇꯥꯔꯗꯤ ꯃꯇꯝꯗꯨꯗ ꯑꯩꯈꯣꯏꯒꯤ ꯃꯤꯌꯥꯝꯅ ꯈꯜꯂꯛꯄ ꯃꯤꯍꯨꯠꯁꯤꯡ ꯍꯦꯛꯇ ꯑꯣꯏꯗꯣꯔꯤꯕꯅꯤꯀꯣ꯫ ꯁꯤꯅ ꯑꯩꯈꯣꯏꯒꯤ ꯃꯍꯥꯔꯥꯖꯒꯤ ꯃꯇꯝ ꯑꯣꯏꯕꯅꯤꯅ, ꯑꯩꯈꯣꯏꯒꯤ ꯃꯇꯝꯗꯨꯗ ꯑꯩꯈꯣꯏꯒꯤ ꯅꯤꯡꯊꯧ ꯄꯥꯟꯕ ꯂꯩꯕꯥꯛ ꯑꯣꯏꯕꯅꯤꯅ, ꯅꯤꯡꯊꯧ ꯃꯆꯥꯁꯤꯡꯗꯨꯒꯤ ꯃꯔꯛꯇ ꯁꯛꯇꯤ ꯃꯨꯟꯅꯕꯗ ꯃꯥꯒꯤ ꯑꯆꯨꯝ ꯑꯔꯥꯟ ꯑꯗꯒꯤ ꯂꯩꯕꯥꯛ ꯅꯨꯡꯁꯤꯕꯒꯤ ꯄꯣꯠꯇ ꯑꯣꯏꯔꯁꯨ ꯃꯥꯒꯤ ꯃꯥꯒꯤ ꯃꯥꯏꯌꯣꯟꯗꯨꯗ ꯅꯨꯡꯁꯤꯕꯒꯤ ꯄꯣꯠ ꯑꯃꯈꯛ ꯎꯠꯂꯀꯥꯟꯗ ꯆꯠꯅꯔꯨꯕꯗꯒꯤ ꯏꯟꯇꯔꯐꯤꯌꯔ ꯇꯧꯔꯛꯄꯅꯦꯕ ꯕ꯭ꯔꯤꯇꯤꯁꯅ꯫ ꯏꯟꯇꯔꯐꯤꯌꯔ ꯇꯧꯔꯛꯄꯁꯤꯗꯒꯤ ꯁꯥꯎꯕꯗꯤ ꯑꯗꯨꯋꯥꯏꯗꯒꯤ ꯀꯟꯐ꯭ꯂꯤꯛꯁꯤ ꯃꯆꯥ ꯃꯆꯥ ꯍꯧꯔꯛꯑꯀꯥꯟꯗ ꯀꯟꯐ꯭ꯂꯤꯛꯁꯤ ꯀꯣꯟꯅꯗꯤ ꯌꯥꯝ ꯆꯥꯎꯕ ꯀꯟꯐ꯭ꯂꯤꯛ ꯑꯃ ꯑꯣꯏꯔꯛꯇꯅ ꯃꯈꯣꯏ ꯃꯉꯥ, ꯕ꯭ꯔꯤꯇꯤꯁꯀꯤ ꯃꯉꯥ ꯍꯥꯠꯈꯤꯕ꯫ ꯑꯗꯒꯤ ꯏꯚꯟ ꯑꯗꯨꯗꯅꯤ ꯑꯩꯈꯣꯏꯒꯤ ꯄꯦꯟꯗꯕ ꯀꯩꯅꯣꯒꯤ ꯂꯩꯕꯥꯛꯁꯤꯕꯨ ꯅꯨꯡꯁꯤꯕ, ꯅꯨꯡꯁꯤꯕꯗꯤ ꯅꯨꯡꯁꯤꯕ ꯉꯥꯛꯇꯅꯤ, ꯇꯧꯕꯇꯕꯨ ꯃꯥꯒꯤ ꯃꯥꯒꯤ ꯆꯠꯂꯤꯕ ꯃꯥꯏꯌꯣꯟꯗꯨꯗ ꯅꯨꯡꯁꯤꯕꯗꯨꯅ ꯁꯣꯏꯕꯗꯨꯅꯤ꯫ ꯑꯗꯨꯒꯤ ꯀꯃꯟ ꯀꯩꯅꯣ ꯑꯃꯈꯛ, ꯀꯟꯁꯦꯟꯁꯁ ꯑꯃꯈꯛꯇ ꯑꯩꯈꯣꯏ ꯂꯩꯕꯥꯛꯁꯦ ꯀꯃꯥꯏꯅ ꯀꯟꯒꯗꯒꯦ ꯍꯥꯏꯗꯣ ꯑꯅꯤꯗꯨ ꯇꯥꯟꯅꯍꯧꯗꯕꯗꯨꯗꯒꯤ ꯑꯩꯈꯣꯏꯒꯤ ꯀꯩꯅꯣꯁꯦ ꯊꯣꯛꯈꯤꯕꯅꯦꯕ꯫ ꯑꯗꯨꯅ ꯌꯥꯝ ꯂꯥꯏꯅ ꯑꯩꯈꯣꯏ ꯃꯥꯏꯊꯤꯈꯤ꯫ ꯀꯔꯤꯒꯤꯅꯣꯗ ꯃꯇꯝꯗꯨꯗ ꯕ꯭ꯔꯤꯇꯤꯁ ꯑꯦꯝꯄꯥꯌꯔ ꯍꯥꯏꯁꯤꯗꯤ ꯈꯪꯉꯤꯗꯨꯉꯥꯏ, ꯑꯩꯈꯣꯏꯒꯤ ꯅꯨꯃꯤꯠꯅ ꯇꯥꯕ, ꯑꯩꯈꯣꯏꯒꯤ ꯍꯦꯛ ꯇꯥꯕ ꯃꯐꯝꯗꯣ ꯊꯣꯛꯂꯛꯄꯅꯦ, ꯇꯥꯕ ꯃꯐꯝꯗꯣ ꯃꯣꯏꯒꯤ ꯁꯥꯝꯔꯥꯖ꯭ꯌꯅꯤ ꯍꯥꯏꯅꯔꯝꯃꯤꯕꯅꯤ꯫ ꯍꯥꯏꯅꯔꯝꯃꯤꯕ ꯃꯐꯝꯁꯤꯡꯗꯨꯗ ꯑꯗꯨꯒꯤ ꯂꯥꯟꯃꯤ ꯁꯤꯡꯀꯨꯞꯇꯨꯅ ꯃꯗꯥꯏꯗ ꯃꯥꯒꯤ ꯏꯟꯇꯔꯐꯤꯌꯔꯦꯟꯁ ꯇꯧꯕ ꯌꯥꯕ ꯖꯒꯥ ꯑꯃ ꯌꯥꯝ ꯂꯥꯏꯅ ꯄꯤꯛ ꯇꯧꯔꯒ ꯂꯧꯍꯟꯈꯤꯕ ꯌꯥꯕꯒꯤ ꯄꯣꯠ ꯑꯃꯈꯛꯇꯤ ꯑꯩꯈꯣꯏꯒꯤ ꯃꯇꯝꯗꯨꯒꯤ ꯁꯥꯁꯟ ꯄꯥꯏꯕ ꯑꯩꯈꯣꯏꯒꯤ ꯂꯩꯉꯥꯛꯄꯁꯤꯡꯗꯨꯒꯤ ꯃꯔꯛꯇ ꯑꯩꯈꯣꯏꯒꯤ ꯈꯦꯟꯅꯕ ꯋꯥꯈꯜꯂꯣꯟ ꯃꯥꯟꯅꯗꯕ ꯋꯥꯈꯜꯂꯣꯟ ꯃꯥꯟꯅꯗꯕꯗꯒꯤ꯫ ꯑꯗꯣ ꯋꯥꯈꯜꯂꯣꯟ ꯃꯥꯟꯅꯗꯦ ꯍꯥꯏꯗꯨꯅꯁꯨ ꯃꯣꯏ ꯃꯅꯤꯄꯨꯔ ꯅꯨꯡꯁꯤꯗꯕꯗꯤ ꯅꯠꯇꯦ꯫ ꯃꯅꯤꯄꯨꯔꯗꯤ ꯅꯨꯡꯁꯤꯔꯒ ꯃꯅꯤꯄꯨꯔꯒꯤꯗꯃꯛꯇꯗꯤ ꯇꯧꯔꯒ ꯑꯩꯅ ꯇꯧꯒꯗꯕꯅꯤ, ꯃꯥꯅ ꯇꯧꯒꯗꯕꯅꯤ, ꯑꯩꯅ ꯐꯩ ꯍꯥꯏꯕꯒꯤ ꯄꯣꯠ ꯑꯃ ꯂꯩꯕ꯭ꯔꯥ? ꯃꯣꯏꯅꯤꯒꯤ ꯃꯔꯛꯇ ꯄꯨꯟꯁꯤꯟꯅꯕ ꯌꯥꯗꯕ, ꯑꯃꯠꯇ ꯑꯣꯏꯕꯒꯤ ꯄꯣꯠ ꯇꯧ ꯌꯥꯈꯤꯗꯕ ꯃꯔꯝꯗꯨꯅ ꯑꯩꯈꯣꯏꯒꯤ ꯄꯣꯠꯁꯤꯗ ꯂꯥꯟꯗꯥꯔꯛꯅꯕꯒꯤ, ꯑꯗꯨꯗꯒꯤ ꯑꯩꯈꯣꯏꯒꯤ ꯊꯧꯅꯥ ꯐꯈ꯭ꯔꯕ ꯑꯩꯈꯣꯏꯒꯤ ꯑꯟꯁꯪ ꯍꯦꯔꯣ ꯃꯌꯥꯝ ꯑꯃ, ꯑꯩꯈꯣꯏꯒꯤ ꯃꯁꯛ ꯃꯃꯤꯡ ꯈꯪꯗꯕ ꯃꯌꯥꯝ ꯑꯃ ꯍꯧꯖꯤꯛꯇꯤ ꯐꯅꯌꯥꯝꯕꯨ ꯈꯪꯉꯛꯑꯦꯀꯣ꯫ ꯑꯗꯨ ꯃꯇꯝꯗꯨꯗ ꯄꯥꯎꯅꯥ ꯕ꯭ꯔꯖꯕꯥꯁꯤ ꯑꯩꯈꯣꯏ ꯀꯠꯈ꯭ꯔꯤꯕꯅꯤ ꯊꯋꯥꯏ ꯂꯥꯟꯐꯝꯗꯀꯣ, ꯑꯩꯈꯣꯏ ꯑꯦꯡꯂꯣ ꯃꯅꯤꯄꯨꯔ ꯋꯥꯔꯒꯤꯁꯤꯗ꯫ ꯑꯗꯨꯃꯥꯏꯅ ꯇꯧꯗꯅ ꯃꯊꯪ ꯃꯊꯪ ꯇꯧꯔꯒ, ꯑꯗꯒꯤ ꯏꯄꯨ ꯊꯪꯒꯥꯜ ꯍꯣꯏ, ꯑꯗꯒꯤ ꯀꯩꯅꯣ ꯍꯣꯏ, ꯇꯤꯀꯦꯟꯗ꯭ꯔꯖꯤꯠ ꯐꯥꯔꯒ ꯐꯥꯔꯁꯤ ꯇꯧꯔꯤꯕꯅꯤ꯫ ꯑꯗꯒꯤ ꯀꯖꯥꯎ ꯍꯣꯏ, ꯄꯨꯐꯝ ꯀꯖꯥꯎ, ꯂꯩꯈ꯭ꯔꯤꯕ ꯃꯌꯥꯝꯁꯤ ꯂꯣꯏꯅꯃꯛ ꯌꯥꯝꯈ꯭ꯔꯕ ꯑꯩꯈꯣꯏꯒꯤ ꯀꯩꯅꯣꯁꯤꯡꯁꯤꯒꯤ ꯁꯦꯀ꯭ꯔꯤꯐꯥꯏꯁ ꯇꯧꯈ꯭ꯔꯤꯕꯁꯦ ꯀꯗꯥꯏꯗꯒꯤ ꯇꯧꯈꯤꯒꯦ ꯍꯥꯏꯕ ꯃꯇꯝꯗ, ꯂꯝꯁꯤ ꯅꯨꯡꯁꯤꯕꯗꯒꯤ ꯇꯧꯔꯤꯅꯤꯀꯣ꯫ ꯀꯗꯥꯏꯗ ꯇꯧꯈꯤꯒꯦ ꯍꯥꯏꯕꯗ, ꯑꯦꯗꯃꯤꯅꯤꯁꯇ꯭ꯔꯦꯇꯔꯁꯤꯡꯒꯤ ꯃꯔꯛꯇ ꯋꯥꯈꯜ ꯃꯥꯟꯅꯗꯕ, ꯈꯦꯠꯅꯕ ꯂꯥꯛꯄꯗꯒꯤꯅꯦꯕ꯫ ꯃꯁꯤ ꯈꯪꯅ ꯈꯪꯅ ꯍꯧꯖꯤꯛꯀꯤ ꯃꯅꯤꯄꯨꯔꯗ ꯑꯃꯨꯛ ꯌꯦꯡꯕ ꯃꯇꯝꯗ, ꯂꯩꯔꯤꯕ ꯂꯩꯕꯥꯛ ꯑꯣꯏꯅ ꯑꯩꯈꯣꯏꯅ ꯊꯥꯈꯤꯕ ꯂꯩꯉꯥꯛ ꯉꯥꯛꯄꯁꯤꯡꯁꯤꯒꯤ ꯃꯔꯛꯇ, ꯃꯈꯣꯏ ꯃꯁꯦꯟꯒꯤ ꯃꯔꯛꯇ ꯂꯩꯕꯥꯛꯇꯤ ꯂꯣꯏ ꯅꯨꯡꯁꯤꯕ꯫ ꯃꯈꯣꯏ ꯃꯁꯦꯟꯒꯤ ꯃꯔꯛꯇ ꯂꯩꯕꯥꯛꯁꯤ ꯀꯃꯥꯏꯅ ꯅꯨꯡꯁꯤꯔꯒ ꯑꯩꯈꯣꯏ ꯄꯨꯟꯅ ꯆꯠꯃꯤꯟꯅꯔꯒꯗꯤ ꯂꯩꯕꯥꯛꯁꯤꯒꯤ ꯑꯄꯨꯟꯕꯁꯤ ꯀꯥꯏꯗꯅ ꯁꯥꯟꯇꯤ ꯑꯣꯏꯅ ꯆꯥꯎꯈꯠꯄ ꯂꯩꯕꯥꯛ ꯑꯃ ꯀꯃꯥꯏꯅ ꯄꯨꯔꯛꯀꯗꯒꯦ ꯍꯥꯏꯕꯒꯤ ꯋꯥꯈꯜꯁꯦ ꯈꯟꯕ ꯉꯝꯗꯅ, ꯑꯩꯅ ꯇꯧꯕꯅ ꯆꯨꯝꯒꯅꯤ, ꯃꯥ ꯍꯩꯇꯦ, ꯃꯥꯅ ꯇꯧꯕꯅ ꯆꯨꯝꯃꯣꯏ ꯍꯥꯏꯕꯅꯆꯤꯡꯕ ꯈꯠꯅꯕ ꯃꯌꯥꯝ ꯑꯃ ꯊꯣꯛꯂꯛꯄꯗꯒꯤ, ꯂꯤꯗꯔꯁꯦ ꯑꯩꯅ ꯑꯣꯏꯒꯗꯕꯅꯤ ꯍꯥꯏꯕꯅꯆꯤꯡꯕ, ꯃꯇꯝꯗꯨꯗꯁꯨ ꯄꯀꯥꯁꯅꯥꯅ ꯑꯩꯈꯣꯏꯒꯤ ꯋꯥꯌꯦꯜꯁꯪꯒꯤ ꯑꯩꯈꯣꯏꯒꯤ ꯀꯩꯅꯣ ꯄꯥꯏꯅꯅꯕ ꯍꯣꯠꯅꯈꯤꯕ, ꯀꯣꯟꯅ ꯃꯗꯨꯒꯤ ꯄꯣꯠꯇꯣ ꯂꯧꯊꯣꯛꯈꯤꯕ, ꯍꯥꯏꯗꯤ ꯃꯥꯅ ꯑꯗꯨꯒꯨꯝꯕꯒꯤ ꯀꯟꯐ꯭ꯂꯤꯛ ꯃꯌꯥꯝ ꯃꯆꯥ ꯃꯆꯥ ꯃꯌꯥꯝ ꯑꯃ ꯂꯩꯈꯤꯑꯕ, ꯁꯛꯇꯤ ꯃꯥꯟꯅꯅꯕꯒꯤ꯫ ꯑꯗꯨꯒꯤ ꯀꯟꯐ꯭ꯂꯤꯛꯇꯣ ꯈꯥꯡꯒꯠꯅ ꯌꯦꯡꯕ ꯃꯇꯝꯗ, ꯃꯇꯝꯗꯨꯒꯤ ꯆꯠꯅꯔꯝꯕ ꯄꯣꯠꯇꯣ ꯑꯩꯈꯣꯏꯅ ꯑꯦꯖꯨꯝ ꯇꯧꯔꯒ ꯈꯤꯇꯪ ꯌꯦꯡꯕ ꯃꯇꯝꯗ, ꯍꯧꯖꯤꯛꯀꯤ ꯄꯣꯠꯁꯤꯗ ꯃꯗꯨꯒꯤ ꯁꯦꯅꯔꯤꯑꯣꯗꯣ ꯄꯥꯟꯁꯤꯜꯂꯀꯥꯟꯗ ꯌꯦꯡꯕ ꯃꯇꯝꯗ ꯀꯔꯤꯕꯨ ꯈꯦꯠꯅꯔꯤꯒꯦꯅꯦ? ꯑꯗꯨꯅꯗꯤ 1891ꯗ ꯕ꯭ꯔꯤꯇꯤꯁꯅ ꯅꯝꯊꯥꯛ ꯇꯧꯔꯒ ꯃꯅꯤꯄꯨꯔꯁꯤ ꯑꯩꯈꯣꯏꯒꯤ ꯂꯥꯟ ꯇꯧꯁꯤꯜꯂꯀꯥꯟꯗ, ꯑꯩꯈꯣꯏꯒꯤ ꯂꯥꯟ ꯇꯧꯕ ꯌꯥꯅꯕ ꯁꯦꯝꯃꯀꯥꯟꯗ, ꯂꯥꯟ ꯇꯧꯔꯀꯥꯟꯗ ꯈꯨꯗꯨꯝ ꯆꯟꯁꯤꯟꯈꯤꯕꯒꯤ ꯃꯑꯣꯡ ꯑꯗꯣ ꯍꯧꯖꯤꯛꯁꯨ ꯏꯟꯗꯤꯌꯥ ꯒꯣꯔꯃꯦꯟꯒꯤ ꯑꯩꯈꯣꯏꯒꯤ ꯀꯩꯅꯣꯁꯤꯗ, ꯏꯟꯗꯤꯌꯥ ꯒꯣꯔꯃꯦꯟꯒꯤ ꯑꯩꯈꯣꯏꯒꯤ ꯍꯧꯖꯤꯛ ꯂꯩꯔꯤꯕ ꯂꯤꯛꯂꯝꯁꯤꯗ ꯁꯦꯝꯃꯛꯄꯁꯤꯗꯩꯁꯤꯗ ꯑꯩꯈꯣꯏꯗ ꯌꯥꯝ ꯀꯟꯅ ꯑꯩꯈꯣꯏꯒꯤ ꯁ꯭ꯇꯦꯠꯁꯤꯒꯤꯗꯃꯛꯇ, ꯏꯟꯗꯤꯌꯥꯒꯤ ꯃꯅꯨꯡꯗ ꯂꯩꯕ ꯁ꯭ꯇꯦꯠꯁꯤ ꯑꯩꯈꯣꯏ ꯐꯖꯅ ꯂꯩꯉꯥꯛꯆꯒꯦ ꯍꯥꯏꯕ ꯃꯇꯝꯁꯤꯗ ꯏꯟꯗꯤꯌꯥ ꯒꯣꯔꯃꯦꯟꯅ ꯁꯄꯣꯔꯠ ꯇꯧꯕ ꯃꯥꯟꯕ ꯀꯥꯡꯂꯨꯞ ꯑꯃꯗꯒꯤ ꯑꯩꯈꯣꯏꯒꯤ ꯃꯣꯏꯒꯤ ꯏꯟꯇꯔꯐꯤꯌꯔꯦꯟꯁꯇꯒꯤ ꯃꯈꯣꯏꯅ ꯍꯦꯛꯇ ꯍꯧꯔꯛꯑꯀꯥꯟꯗ ꯇꯥꯟꯖꯥ ꯑꯃ ꯂꯧꯔꯒꯦ, ꯑꯩꯈꯣꯏꯒꯤ ꯁꯤꯒꯤ ꯋꯥꯈꯜ ꯇꯤꯟꯅꯗ꯭ꯔꯤꯉꯩ, ꯑꯩꯈꯣꯏ ꯁꯤꯗ ꯂꯩꯔꯤꯕ ꯂꯩꯉꯥꯛꯄꯁꯤꯡꯁꯤꯅ ꯋꯥꯈꯜ ꯇꯤꯟꯅꯗ꯭ꯔꯤꯉꯩꯗ ꯇꯥꯟꯖꯥ ꯑꯃ ꯂꯧꯔꯒꯦ ꯍꯥꯏꯕ ꯃꯥꯟꯕ ꯃꯑꯣꯡ ꯑꯃꯈꯛꯇ ꯆꯪꯁꯤꯜꯂꯛꯑꯒ ꯂꯩꯕꯁꯤꯅ ꯑꯩꯈꯣꯏ ꯃꯅꯤꯄꯨꯔꯒꯤ ꯐꯤꯕꯝꯁꯦ ꯍꯧꯖꯤꯛ ꯇꯪ ꯇꯥꯗꯦꯕ꯫ ꯑꯩꯈꯣꯏꯗꯤ ꯀꯤꯔꯦ꯫ ꯑꯩ ꯍꯧꯖꯤꯛ ꯌꯥꯝ ꯀꯤ꯫ ꯀꯩꯒꯤꯅꯣ, ꯑꯩ ꯍꯧꯖꯤꯛ ꯅꯣꯡꯃꯩ ꯄꯥꯏꯔꯒ ꯊꯣꯛꯄꯁꯨ ꯉꯝꯗꯦꯕ꯫ ꯑꯗꯒꯤ ꯑꯩ ꯍꯧꯖꯤꯛ ꯃꯌꯥꯝ ꯃꯥꯡꯗ ꯑꯩꯈꯣꯏꯒꯤ ꯁꯤꯒꯤ ꯂꯥꯟꯁꯤꯗ ꯑꯩꯈꯣꯏ ꯀꯅꯥꯗ ꯂꯥꯟ ꯇꯧꯗꯣꯏꯅꯣ ꯍꯥꯏꯁꯦ ꯑꯩꯈꯣꯏ ꯈꯪꯗꯦꯕ꯫ ꯃꯅꯤꯄꯨꯔ ꯀꯟꯅꯕ ꯀꯅꯥꯗ ꯂꯥꯟ ꯇꯧꯗꯣꯏꯅꯣ ꯍꯥꯏꯁꯦ ꯑꯩ ꯍꯧꯖꯤꯛ ꯍꯧꯖꯤꯛ ꯀꯟꯐ꯭ꯌꯨꯁ ꯆꯠꯂꯦꯕ꯫ ꯀꯩꯒꯤꯅꯣꯗ ꯂꯩꯉꯥꯛꯄꯁꯤꯡ ꯄꯤꯈꯤꯕꯁꯤꯡꯗꯨꯅ ꯑꯩꯈꯣꯏꯒꯤ ꯁꯤꯒꯤ ꯏꯟꯐꯝꯁꯦ ꯁꯤꯗꯅꯤ ꯍꯥꯏꯕ ꯑꯃꯁꯨ ꯇꯁꯦꯡꯅ ꯇꯥꯛꯇꯦ꯫ ꯂꯣꯏꯅꯅ ꯑꯩꯈꯣꯏꯅꯁꯨ ꯊꯤꯖꯤꯜꯂꯨꯕ ꯃꯇꯝꯗ ꯃꯁꯤꯒꯤ ꯄꯣꯠꯁꯤꯗ ꯀꯃꯥꯏꯅ ꯀꯅꯥꯗ ꯇꯧꯒꯗꯣꯏꯅꯣ ꯍꯥꯏꯕꯗꯨꯒꯤ ꯑꯩꯈꯣꯏꯗ ꯑꯗꯒꯤ ꯆꯃꯝꯅꯕ ꯂꯩ꯫ ꯆꯃꯝꯅꯕ ꯂꯩ꯫ ꯄ꯭ꯂꯁ ꯃꯇꯝꯁꯤꯗ ꯑꯩꯈꯣꯏꯗꯤ ꯑꯏꯕ ꯑꯃ ꯑꯣꯏꯔꯨꯕꯅꯤꯅ ꯑꯏꯕꯒꯤ ꯃꯐꯝꯁꯤꯗ ꯆꯠꯂꯨꯕꯅꯤꯅ ꯁ꯭ꯋꯥꯏꯗ ꯑꯩꯈꯣꯏꯅ ꯑꯣꯔꯒꯅꯥꯏꯖꯦꯁꯟꯒꯨꯝꯕ ꯀꯔꯤꯒꯨꯝꯕꯗꯤ ꯑꯃꯠꯇ ꯇꯧꯔꯛꯇꯕꯅꯤꯅ ꯁꯤꯗ ꯑꯩꯈꯣꯏꯅ ꯀꯔꯤꯅꯣ ꯇꯧꯗꯣꯏꯁꯦ ꯈꯟꯕꯗ ꯃꯅꯤꯄꯨꯔꯁꯦ ꯍꯌꯦꯡ ꯍꯪꯆꯤꯠ ꯀꯥꯏꯈ꯭ꯔꯗ꯭ꯔꯥ ꯈꯟꯕꯗꯀꯣ ꯑꯩꯈꯣꯏ ꯑꯍꯤꯡ ꯇꯨꯝꯕ ꯌꯥꯗꯦ꯫ ꯀꯔꯤ ꯑꯣꯏꯔꯛꯀꯗꯒꯦ ꯍꯥꯏ ꯉꯝꯗꯦ꯫ ꯑꯩ ꯉꯁꯤꯗꯒꯤꯅ ꯅꯨꯃꯤꯠ 4ꯅꯤ 5ꯅꯤ ꯑꯩ ꯗꯤꯁꯀꯁꯟ ꯑꯋꯥꯔ ꯑꯃꯠꯇ ꯆꯠꯇꯦ꯫ ꯈꯕꯔ ꯏꯕꯁꯨ ꯑꯩ ꯏꯗꯤꯇꯣꯔꯤꯌꯦꯜ ꯐꯥꯎ ꯏꯕ ꯀꯤꯌꯦꯕ꯫ ꯀꯩꯒꯤꯅꯣ ꯍꯥꯏꯕꯗ ꯏꯗꯣꯏꯁꯤ ꯀꯔꯤꯅꯣ ꯈꯟꯕꯗ ꯃꯝꯃꯦꯕ꯫ ꯂꯩꯔꯤꯕ ꯑꯩꯈꯣꯏꯅ ꯂꯨꯆꯤꯡꯕꯅꯤ ꯍꯥꯏꯅ ꯂꯩꯈ꯭ꯔꯤꯕ, ꯑꯩꯈꯣꯏꯒꯤ ꯇꯥꯛꯄꯤ ꯇꯝꯕꯤꯒꯅꯤꯅ ꯂꯩꯈ꯭ꯔꯤꯕ ꯃꯌꯥꯝꯁꯤꯅ, ꯑꯗꯨꯗꯒꯤ ꯑꯩꯈꯣꯏꯕꯨ, ꯑꯩꯈꯣꯏꯅꯁꯨ ꯀꯩꯅꯣ ꯇꯧꯋꯦꯅ ꯂꯩꯈ꯭ꯔꯤꯕ ꯊꯧꯅꯥ ꯐꯔꯕ ꯑꯩꯈꯣꯏꯒꯤ ꯅꯍꯥ ꯑꯣꯏꯔꯤꯕꯁꯤꯡꯅ ꯁꯤꯚꯤꯜ ꯁꯣꯁꯥꯏꯇꯤꯁꯤꯡ ꯁꯦꯝꯗꯅ ꯈꯣꯠꯇꯅ ꯇꯧꯔꯒ ꯇꯧꯔꯤꯕꯁꯤꯡꯁꯤꯅꯁꯨ ꯍꯧꯖꯤꯛꯀꯤ ꯃꯅꯤꯄꯨꯔꯁꯤꯒꯤ ꯐꯤꯕꯝꯁꯤꯗ ꯀꯟꯅꯅꯕꯒꯤ ꯑꯦꯕꯁꯣꯂꯨꯠ ꯑꯣꯏꯕ ꯑꯩꯈꯣꯏ ꯃꯣꯏꯒꯤ ꯑꯣꯏꯕ ꯗꯤꯁꯤꯖꯟ ꯑꯃ ꯐꯥꯎꯕ ꯍꯧꯖꯤꯛꯐꯥꯎ ꯂꯧꯕ ꯉꯝꯗꯕꯁꯤꯅ ꯃꯔꯝ ꯑꯣꯏꯔꯀꯥꯟꯗ ꯆꯤꯡꯅꯔꯤꯕ ꯋꯥꯐꯝꯗꯤ ꯍꯧꯖꯤꯛ ꯊꯣꯛꯏꯗꯅ, ꯃꯊꯪ ꯃꯊꯪ ꯂꯥꯛꯑꯦꯗꯅ ꯍꯧꯖꯤꯛ꯫ NSCN-IMꯒꯤ ꯄꯣꯠꯁꯨ UNCꯅ ꯍꯧꯗꯣꯔꯦ꯫ ꯑꯗꯒꯤ ꯁꯣꯝꯗ ꯑꯃꯨꯛ ꯀꯩꯅꯣꯁꯨ ꯂꯥꯛꯑꯦ, ꯀꯨꯀꯤꯒꯤꯗꯤ ꯑꯗꯨꯝ ꯀꯨꯀꯤꯒꯤ ꯂꯩꯔꯦ꯫ ꯀꯨꯀꯤꯁꯤ ꯂꯩꯇꯦ ꯍꯥꯏꯕꯁꯨ ꯑꯗꯨꯝ ꯍꯥꯏꯕꯗꯨꯅ ꯑꯃ ꯑꯣꯏꯔꯁꯨ ꯍꯧꯖꯤꯛ ꯂꯩꯇꯦ ꯍꯥꯏꯕ ꯌꯥꯔꯣꯏ꯫ ꯖꯤꯑꯣꯒ꯭ꯔꯥꯐꯤꯀꯦꯜ ꯐꯦꯛꯇꯔꯅ ꯍꯧꯖꯤꯛ ꯑꯩꯈꯣꯏ ꯆꯪꯕ ꯉꯝꯅꯗꯅ ꯂꯩꯔꯤ꯫ ꯃꯊꯪꯒꯤ ꯆꯍꯤ ꯑꯃ ꯑꯅꯤꯁꯤꯗ ꯃꯅꯤꯄꯨꯔ ꯀꯥꯏꯈꯤꯗ꯭ꯔꯥ ꯍꯥꯏꯕꯁꯤ ꯄꯥꯈꯠꯄꯗꯒꯤ ꯑꯩꯈꯣꯏ ꯍꯧꯖꯤꯛ ꯇꯨꯝꯕ ꯌꯥꯗꯦ꯫ ꯑꯩ ꯉꯁꯤꯗꯤ ꯑꯩ ꯏꯚꯟ ꯈꯨꯠꯄꯨ ꯊꯥꯅꯤꯡꯗꯦ ꯍꯥꯏꯇꯥꯔꯦ꯫ ꯈꯨꯠ ꯊꯥꯅꯤꯡꯗꯦ, ꯋꯥ ꯉꯥꯡꯅꯤꯡꯗꯕꯗꯒꯤ ꯑꯩ ꯆꯠꯇꯕ, ꯑꯩ ꯂꯥꯛꯆꯗꯕꯅꯤ꯫ ꯂꯥꯛꯃꯟꯗꯕꯗꯨꯗ ꯉꯁꯤ ꯑꯩꯅ ꯂꯥꯛꯆꯔꯤꯁꯤꯁꯨ ꯀꯩꯅꯣꯅ ꯀꯟꯅ ꯑꯩꯉꯣꯟꯗ ꯍꯥꯏꯕꯗꯨꯗ ꯑꯩ ꯂꯥꯛꯑꯔꯣꯏ ꯍꯥꯏꯕꯗ, ꯉꯥꯏꯍꯥꯛꯇꯪꯗꯤ ꯀꯩꯅꯣ ꯇꯧꯁꯦꯅ ꯍꯥꯏꯕꯗꯨꯗ ꯑꯩ ꯂꯥꯛꯆꯕ ꯋꯥꯅꯤ꯫ ꯑꯩ ꯄꯨꯛꯅꯤꯡꯒꯤ ꯄꯦꯟꯗꯕꯗꯨ ꯐꯣꯡꯗꯣꯛꯀꯦ ꯍꯥꯏꯅ ꯉꯁꯤꯁꯨ ꯑꯃꯨꯛ ꯑꯩ ꯉꯁꯤ ꯂꯥꯛꯆꯕ ꯋꯥꯅꯤ꯫ ꯑꯩ ꯑꯃꯨꯛ ꯍꯟꯅꯁꯨ ꯑꯩ ꯉꯥꯡꯖꯔꯔꯣꯏꯅ ꯈꯜꯂꯨꯔꯕꯅꯤ ꯃꯇꯝ ꯑꯃꯗ꯫ ꯁꯤꯅꯤ ꯃꯅꯤꯄꯨꯔꯒꯤ ꯐꯤꯕꯝ꯫ ꯄꯨꯋꯥꯔꯤꯅ ꯄꯨꯋꯥꯔꯤꯗ ꯊꯣꯛꯈꯤꯕꯗꯨ ꯑꯗꯨꯒꯤ ꯂꯧꯁꯤꯡꯗꯨ ꯂꯧꯔꯀꯥꯟꯗ ꯍꯧꯖꯤꯛꯀꯤ ꯄꯣꯠꯁꯤꯅ ꯁꯦꯝꯗꯣꯛꯀꯗꯕꯗ ꯁꯦꯝꯗꯣꯛꯇꯕꯤꯗ ꯄꯨꯋꯥꯔꯤꯗ ꯊꯣꯛꯈꯤꯕꯗꯨ ꯑꯃꯨꯛ ꯍꯟꯅ ꯊꯣꯛꯍꯟꯕꯒꯤ ꯊꯕꯛ ꯑꯃ ꯆꯠꯊꯔꯤꯕꯁꯦ, ꯃꯁꯤꯗ ꯑꯩꯈꯣꯏ ꯀꯨꯞꯅ ꯅꯩꯅꯗꯕ, ꯈꯟꯊꯗꯕꯁꯦ ꯉꯁꯤꯒꯤ 13 ꯑꯥꯒꯁꯁꯤ ꯇꯧꯕꯒꯤ ꯑꯩꯈꯣꯏꯒꯤ ꯑꯊꯧꯕꯁꯤꯡꯒꯤ ꯅꯨꯃꯤꯠ, ꯑꯩꯈꯣꯏꯒꯤ ꯄꯦꯇ꯭ꯔꯣꯏꯠꯁ ꯗꯦ, ꯂꯩꯕꯥꯛ ꯅꯤꯡꯕꯁꯤꯡꯒꯤ ꯅꯨꯃꯤꯠ ꯇꯧꯕꯁꯤꯒꯤ ꯑꯩꯈꯣꯏꯒꯤ ꯀꯔꯤ ꯃꯁꯤꯒꯤ ꯁꯤꯒꯅꯤꯐꯤꯀꯦꯟꯁꯁꯤ ꯀꯔꯤꯅꯣ ꯀꯥꯏꯁꯦ ꯏꯇꯣꯝꯗ ꯈꯟꯕꯗꯀꯣ, ꯂꯩ ꯊꯥꯗꯔꯤꯕ ꯈꯨꯠꯇꯨ ꯏꯀꯥꯏꯔꯛꯄꯒꯤ ꯐꯤꯕꯝꯗ ꯂꯩꯕꯅꯤ꯫ ꯏꯀꯥꯏꯔꯛꯄ ꯑꯃ ꯌꯥꯎꯏ ꯍꯥꯏꯕꯗꯨꯅꯦ ꯑꯩ ꯊꯝꯖꯔꯤꯁꯦ꯫ ꯑꯣꯀꯦ, ꯌꯥꯝꯅ ꯐꯖꯕ, ꯌꯥꯝꯅ ꯁꯤꯒꯤ ꯃꯇꯥꯡꯗ ꯍꯥꯏꯇꯥꯔꯦ, ꯑꯩꯈꯣꯏꯅ ꯀꯔꯤꯒꯤꯗꯃꯛꯇ 13 ꯑꯥꯒꯁ ꯄꯥꯡꯊꯣꯛꯏꯅꯣ ꯍꯥꯏꯕꯁꯦ, 13 ꯑꯥꯒꯁꯀꯤ ꯑꯗꯨꯒꯤ ꯅꯤꯡꯁꯤꯡꯕ, ꯂꯩ ꯊꯥꯗꯕ, ꯃꯤꯇꯝꯗ ꯍꯩ ꯂꯩ ꯀꯠꯄꯗꯨ ꯈꯛꯇ ꯅꯠꯇꯦ, ꯃꯗꯨꯒꯤ ꯋꯥꯈꯜꯂꯣꯟꯗ ꯂꯧꯔꯀꯥꯟꯗ ꯍꯧꯖꯤꯛ ꯍꯧꯖꯤꯛ ꯑꯩꯈꯣꯏ ꯀꯩ ꯇꯧꯕ ꯌꯥꯒꯗꯒꯦ ꯍꯥꯏꯕꯒꯤ ꯁ꯭ꯇꯦꯞꯇꯨꯅꯤ ꯂꯧꯁꯤꯟꯕ ꯃꯊꯧ ꯇꯥꯔꯤꯕꯁꯦ꯫ ꯑꯗꯨ ꯑꯣꯖꯥ ꯔꯤꯡꯀꯨ ꯌꯥꯝ ꯐꯖꯕꯁꯨ ꯍꯥꯏꯕꯤꯈ꯭ꯔꯦ꯫ ꯃꯊꯪꯒꯤ ꯔꯥꯎꯟꯗ ꯑꯃꯨꯛ ꯂꯥꯛꯆꯒꯦ ꯑꯣꯖꯥ ꯇꯣꯝꯆꯥ꯫ ꯃꯁꯤꯗꯩꯗ ꯑꯩꯈꯣꯏꯒꯤ ꯂꯩꯕꯥꯛꯇꯤ ꯂꯣꯏ ꯅꯨꯡꯁꯤꯕ ꯍꯥꯏꯕꯒꯤ ꯄꯣꯏꯟ ꯑꯃ ꯑꯗꯨꯝ ꯍꯥꯏ, ꯂꯩꯕꯤꯔꯤꯕ ꯃꯌꯥꯝ ꯂꯩꯕꯥꯛ ꯅꯨꯡꯁꯤꯗꯕ ꯑꯝꯇ ꯂꯩꯔꯣꯏ꯫ ꯃꯅꯤꯄꯨꯔ ꯂꯩꯔꯤꯕ ꯍꯧꯕꯗꯒꯤ ꯂꯣꯏꯕ ꯐꯥꯎꯕ ꯍꯥꯏꯇꯥꯔꯦ, ꯌꯥꯝꯅ ꯄꯤꯛꯄ ꯑꯉꯥꯡ ꯃꯆꯥ ꯐꯥꯎꯕꯗꯒꯤ ꯍꯧꯔꯀꯥꯟꯗ ꯑꯔꯤꯕ, ꯑꯗꯨꯒ ꯂꯣꯏꯅ ꯑꯉꯝ ꯑꯊꯧ ꯈꯨꯗꯤꯡꯃꯛꯁꯨ ꯃꯅꯤꯄꯨꯔꯁꯦ ꯅꯨꯡꯁꯤꯔꯝꯃꯣꯏꯗꯕ ꯑꯃꯠꯇ ꯌꯥꯎꯗꯦ ꯍꯥꯏꯕ ꯋꯥꯐꯝꯅꯦ꯫ ꯂꯩꯁꯨ ꯂꯩꯔꯝꯃꯣꯏ, ꯑꯗꯨꯃꯛꯄꯨ ꯅꯨꯡꯁꯤꯔꯤꯗꯨꯅ ꯃꯔꯝ ꯑꯣꯏꯔꯀꯥꯟꯗ ꯀꯔꯝꯕ ꯑꯦꯡꯒꯜꯗ ꯊꯕꯛ ꯇꯧꯒꯗꯒꯦ ꯍꯥꯏꯕꯁꯤ ꯈꯪꯗꯗꯅ ꯀꯪꯖꯥꯏ ꯄꯨꯖꯥꯏ ꯍꯥꯏꯅꯕ ꯑꯗꯨꯃꯥꯏꯅ ꯆꯥꯏꯊꯣꯛꯑꯒ ꯇꯥꯕꯗꯨꯅ ꯃꯔꯝ ꯑꯣꯏꯔꯀꯥꯟꯗ ꯉꯁꯤꯒꯤ ꯐꯤꯕꯝꯁꯤ ꯃꯃꯥꯡꯗ 1891ꯒꯤ ꯐꯤꯕꯝꯗꯨ ꯄꯔꯥ ꯑꯣꯏꯅ ꯂꯧꯁꯤꯜꯂꯀꯥꯟꯗ ꯈꯤꯇꯪ ꯁꯦꯝꯗꯣꯛꯅꯕ ꯍꯣꯠꯅꯗꯕꯗ ꯑꯣꯏꯔꯛꯄ ꯐꯤꯕꯝ ꯑꯣꯏꯒꯅꯤ ꯍꯥꯏꯕꯗꯨꯅꯤ꯫ ꯑꯗꯨꯒꯤ ꯄꯦꯟꯗꯕꯗꯨꯁꯨ ꯑꯣꯖꯥ ꯔꯤꯡꯀꯨꯅ ꯐꯣꯡꯗꯣꯛꯄꯤ ꯍꯥꯏꯇꯥꯔꯦ꯫ ꯑꯗꯨꯅ ꯃꯁꯤꯒꯤꯗꯃꯛꯇꯅꯤ ꯄꯣꯔꯠ ꯕ꯭ꯂꯦꯌꯔꯗ ꯐꯥꯎꯕ ꯑꯩꯈꯣꯏꯒꯤ ꯂꯣꯏ ꯊꯥꯗꯅ ꯆꯠꯂꯤꯕ, ꯆꯠꯈ꯭ꯔꯤꯕ꯫ ꯑꯗꯨꯒ ꯌꯥꯝꯅ ꯅꯨꯡꯁꯤꯕ ꯑꯃꯈꯛꯇꯤ ꯃꯇꯝꯗꯨꯒꯤꯗꯤ ꯃꯅꯤꯄꯨꯔꯒꯤ ꯂꯥꯟꯃꯤ ꯍꯥꯏꯕꯁꯤ ꯌꯨꯝꯊꯣꯡ ꯈꯨꯗꯤꯡꯒꯤ ꯂꯥꯟꯃꯤꯅꯤ ꯍꯥꯏꯇꯥꯔꯦ, ꯃꯤꯀꯣꯛ ꯈꯨꯗꯤꯡꯃꯛ ꯂꯥꯟꯃꯤꯅꯤ ꯍꯥꯏꯇꯥꯔꯦ꯫ ꯑꯗꯨꯕꯨ ꯉꯁꯤꯗꯤ ꯃꯅꯤꯄꯨꯔ ꯁ꯭ꯇꯦꯠ ꯑꯃ ꯏꯆꯥꯎ ꯆꯥꯎꯅ ꯂꯩ, ꯁ꯭ꯇꯦꯠꯀꯤ ꯑꯣꯏꯕ ꯂꯥꯟꯃꯤ ꯂꯩꯖꯔꯤ ꯍꯥꯏꯇꯥꯔꯦ, ꯏꯟꯗꯤꯌꯥ ꯒꯚꯔꯟꯃꯦꯟꯠꯀꯤ ꯑꯣꯏꯕ, ꯁ꯭ꯇꯦꯠꯀꯤ ꯑꯣꯏꯕ ꯂꯥꯟꯃꯤ ꯂꯩꯖꯔꯤ ꯍꯥꯏꯇꯥꯔꯦ꯫ ꯑꯗꯨꯅ 2003ꯒꯤ ꯑꯦꯄ꯭ꯂꯥꯏ ꯑꯃꯠꯇ ꯃꯆꯥ ꯑꯃꯈꯛ ꯇꯧꯖꯕꯅꯤ, ꯑꯦꯛꯖꯥꯝꯄꯜ ꯑꯃꯈꯛ ꯃꯆꯥ ꯑꯃꯈꯛ ꯄꯤꯖꯕ ꯋꯥꯅꯤ꯫ ꯑꯁꯤꯒꯨꯝꯕ ꯃꯤ ꯑꯩꯈꯣꯏꯒꯤ ꯅꯨꯡꯉꯥꯏꯅꯗꯕ ꯊꯧꯗꯣꯛ ꯋꯥꯊꯣꯛꯁꯤꯡ ꯑꯗꯨꯗ ꯃꯤꯆꯝ ꯍꯥꯏꯇꯥꯔꯦ, ꯚꯣꯂꯨꯟꯇꯤꯌꯔꯁꯤꯡꯅ ꯍꯦꯟꯅ ꯁꯤꯕ ꯍꯥꯏꯇꯥꯔꯦ꯫ ꯁ꯭ꯇꯦꯠꯀꯤ ꯂꯩꯖꯔꯤꯕ ꯈꯨꯠꯂꯥꯏ ꯄꯥꯏꯔꯒ ꯇꯣꯂꯣꯞ ꯆꯥꯔꯤꯕ ꯃꯌꯥꯝꯗꯨ ꯗꯤꯐꯦꯟꯁ ꯇꯧꯕꯗꯤ ꯂꯥꯏꯔꯗꯅ, ꯃꯗꯨ ꯗꯤꯐꯦꯟꯁ, ꯍꯣꯏ, ꯃꯣꯏꯁꯨ ꯑꯉꯝꯕ ꯈꯔꯗꯤ ꯇꯧꯏ, ꯇꯧꯕꯇꯕꯨ ꯃꯗꯨꯗ ꯍꯦꯟꯅ ꯊꯋꯥꯏ ꯀꯠꯈ꯭ꯔꯤꯕꯁꯤꯡꯁꯤꯗꯤ ꯃꯤꯆꯝ ꯃꯌꯥꯝ ꯑꯃ ꯊꯋꯥꯏ ꯀꯠꯈꯤ ꯍꯥꯏꯇꯥꯔꯦ, ꯚꯤꯂꯦꯖ ꯚꯣꯂꯨꯟꯇꯤꯌꯔ꯫ ꯑꯗꯨꯒ ꯍꯧꯖꯤꯛꯁꯨ ꯃꯅꯤꯄꯨꯔ ꯂꯩꯕꯥꯛꯀꯤꯗꯃꯛꯇ, ꯏꯔꯝꯗꯝꯒꯤꯗꯃꯛꯇ ꯑꯗꯨꯃꯥꯏꯅ ꯀꯠꯊꯣꯛꯄ, ꯑꯗꯨꯒ ꯈꯨꯠꯂꯥꯏ ꯄꯥꯏꯕꯕꯨ ꯑꯣꯏꯔꯣ, ꯑꯗꯨꯃꯥꯏꯅ ꯇꯧꯔꯨꯕ ꯃꯌꯥꯝꯗꯣ ꯀꯩꯁꯨꯝ ꯁꯣꯡꯗ ꯍꯋꯥꯏ ꯆꯥꯕ ꯃꯌꯥꯝꯁꯨ ꯂꯩꯔꯤ ꯍꯥꯏꯇꯥꯔꯦ꯫ ꯃꯁꯤ ꯃꯌꯥꯝꯁꯦ ꯑꯩꯈꯣꯏꯅ ꯅꯤꯡꯁꯤꯡꯕ ꯆꯨꯝꯒꯅꯤ꯫ ꯀꯃꯥꯏꯅ ꯊꯝꯕꯤꯅꯤꯡꯉꯤ ꯑꯣꯖꯥ ꯊꯣꯟꯖꯥ? ꯃꯁꯤ ꯃꯌꯥꯝꯁꯤ ꯁꯤꯆꯨꯋꯦꯁꯟꯁꯦ ꯍꯧꯖꯤꯛ ꯍꯧꯖꯤꯛꯁꯨ ꯂꯩꯉꯥꯛꯁꯤ ꯃꯤꯌꯥꯝꯒꯤ ꯑꯣꯏꯕ ꯂꯩꯉꯥꯛ ꯂꯩꯕ ꯅꯠꯇꯦ, ꯒꯚꯔꯟꯃꯦꯟꯠ ꯑꯣꯐ ꯏꯟꯗꯤꯌꯥꯅ ꯑꯩꯈꯣꯏꯒꯤ ꯄ꯭ꯔꯁꯤꯗꯦꯟꯠ ꯔꯨꯜ ꯊꯝꯕꯤꯕꯅꯤ ꯍꯥꯏꯇꯥꯔꯦ꯫ ꯃꯗꯨꯒꯤ ꯅꯨꯡꯉꯥꯏꯅꯗꯕ, ꯑꯗꯨꯒ ꯑꯩꯈꯣꯏꯒꯤ ꯆꯤꯐ ꯃꯤꯅꯤꯁꯇꯔ ꯔꯤꯖꯥꯏꯟ ꯇꯧꯈꯤꯕꯗꯒꯤ ꯍꯧꯖꯤꯛꯐꯥꯎꯗ ꯇꯔꯝ ꯑꯅꯤꯔꯛ, ꯑꯩꯈꯣꯏꯒꯤ ꯃꯊꯪꯒꯤ ꯑꯣꯒꯁ 12, ꯉꯁꯤꯗꯒꯤ ꯑꯃꯨꯛ ꯆꯠꯅꯔꯤꯕꯅꯤ꯫ ꯑꯅꯤꯁꯨꯕ ꯇꯔꯝꯒꯤ PRꯒꯤ ꯀꯃꯥꯏꯅ ꯊꯝꯕꯤꯒꯦ ꯌꯦꯡꯉꯀꯥꯟꯗ? ꯑꯍꯥꯟꯕꯃꯛꯇꯗ ꯉꯁꯤ ꯑꯩꯈꯣꯏꯒꯤ ISTVꯒꯤ, ꯏꯝꯄꯦꯛ TVꯒꯤ꯫ ꯏꯝꯄꯦꯛ TVꯒꯤ ꯌꯦꯡꯕꯤꯔꯕ ꯃꯤꯄꯨꯝ ꯈꯨꯗꯤꯡꯃꯛꯄꯨ ꯑꯩꯍꯥꯛꯅ ꯈꯨꯔꯨꯝꯖꯔꯤ꯫ ꯂꯣꯏꯅꯅ ꯃꯇꯥꯡꯁꯤꯗ ꯑꯩꯅ ꯍꯥꯏꯖꯅꯤꯡꯕꯁꯤ, ꯍꯣꯏ, ꯃꯅꯤꯄꯨꯔꯒꯤ ꯄꯨꯋꯥꯔꯤ ꯇꯣꯉꯥꯟꯕ ꯄ꯭ꯔꯤꯊꯤꯕꯤꯁꯤꯗ ꯌꯥꯝꯅꯀꯣ ꯇꯥꯡꯅ ꯊꯣꯛꯄ ꯄꯨꯋꯥꯔꯤꯅꯤ ꯍꯥꯏꯗꯅ ꯑꯩ ꯍꯥꯏꯖꯅꯤꯡꯉꯤ꯫ ꯃꯔꯝꯗꯤ ꯀꯔꯤꯒꯤꯅꯣꯗ, ꯄꯨꯋꯥꯔꯤ ꯍꯟꯒꯠꯅ ꯌꯦꯡꯉꯨꯕ ꯃꯇꯝꯗ ꯑꯩꯈꯣꯏ ꯌꯥꯝ ꯆꯦꯛꯁꯤꯟꯕ ꯆꯪꯉꯤ꯫ ꯑꯩꯈꯣꯏꯁꯤ ꯍꯥꯟꯅ ꯀꯃꯥꯏꯅ ꯍꯧꯔꯛꯄꯅꯣ, ꯀꯔꯝꯕ ꯆꯍꯤꯗ ꯑꯩꯈꯣꯏ ꯀꯩꯗꯧꯒꯦ, ꯀꯔꯝꯕ ꯆꯍꯤꯗ ꯀꯩꯗꯧꯒꯦ, ꯍꯧꯖꯤꯛꯀꯤ ꯑꯣꯏꯔꯛꯏꯕ ꯐꯤꯕꯝꯁꯦ ꯀꯔꯤꯅꯣ ꯍꯥꯏꯅ ꯅꯩꯅꯔꯛꯄ ꯃꯇꯝꯗ, ꯃꯁꯤ ꯌꯥꯝꯅ ꯉꯁꯥꯏꯒꯤ ꯑꯦꯀꯥꯗꯃꯤꯛ ꯑꯣꯏꯅ, ꯉꯁꯥꯏꯒꯤ ꯑꯦꯀꯥꯗꯃꯤꯛꯁꯤꯌꯥꯟꯅ ꯅꯩꯅꯕ ꯃꯇꯝꯗꯗꯤ ꯄꯣꯂꯤꯇꯤꯛꯁ ꯍꯥꯏꯕꯗꯤ ꯀꯩꯒꯤꯅꯣꯗ, ꯉꯁꯥꯏꯒꯤ ꯉꯥꯏꯍꯥꯛ ꯉꯥꯏꯍꯥꯛꯀꯤ ꯑꯣꯏꯖꯕꯗꯣ, ꯑꯗꯨ ꯌꯥꯎꯗꯅ ꯉꯁꯥꯏꯒꯤ ꯑꯁꯦꯡꯕꯗꯣ ꯅꯩꯅꯕꯒꯤ ꯃꯊꯧ ꯑꯃ ꯇꯥꯏ꯫ ꯑꯗꯒꯤ ꯃꯁꯤꯅ ꯋꯥꯐꯝ ꯑꯃ ꯑꯣꯏꯈ꯭ꯔꯒ, ꯍꯧꯖꯤꯛ ꯍꯧꯖꯤꯛ ꯑꯩꯈꯣꯏ 13 ꯑꯥꯒꯁ ꯍꯥꯏꯕꯁꯤ ꯑꯩꯈꯣꯏꯅ ꯈꯪꯉꯛꯄꯗ, ꯑꯩꯈꯣꯏ ꯍꯥꯟꯅꯕꯨꯗꯤ ꯇꯧꯔꯝꯗꯦ, ꯑꯗꯨꯕꯨ ꯑꯩꯈꯣꯏ NPPꯅ ꯄꯥꯟꯕ ꯃꯇꯨꯡꯗꯒꯤꯗꯤ ꯃꯁꯤ ꯑꯩꯈꯣꯏꯒꯤꯀꯣ, ꯁꯨꯇꯤ ꯊꯥꯗꯅ, ꯉꯁꯥꯏꯒꯤ ꯁ꯭ꯇꯦꯠ ꯍꯣꯂꯤꯗꯦ ꯑꯣꯏꯗꯅ, ꯃꯁꯤ ꯑꯩꯈꯣꯏꯒꯤ ꯄꯦꯇ꯭ꯔꯤꯌꯣꯠꯁ ꯗꯦ ꯍꯥꯏꯗꯅ ꯑꯩꯈꯣꯏ ꯄꯥꯡꯊꯣꯛꯄꯁꯤ ꯃꯁꯤ ꯑꯩꯈꯣꯏ ꯊꯦꯡꯅꯔꯦ꯫ ꯃꯁꯤꯒꯤ ꯃꯇꯥꯡꯁꯤꯗ ꯑꯩꯈꯣꯏꯅ ꯌꯥꯝ ꯀꯟꯅ ꯌꯦꯡꯁꯤꯟꯕ ꯌꯥꯕꯁꯤ, ꯐꯔꯦ, ꯑꯩꯈꯣꯏ ꯃꯇꯝꯗꯨꯗ ꯑꯩꯈꯣꯏꯒꯤ ꯀꯩꯅꯣꯁꯦ, ꯑꯩꯈꯣꯏꯒꯤ ꯔꯤꯖꯅꯦꯜ ꯄꯣꯂꯤꯇꯤꯀꯦꯜ ꯄꯥꯔꯇꯤ ꯑꯃꯅ ꯄꯥꯟꯕ ꯃꯇꯝꯗ, ꯑꯩꯈꯣꯏꯒꯤ ꯑꯣꯏꯕ ꯔꯤꯖꯅꯦꯜꯒꯤ ꯑꯣꯏꯕ ꯀꯩꯅꯣꯁꯦ, ꯉꯁꯥꯏꯒꯤ ꯑꯩꯈꯣꯏꯒꯤ ꯋꯥꯈꯜꯂꯣꯟꯗ ꯕꯦꯁ ꯇꯧꯔꯒ ꯑꯩꯈꯣꯏ ꯄꯦꯇ꯭ꯔꯤꯌꯣꯠꯁ ꯗꯦꯁꯦ ꯄꯥꯡꯊꯣꯛꯄꯅꯤ꯫ ꯃꯗꯨꯃꯛꯅꯁꯨ ꯄꯥꯡꯊꯣꯛꯏꯕ ꯄꯦꯇ꯭ꯔꯤꯌꯣꯠꯁ ꯗꯦꯁꯦ ꯀꯔꯤꯅꯣ ꯍꯥꯏꯅ ꯍꯥꯏꯕꯗꯣ ꯃꯌꯥꯝꯅꯕꯨꯗꯤ ꯍꯥꯏꯔꯦꯀꯣ꯫ ꯃꯁꯤ ꯇꯁꯦꯡꯅ ꯍꯥꯏꯇꯥꯔꯒꯗꯤ 13 ꯑꯥꯒꯁꯁꯤꯗꯤ ꯉꯁꯥꯏꯒꯤ ꯑꯩꯈꯣꯏꯅ ꯍꯤꯁꯇ꯭ꯔꯤꯗ ꯐꯪꯕ ꯃꯇꯝꯗ ꯍꯧꯖꯤꯛꯀꯤ ꯇꯤꯀꯦꯟꯗ꯭ꯔꯖꯤꯠ, ꯖꯨꯕꯔꯥꯖ ꯇꯤꯀꯦꯟꯗ꯭ꯔꯖꯤꯠ, ꯊꯪꯒꯥꯜ ꯖꯦꯅꯔꯦꯜ ꯑꯗꯩ ꯃꯣꯏ ꯑꯇꯩ ꯑꯇꯩ ꯊꯧꯔꯤ ꯌꯥꯟꯗꯨꯅ ꯀꯣ, ꯐꯥꯔꯁꯤ ꯇꯧꯗꯨꯅ ꯍꯥꯠꯈꯤꯕ ꯅꯨꯃꯤꯠꯇꯨꯅꯤ ꯍꯥꯏ꯫ ꯇꯁꯦꯡꯅ ꯑꯩꯈꯣꯏꯒꯤ ꯃꯗꯨꯗꯗꯤ ꯑꯩꯈꯣꯏ ꯉꯁꯥꯏ ꯀꯩꯅꯣꯗꯤ ꯑꯩꯈꯣꯏ ꯑꯦꯡꯀꯔꯅꯗꯤꯀꯣ, ꯃꯗꯨ ꯁꯅꯥꯒꯤ ꯀꯥꯂꯤꯅ ꯌꯦꯛꯇꯅ ꯂꯩꯍꯧꯔꯦꯅꯦ꯫ ꯑꯩꯗꯤ ꯃꯗꯨꯃꯛꯇꯤ ꯄꯥꯝꯗꯦ꯫ ꯑꯁꯤꯗꯤ ꯕ꯭ꯂꯦꯛ ꯀꯣ, ꯑꯃꯨꯕ ꯀꯥꯂꯤꯅ ꯌꯦꯛꯀꯗꯕ ꯅꯨꯃꯤꯠꯅꯦ꯫ ꯑꯩꯈꯣꯏꯗ ꯁꯅꯥꯒꯤ ꯀꯥꯂꯤꯅ ꯌꯦꯛꯁꯤ ꯍꯥꯏꯕ ꯇꯥꯔꯒꯗꯤ ꯑꯩꯈꯣꯏꯅ ꯕ꯭ꯔꯤꯇꯤꯁ ꯈꯔ ꯑꯩꯈꯣꯏ ꯀꯪꯂꯥꯒꯤ ꯃꯃꯥꯡꯗ ꯀꯣ, ꯑꯩꯈꯣꯏ ꯃꯉꯛ ꯀꯛꯇꯅ ꯍꯥꯠꯈꯤꯕ ꯅꯨꯃꯤꯠꯇꯣ, ꯑꯗꯨꯅꯦꯕ ꯑꯩꯈꯣꯏꯗ ꯊꯧꯅꯥ ꯄꯤꯒꯗꯕ ꯅꯨꯃꯤꯠꯁꯦ꯫ ꯑꯩꯈꯣꯏꯒꯤ ꯑꯊꯧꯕ ꯍꯥꯠꯄ ꯅꯨꯃꯤꯠꯇꯨꯗ ꯑꯩꯈꯣꯏ ꯊꯧꯅꯥ ꯂꯩꯕ ꯍꯧꯅꯗꯦꯕ꯫ ꯃꯗꯨꯗ ꯑꯩꯈꯣꯏ ꯊꯧꯅꯥ ꯍꯜꯂꯗꯕꯅꯦꯕ, ꯊꯋꯥꯏ ꯅꯨꯡꯉꯥꯏꯇꯕ ꯅꯨꯃꯤꯠꯅꯦꯕ꯫ ꯑꯗꯨꯅ ꯇꯁꯦꯡꯅ ꯑꯩꯈꯣꯏꯒꯤ ꯑꯣꯏꯕꯀꯣ, ꯑꯩꯈꯣꯏꯒꯤ ꯍꯥꯟꯅꯒꯤ ꯀꯣ, ꯑꯩꯈꯣꯏꯒꯤ ꯅꯣꯡꯁꯥꯒꯤ ꯃꯄꯥꯡꯒꯜꯗꯨ ꯀꯟꯁꯤ, ꯀꯩꯒꯤ ꯃꯄꯥꯡꯒꯜꯗꯨ ꯀꯟꯁꯤ ꯍꯥꯏꯕ ꯇꯥꯔꯒꯗꯤ, ꯑꯩꯈꯣꯏꯅ ꯄ꯭ꯔꯤꯊꯤꯕꯤꯒꯤꯀꯣ ꯁꯨꯄꯔ ꯄꯥꯋꯔ ꯑꯣꯏꯔꯤꯕ ꯃꯈꯣꯏꯒꯤ ꯑꯣꯐꯤꯁꯥꯔꯁꯤꯡꯁꯦ ꯅꯈꯣꯏꯅ ꯑꯩꯈꯣꯏꯒꯤ ꯂꯩꯕꯥꯛꯇ ꯂꯥꯛꯑꯒ ꯂꯝ ꯍꯦꯟꯕ ꯌꯥꯕ꯭ꯔꯥ ꯍꯥꯏꯅ ꯃꯈꯣꯏꯗ ꯋꯥꯔꯛꯈꯤꯕ ꯅꯨꯃꯤꯠꯇꯣ, ꯃꯗꯨ ꯑꯩꯈꯣꯏ ꯍꯧꯖꯤꯛ, ꯃꯗꯨ ꯑꯩꯈꯣꯏ ꯅꯤꯡꯁꯤꯡꯐꯝ ꯊꯣꯛꯑꯦꯕ꯫ ꯃꯗꯨꯗ ꯅꯤꯡꯁꯤꯡꯕ ꯃꯇꯝꯗ ꯑꯩꯈꯣꯏꯒꯤ ꯊꯧꯅꯥꯁꯦ ꯃꯗꯨ ꯂꯥꯛꯀꯅꯤ꯫ ꯃꯗꯨꯃ ꯂꯩꯔꯦ꯫ ꯑꯗꯨꯒ ꯇꯁꯦꯡꯅ ꯍꯥꯏꯇꯥꯔꯒꯗꯤ, ꯉꯁꯥꯏꯒꯤꯀꯣ, ꯑꯗꯨꯒ ꯑꯩꯈꯣꯏ ꯑꯃꯝꯕ ꯅꯨꯃꯤꯠ ꯍꯥꯏꯁꯦ ꯀꯔꯤ ꯑꯣꯏꯒꯗꯒꯦ ꯍꯥꯏꯕ ꯃꯇꯝꯗ, ꯉꯁꯥꯏꯒꯤ ꯌꯨꯅꯤꯌꯟ ꯖꯦꯛ ꯀꯣ, ꯅ ꯉꯁꯥꯏꯒꯤ ꯑꯩꯈꯣꯏ ꯀꯪꯂꯥꯗ ꯄꯥꯏꯈꯤꯕ ꯅꯨꯃꯤꯠꯇꯣ, ꯃꯗꯨ ꯑꯩꯈꯣꯏ ꯊꯤꯗꯣꯛꯄ ꯑꯃ ꯆꯪꯉꯤ꯫ ꯃꯗꯨꯒꯤ ꯅꯨꯃꯤꯠꯇꯨꯁꯨ ꯑꯩꯈꯣꯏ ꯅꯤꯡꯁꯤꯡꯒꯗꯕꯅꯤ꯫ ꯑꯗꯨꯁꯨ 27 ꯑꯦꯄ꯭ꯔꯤꯜꯗꯅ ꯌꯦꯁ, ꯑꯗꯨꯒꯤꯗꯤ ꯄꯥꯂꯟ ꯇꯧꯔꯤ ꯑꯃꯝꯕ ꯅꯨꯃꯤꯠ ꯍꯥꯏꯗꯅ ꯑꯗꯨꯁꯨ, ꯇꯣꯉꯥꯟ ꯇꯣꯉꯥꯟꯕ ꯑꯗꯨꯁꯨ ꯑꯩꯈꯣꯏꯒꯤ ꯁ꯭ꯇꯦꯠꯀꯤ ꯊꯥꯛꯇ ꯁꯨꯇꯤ ꯊꯥꯗꯅ ꯃꯁꯤ ꯇꯧꯒꯗꯕꯅꯦꯕ꯫ ꯑꯗꯨꯒ ꯉꯁꯥꯏꯒꯤ ꯑꯗꯨꯅ ꯍꯧꯖꯤꯛ ꯇꯁꯦꯡꯅ ꯍꯥꯏꯕ ꯃꯇꯝꯗ ꯑꯩꯈꯣꯏꯒꯤ ꯊꯧꯅꯥꯗꯣ ꯍꯟꯖꯤꯜꯍꯟꯁꯤꯅ ꯍꯥꯏꯕ ꯇꯥꯔꯒꯗꯤ ꯉꯁꯥꯏꯒꯤ ꯍꯧꯖꯤꯛꯀꯤ ꯃꯉꯛ ꯀꯛꯄ ꯅꯨꯃꯤꯠꯇꯣ ꯃꯗꯨ ꯑꯩꯈꯣꯏ ꯅꯤꯡꯁꯤꯡꯒꯗꯕꯅꯤ꯫ ꯑꯩꯒꯤ ꯑꯣꯄꯤꯅꯤꯌꯟꯅꯤꯀꯣ, ꯆꯨꯝꯕ ꯌꯥꯏ, ꯂꯥꯟꯕ ꯌꯥꯏꯀꯣ꯫ ꯑꯗꯨꯒ ꯃꯁꯤꯃ ꯂꯩꯔꯦ꯫ ꯑꯗꯨꯒ ꯍꯧꯖꯤꯛ ꯍꯧꯖꯤꯛ ꯑꯩꯈꯣꯏꯒꯤ ꯂꯩꯕꯥꯛꯁꯤꯗ ꯊꯦꯡꯅꯔꯛꯏꯕ ꯑꯩꯈꯣꯏꯒꯤ ꯆꯤꯡ ꯇꯝꯒꯤ ꯑꯣꯏꯕ ꯊꯨꯒꯥꯏꯔꯛꯏꯕꯁꯤꯗꯤ ꯃꯗꯨꯃꯛꯇꯤ ꯑꯩ ꯃꯁꯤꯒꯤ ꯃꯦꯗꯤꯌꯝꯁꯤꯗꯗꯤ ꯑꯩ ꯅꯩꯅꯅꯤꯡꯗꯦꯕ꯫ ꯃꯔꯝꯗꯤ ꯀꯩꯅꯣꯗ ꯑꯩꯈꯣꯏ ꯄꯨꯟꯅ ꯂꯥꯛꯑꯝꯃꯀꯥꯟꯗ ꯑꯩꯈꯣꯏ ꯇꯣꯉꯥꯟ ꯇꯣꯉꯥꯟ ꯇꯥꯍꯟꯈꯤꯕꯗꯨꯗꯤ ꯀꯔꯤꯅ ꯇꯥꯍꯟꯈꯤꯕꯅꯣ? ꯑꯃꯥꯡ ꯑꯁꯦꯡ ꯄꯨꯁꯤꯜꯂꯛꯄ, ꯆꯤꯡꯒ ꯇꯝꯒ ꯇꯤꯟꯅꯕ ꯌꯥꯈꯤꯗꯕ, ꯑꯩꯈꯣꯏꯒꯤ ꯇꯝꯄꯥꯛꯇ ꯂꯩꯕ ꯃꯁꯦꯟꯁꯨ ꯀꯣ, ꯑꯃꯥꯡ ꯑꯁꯦꯡ ꯈꯥꯏꯍꯟꯕ, ꯃꯗꯨꯒꯤ ꯄꯣꯠꯇꯣ, ꯃꯗꯨꯅ ꯃꯔꯨ ꯍꯨꯜꯂꯒ ꯃꯗꯨꯒꯤ ꯄꯣꯠꯇꯨꯅꯅꯦꯕ ꯉꯁꯤ ꯑꯩꯈꯣꯏꯒꯤ ꯃꯅꯤꯄꯨꯔ ꯀꯥꯏꯕ ꯌꯥꯕꯒꯤ ꯃꯆꯦꯠ ꯑꯃ ꯂꯥꯛꯏꯕꯁꯦ꯫ ꯃꯁꯤꯅ ꯇꯣꯉꯥꯟꯕ ꯑꯃꯅꯤ꯫ ꯑꯇꯣꯞꯄ ꯑꯃꯗꯤ ꯄꯣꯂꯤꯇꯤꯀꯦꯜꯂꯤ ꯌꯦꯡꯉꯛꯄ ꯃꯇꯝꯗ ꯉꯁꯥꯏꯒꯤꯀꯣ, ꯑꯩꯈꯣꯏꯒꯤ ꯂꯩꯕꯥꯛ ꯑꯃꯗ ꯃꯕꯨꯛ ꯐꯠꯇꯕ ꯃꯤ ꯀꯣ, ꯈꯨꯔꯛꯀꯤ ꯏꯅ ꯂꯥꯏ ꯁꯥꯕ ꯂꯩꯕꯁꯤꯗꯤ ꯑꯩꯈꯣꯏꯒꯤ ꯃꯅꯤꯄꯨꯔꯒꯤ ꯋꯥꯗ ꯅꯠꯇꯦ, ꯂꯝ ꯂꯝꯗ ꯂꯣꯏꯅꯃꯛ ꯂꯩꯌꯦꯕ꯫ ꯃꯇꯝ ꯑꯃꯗ ꯀꯣ, ꯍꯤꯟꯗꯨꯒꯤ ꯂꯩꯕꯥꯛ ꯑꯣꯏꯖꯔꯝꯕ ꯏꯟꯗꯤꯌꯥꯗ ꯃꯨꯒꯣꯜꯁꯤꯡꯅ ꯂꯥꯟ ꯇꯥꯔꯛꯄ ꯃꯇꯝꯗ ꯀꯅꯥꯅ ꯉꯥꯛꯏ? ꯄ꯭ꯔꯤꯊꯤꯕꯤꯔꯥꯖ ꯆꯧꯍꯥꯟꯅ ꯉꯥꯛꯏꯕꯅꯤ꯫ ꯀꯅꯥꯅ ꯈꯨꯔꯛꯀꯤ ꯏꯅ ꯂꯥꯏ ꯁꯥꯔꯒ ꯀꯃꯥꯏꯅ ꯃꯥꯏꯊꯤꯈꯤ? ꯖꯣꯏꯆꯟꯗ꯭ꯔꯅ ꯑꯁꯣꯝꯗ ꯃꯇꯦꯡ ꯄꯥꯡꯉꯒ ꯃꯥꯏꯊꯤꯈꯤꯕꯅꯤ꯫ ꯃꯁꯤꯗꯤ, ꯁꯤꯒꯨꯝꯕꯁꯤꯗꯤ ꯑꯩꯈꯣꯏꯀꯣ, ꯑꯩꯈꯣꯏ ꯈꯛꯇꯒꯤ ꯅꯠꯇꯦꯕ, ꯄ꯭ꯔꯤꯊꯤꯕꯤꯗ ꯂꯣꯏꯅꯃꯛ ꯂꯩꯕ ꯉꯥꯛꯇꯅꯤ꯫ ꯑꯗꯨꯅ ꯃꯁꯤ ꯑꯩꯈꯣꯏ ꯆꯦꯛꯁꯤꯟꯕ ꯇꯥꯏ꯫ ꯍꯧꯖꯤꯛꯁꯨ ꯀꯃꯥꯏꯅ ꯇꯧꯔꯤ? ꯑꯩꯈꯣꯏ ꯕ꯭ꯔꯤꯇꯤꯁꯀꯤ ꯃꯈꯥ ꯄꯣꯟꯕꯃꯛꯇꯤ ꯅꯠꯇꯦ꯫ ꯃꯣꯏꯅ ꯑꯩꯈꯣꯏꯁꯤ ꯃꯈꯥ ꯄꯣꯜꯂꯒꯗꯤ ꯊꯝꯃꯝꯗꯦ꯫ ꯄ꯭ꯔꯣꯇꯦꯛꯇꯔꯦꯠ ꯑꯣꯏꯅ ꯑꯩꯈꯣꯏꯒꯤ ꯅꯤꯡꯊꯧ ꯍꯥꯞꯄꯒ ꯃꯣꯏꯅ ꯀꯣ ꯏꯟꯗꯥꯏꯔꯦꯛꯂꯤ ꯔꯨꯜ ꯇꯧꯔꯒꯁꯨ ꯑꯩꯈꯣꯏ ꯀꯩꯅꯣꯗꯤ ꯑꯩꯈꯣꯏꯗ ꯉꯁꯥꯏꯒꯤ ꯄꯨꯔꯥ ꯑꯩꯈꯣꯏꯒꯤ ꯀꯩꯅꯣ ꯑꯣꯏꯅ ꯏꯟꯗꯤꯌꯥꯒꯤ ꯃꯐꯝ ꯑꯇꯩꯗ, ꯁ꯭ꯇꯦꯠ ꯑꯇꯩꯗ ꯇꯧꯕꯗꯧꯅ ꯇꯧꯔꯝꯕꯗꯤ ꯅꯠꯇꯦ꯫ ꯑꯩꯈꯣꯏ ꯃꯅꯤꯄꯨꯔꯒꯤ ꯅꯤꯡꯇꯝꯕꯗꯤ ꯃꯣꯏ ꯑꯗꯨꯝ ꯉꯥꯛꯑꯒ ꯊꯝꯕꯤꯔꯝꯃꯦꯕ꯫ ꯑꯗꯩ ꯑꯃꯨꯛ ꯃꯣꯏꯅ ꯆꯠꯈ꯭ꯔꯦ꯫ 1947ꯗ ꯅꯤꯡꯇꯝꯕ ꯄꯤꯔꯝꯃꯦ, 14 ꯑꯥꯒꯁ ꯅꯨꯃꯤꯠꯇ꯫ ꯑꯗꯨꯒꯤ ꯃꯇꯨꯡꯗꯒꯤꯗꯤ ꯑꯩꯈꯣꯏꯁꯦ ꯀꯃꯥꯏꯅ ꯇꯧꯗꯅ ꯑꯩꯈꯣꯏꯒꯤ ꯅꯤꯡꯇꯝꯕ ꯃꯥꯡꯒꯗꯒꯦ ꯍꯥꯏꯕꯒꯤꯀꯣ, ꯃꯁꯤꯗ ꯁꯔꯨ ꯁꯤꯟꯕ ꯃꯌꯥꯝꯁꯦ ꯍꯧꯖꯤꯛ ꯑꯩꯈꯣꯏ ꯈꯪꯗꯣꯛꯄ ꯇꯥꯏ꯫ ꯃꯣꯏ ꯍꯧꯖꯤꯛ ꯍꯧꯖꯤꯛ ꯑꯩꯈꯣꯏꯒꯤ ꯁꯣꯁꯥꯏꯇꯤꯗ ꯀꯔꯝꯕ ꯔꯣꯜ ꯂꯧꯔꯤꯒꯦꯁꯦ ꯑꯩꯈꯣꯏ ꯍꯧꯖꯤꯛ ꯌꯦꯡꯕ ꯇꯥꯏꯕ꯫ ꯍꯧꯖꯤꯛ ꯑꯩꯈꯣꯏꯒꯤ ꯀꯩꯅꯣꯅꯀꯣ, ꯑꯣꯖꯥ ꯍꯣꯏꯒꯤꯗꯣ ꯖꯁꯇꯤꯁ ꯖꯁꯇꯤꯁ ꯀꯃꯤꯇꯤ꯫ ꯖꯁꯇꯤꯁ ꯀꯃꯤꯇꯤꯅ ꯉꯁꯥꯏꯒꯤ ꯂꯩꯕꯥꯛꯀꯤꯗꯃꯛꯇ ꯁꯤꯕ ꯀꯤꯗꯅ ꯃꯊ꯭ꯋꯥꯏ ꯊꯥꯈꯤꯕꯁꯤꯡꯗꯨꯒꯤ ꯀꯣ, ꯉꯁꯥꯏꯒꯤ ꯀꯅꯥ ꯀꯅꯥ ꯂꯩꯍꯧꯔꯤꯅ ꯊꯤꯕ ꯑꯗꯨꯃꯥꯏꯅ ꯑꯩꯈꯣꯏꯒꯤ ꯂꯩꯕꯥꯛꯁꯤ ꯃꯥꯡꯍꯟꯕꯗ ꯂꯩꯔꯤꯕ ꯀꯥꯡꯕꯨꯁꯤꯡꯁꯦ, ꯃꯁꯤꯒꯤ ꯃꯈꯣꯏꯒꯤ ꯃꯔꯤ ꯃꯇꯥꯁꯦ ꯀꯅꯥ ꯀꯅꯥ ꯂꯩꯔꯦꯅ ꯑꯩꯈꯣꯏ ꯊꯤꯗꯣꯛꯐꯝ ꯊꯣꯛꯇꯕ꯭ꯔꯥ? ꯃꯗꯨꯗꯒꯤ ꯑꯩꯈꯣꯏ ꯆꯦꯛꯁꯤꯟꯅꯅꯕ꯫ ꯑꯗꯨꯅꯗꯤ ꯍꯧꯖꯤꯛꯁꯨ ꯑꯩꯈꯣꯏ 1947ꯗ ꯅꯤꯡꯇꯝꯃꯦ, ꯑꯩꯈꯣꯏꯒꯤ ꯑꯣꯏꯕ ꯏꯂꯦꯛꯁꯟ ꯑꯃ ꯇꯧꯖꯔꯦ, ꯑꯩꯈꯣꯏꯒꯤ ꯑꯣꯏꯕ ꯀꯟꯁꯇꯤꯇ꯭ꯌꯨꯁꯟ ꯑꯃ ꯂꯩꯈ꯭ꯔꯦ, ꯑꯩꯈꯣꯏ ꯀꯣ, ꯑꯩꯈꯣꯏꯅ ꯏꯁꯥꯅ ꯏꯁꯥꯕꯨ ꯂꯩꯉꯥꯛꯆꯔꯦ꯫ ꯃꯁꯤ ꯃꯥꯡꯍꯟꯈꯤꯕꯁꯦ ꯃꯁꯤꯗꯒꯤ ꯍꯧꯔꯦ꯫ ꯑꯗꯨ ꯇꯧꯕ ꯃꯇꯝꯗꯒꯤꯗꯤ ꯀꯩꯗꯧꯔꯦ? ꯑꯩꯈꯣꯏ ꯑꯦꯒ꯭ꯔꯤꯃꯦꯟ ꯑꯃ ꯇꯧꯅꯔꯦ, ꯃꯗꯨ ꯃꯌꯥꯝꯅ popularly known as merger agreement ꯍꯥꯏ꯫ ꯑꯩꯒꯤ ꯋꯥꯈꯜꯗꯗꯤ ꯃꯗꯨ ꯃꯔꯖꯔ ꯑꯦꯒ꯭ꯔꯤꯃꯦꯟꯃꯛꯇꯤ ꯅꯠꯇꯦ, ꯑꯦꯗꯃꯤꯅꯤꯁꯇ꯭ꯔꯦꯁꯟ ꯁꯤꯟꯅꯕꯅꯤ꯫ ꯑꯩꯈꯣꯏꯒꯤ ꯂꯩꯕꯥꯛꯀꯤ ꯑꯦꯗꯃꯤꯅꯤꯁꯇ꯭ꯔꯦꯁꯟꯁꯦ ꯏꯟꯗꯤꯌꯥ ꯌꯨꯅꯤꯌꯟ ꯒꯣꯔꯃꯦꯟꯗ ꯁꯤꯟꯅꯕꯅꯤ꯫ ꯑꯗꯨꯁꯨ ꯌꯨꯅꯤꯌꯟ ꯒꯣꯔꯃꯦꯟꯅ ꯅꯠꯇ꯭ꯔꯒꯅ ꯃꯣꯏꯅ ꯄꯥꯝꯕ ꯑꯦꯖꯦꯟꯁꯤ ꯑꯃꯒꯤ ꯊ꯭ꯔꯨꯗ, the state can be administer, ꯋꯥꯍꯩ ꯋꯥꯇꯥ ꯌꯥꯝ ꯐꯖꯅ ꯁꯤꯖꯤꯟꯅꯔꯤ, ꯌꯥꯝ ꯂꯨꯕ ꯗꯣꯀꯨꯃꯦꯟꯅꯤ, ꯌꯥꯝ ꯆꯦꯛꯁꯤꯟꯅ ꯑꯩꯈꯣꯏ ꯌꯦꯡꯒꯗꯕꯅꯤ꯫ ꯑꯩꯈꯣꯏ ꯏꯁꯥꯅ ꯍꯦꯛꯇ ꯑꯩꯈꯣꯏꯁꯦ ꯍꯦꯛꯇ ꯁꯔꯦꯟꯗꯔ ꯇꯧꯕꯗꯨꯅ ꯃꯁꯤ ꯑꯩꯈꯣꯏ ꯂꯧꯕꯁꯨ ꯐꯠꯇꯦ꯫ ꯑꯗꯨꯅ ꯃꯗꯨ ꯇꯥꯔꯨꯕ ꯃꯇꯨꯡꯗ ꯀꯩꯗꯧꯔꯦ? ꯃꯗꯨꯒꯤ ꯃꯇꯨꯡꯗꯒꯤꯗꯤ ꯂꯣꯁꯤ ꯖꯥꯠ ꯖꯥꯠ ꯄꯨꯁꯤꯜꯂꯛꯑꯦ꯫ ꯂꯣꯁꯤ ꯄꯨꯁꯤꯜꯂꯛꯄ ꯃꯇꯝꯗ ꯉꯁꯥꯏ ꯏꯍꯥꯟ ꯍꯥꯏꯕꯗꯣ ꯍꯤꯃꯠ ꯁꯤꯡꯅ ꯑꯗꯨ 1949ꯗ ꯑꯣꯏꯔꯝꯒꯅꯤꯀꯣ, 51ꯗꯔ 49ꯗꯔ ꯑꯩꯈꯣꯏ ꯍꯦꯛ ꯂꯥꯛꯄꯒ 50ꯗꯅꯤꯀꯣ꯫ ꯑꯗꯣ ꯃꯣꯏꯅ ꯍꯧꯖꯤꯛ ꯑꯩꯈꯣꯏ ꯐꯣꯔꯦꯟ ꯑꯦꯛ ꯍꯥꯏꯅ ꯂꯧꯊꯣꯛꯈ꯭ꯔꯦ꯫ ꯃꯄꯥꯟꯗ ꯃꯤ ꯆꯪꯉꯛꯄ ꯊꯤꯡꯕꯁꯦ, ꯃꯗꯨꯃꯛꯁꯨ ꯌꯥꯝ ꯅꯨꯡꯉꯥꯏꯇꯕꯁꯦ, ꯃꯗꯨꯅ ꯃꯔꯝ ꯑꯣꯏꯗꯅ ꯃꯍꯥꯠꯃꯥ ꯒꯥꯟꯙꯤꯁꯤ ꯂꯥꯛꯄ ꯌꯥꯈꯤꯗꯦ ꯍꯥꯏ, ꯑꯗꯨꯒꯤ ꯅꯨꯡꯉꯥꯏꯇꯗꯅ ꯂꯧꯊꯣꯛꯄꯅꯤ ꯀꯥꯏꯅ꯫ ꯑꯗꯨꯃꯥꯏꯅ ꯂꯧꯊꯣꯛꯈ꯭ꯔꯦ꯫ ꯂꯧꯊꯣꯛꯄꯗꯒꯤꯗꯤ ꯑꯦꯅꯤꯕꯣꯗꯤ ꯆꯪꯕ ꯌꯥꯕꯒꯤ ꯄꯣꯠ ꯑꯃ ꯂꯩꯈ꯭ꯔꯦ꯫ ꯑꯗꯨꯅ ꯃꯁꯤ ꯁꯨꯃꯥꯏꯅ ꯇꯧꯈꯤꯕ꯫ ꯑꯗꯒꯤ ꯑꯗꯨꯒꯤ ꯃꯇꯨꯡꯗꯒꯤꯗꯤ ꯑꯦꯛꯁꯤ ꯄꯨꯁꯤꯜꯂꯛꯑꯒ ꯆꯤꯡ ꯇꯝꯁꯤ ꯊꯨꯒꯥꯏꯕ ꯌꯥꯕ 1961ꯗ ꯉꯁꯥꯏꯒꯤ ꯑꯩꯈꯣꯏꯒꯤ MLR ꯑꯦꯛ ꯄꯨꯁꯤꯜꯂꯦ꯫ MLR ꯑꯦꯛ ꯄꯨꯁꯤꯜꯂꯛꯄꯁꯤꯗ ꯉꯁꯥꯏꯒꯤ ꯑꯩꯈꯣꯏꯒꯤꯀꯣ, ꯀꯩꯅꯣꯁꯤꯗ ꯒꯣꯚꯔꯅꯔꯅ ꯃꯁꯤ ꯃꯇꯝꯗ ꯑꯦꯗꯃꯤꯅꯤꯁꯇ꯭ꯔꯦꯇꯔ ꯍꯥꯏꯀꯣ, ꯑꯦꯗꯃꯤꯅꯤꯁꯇ꯭ꯔꯦꯇꯔꯅ ꯆꯤꯡꯅꯤ ꯍꯥꯏꯅ ꯂꯥꯎꯊꯣꯛꯑꯒ ꯉꯁꯥꯏꯒꯤ ꯑꯩꯈꯣꯏꯒꯤ ꯆꯤꯡꯒ ꯚꯦꯂꯤꯒꯒꯤ ꯈꯦꯠꯅꯕꯁꯦ ꯃꯣꯏ ꯄꯨꯁꯜꯂꯦ꯫ ꯑꯗꯩ ꯂꯝ ꯂꯩꯕ ꯌꯥꯕ ꯌꯥꯗꯕꯒꯤ ꯄꯣꯠꯁꯦ ꯄꯨꯁꯜꯂꯦꯀꯣ꯫ ꯃꯁꯤꯃ ꯂꯩꯔꯦ꯫ ꯑꯗꯩ ꯑꯃꯨꯛ ꯑꯩꯈꯣꯏꯅ ꯁ꯭ꯇꯦꯠꯍꯨꯗ ꯄꯤꯒꯗꯕꯅꯦ ꯍꯥꯏꯗꯅ ꯇꯧꯕꯗꯒꯤꯗꯤ 1971, 72 ꯑꯗꯨꯋꯥꯏꯗ ꯁ꯭ꯇꯦꯠꯍꯨꯗ ꯂꯥꯛꯄ ꯃꯇꯝꯁꯤꯗ ꯃꯈꯣꯏꯅ ꯀꯟꯁꯇꯤꯇ꯭ꯌꯨꯁꯅꯦꯜ ꯑꯦꯃꯦꯟꯃꯦꯟ ꯇꯧꯔꯦ, ꯑꯥꯔꯇꯤꯀꯜ 371C ꯄꯨꯁꯜꯂꯛꯑꯦ꯫ ꯑꯗꯨꯒ ꯍꯧꯖꯤꯛ ꯑꯗꯨ ꯄꯨꯁꯜꯂꯛꯄ ꯃꯇꯨꯡꯗꯒꯤꯗꯤ ꯀꯩꯗꯧꯔꯦ? ꯆꯤꯡꯒꯤ ꯖꯒꯥꯁꯤꯡꯁꯤꯗꯗꯤ ꯉꯁꯥꯏꯒꯤꯀꯣ ꯑꯩꯈꯣꯏ ꯌꯨꯅꯤꯌꯟ ꯒꯣꯔꯃꯦꯟꯒꯤ ꯑꯦꯛꯖꯤꯀ꯭ꯌꯨꯇꯤꯚ ꯄꯋꯥꯔꯁꯦ ꯑꯦꯛꯁꯇꯦꯟ ꯇꯧꯅꯦꯅ ꯍꯥꯞꯆꯜꯂꯝꯃꯦ꯫ ꯑꯗꯨꯃꯛꯅꯤ ꯍꯟꯗꯛ ꯑꯩꯈꯣꯏꯒꯤ ꯌꯥꯝ ꯀꯟꯅ ꯏꯔꯥꯡ ꯇꯧꯕ ꯃꯇꯝꯗ ꯆꯤꯡꯗꯤ ꯑꯩꯈꯣꯏꯅ ꯉꯥꯛꯑꯅꯤ, ꯑꯃꯤꯠ ꯁꯥꯍꯅ ꯉꯥꯛꯑꯅꯤ, ꯑꯃꯤꯠꯖꯤꯅ ꯉꯥꯛꯑꯅꯤ, ꯇꯝꯄꯥꯛꯇꯤ ꯑꯩꯉꯣꯟꯗ ꯁꯤꯟꯅꯔꯦ ꯀꯥꯏꯗꯣ ꯀꯔꯤꯝ ꯅꯠꯇꯦ, ꯑꯅꯧꯕ ꯅꯠꯇꯦ꯫ 1971ꯗ ꯀꯣ ꯄꯤꯖꯔꯝꯕ ꯍꯨꯗꯣ, ꯊꯥꯛꯑꯝꯕ ꯂꯥꯡꯗꯣ ꯑꯗꯨ ꯃꯄꯥꯟ ꯊꯣꯛꯂꯛꯄꯅꯦꯕ꯫ ꯑꯗꯨꯅ ꯑꯁꯤ ꯀꯅꯥꯝꯇꯅ ꯃꯁꯤ ꯍꯧꯖꯤꯛ ꯐꯥꯎꯗ ꯃꯁꯤ ꯂꯥꯜꯂꯤ, ꯂꯧꯊꯣꯛꯁꯤ ꯍꯥꯏꯕꯒꯤ ꯄꯣꯠ ꯂꯩꯇꯦ꯫ ꯑꯗꯒꯤ ꯍꯧꯖꯤꯛ ꯀꯩꯗꯧꯔꯦ? ꯑꯗꯒꯤꯗꯤ ꯑꯩꯈꯣꯏꯒꯤ ꯅꯨꯡꯁꯤ ꯆꯥꯟꯅꯅ ꯂꯩꯃꯤꯟꯅꯔꯛꯄꯀꯣ, ꯑꯩꯈꯣꯏꯒꯤ ꯀꯝꯃꯨꯅꯤꯇꯤ ꯀꯣ, 40ꯃꯨꯛ ꯂꯩꯕꯁꯤꯗꯩꯁꯤꯗ ꯉꯁꯥꯏꯒꯤ ꯄꯣꯂꯔꯥꯏꯖꯦꯁꯟ ꯂꯥꯛꯑꯦ, ꯃꯃꯤꯡ ꯊꯣꯟꯖꯜꯂꯛꯑꯦ꯫ ꯃꯤꯇꯩ, ꯑꯗꯒꯤ ꯀꯨꯀꯤ, ꯑꯗꯒꯤ ꯅꯥꯒꯥ ꯍꯥꯏꯗꯅ ꯉꯁꯥꯏꯒꯤ ꯒ꯭ꯔꯨꯞ ꯑꯃꯇꯪ, ꯑꯗꯒꯤ ꯑꯩꯈꯣꯏ ꯃꯤꯇꯩ ꯄꯥꯡꯒꯜꯁꯨ ꯃꯣꯏ ꯃꯃꯤꯡ ꯍꯥꯞꯄꯤꯗꯦ꯫ ꯃꯗꯨꯗ ꯍꯥꯞꯇꯦ꯫ ꯑꯗꯨ ꯃꯅꯤꯄꯨꯔꯁꯤꯗꯤ ꯅꯥꯒꯥꯒ ꯀꯨꯀꯤꯒ ꯃꯤꯇꯩꯒꯅ ꯄꯥꯟꯕ ꯂꯩꯕꯥꯛꯅꯤꯒ ꯍꯥꯏꯗꯅ ꯇꯧꯗꯅ ꯉꯁꯥꯏꯒꯤꯀꯣ ꯂꯩꯔꯤꯕ ꯑꯩꯈꯣꯏꯒꯤ ꯀꯝꯃꯨꯅꯤꯇꯤ ꯃꯌꯥꯝꯁꯦ ꯂꯣꯏꯅꯃꯛ ꯍꯥꯠꯇꯣꯛꯑꯒ ꯉꯁꯥꯏꯒꯤꯀꯣ ꯃꯤꯡ ꯑꯍꯨꯝꯁꯤꯡꯁꯤꯗ ꯉꯁꯥꯏꯒꯤ ꯅꯝꯁꯤꯟꯅꯅꯕ ꯇꯧꯔꯦ꯫ ꯇꯝꯄꯥꯛꯀꯤꯗꯤ ꯊꯣꯏꯅ ꯄ꯭ꯔꯣꯕ꯭ꯂꯦꯝ ꯂꯩꯇꯦ, ꯑꯗꯨꯕꯨ ꯆꯤꯡꯗꯗꯤ ꯌꯥꯝ ꯄ꯭ꯔꯣꯕ꯭ꯂꯦꯝ ꯂꯩ꯫ ꯃꯔꯝꯗꯤ ꯀꯩꯅꯣꯗ ꯔꯤꯀꯣꯛꯅꯥꯏꯖ ꯁꯦꯗꯨꯜ ꯇ꯭ꯔꯥꯏꯕ ꯑꯣꯏꯔꯤꯕ ꯃꯣꯏ 30, 40ꯃꯨꯛ ꯂꯩꯔꯤꯁꯦ ꯂꯣꯏꯅꯃꯛ ꯍꯥꯠꯇꯣꯛꯈ꯭ꯔꯒ ꯑꯅꯤꯈꯛꯇ ꯄꯨꯁꯤꯜꯂꯛꯀꯦ ꯍꯥꯏꯕꯅꯦꯕ꯫ ꯑꯗꯨꯅꯗꯤ ꯃꯗꯨꯒꯤ ꯃꯇꯨꯡ, ꯃꯗꯨꯒꯤ ꯃꯔꯨꯝꯗ ꯄꯨꯔꯤꯕ, ꯃꯗꯨꯒꯤ ꯁꯥꯊꯤꯔꯤꯕ ꯄꯣꯠꯁꯤꯗꯤ ꯃꯗꯨ ꯑꯩꯈꯣꯏ ꯀꯅꯥꯝꯇꯅ ꯈꯪꯉꯨꯗꯦ, ꯅꯩꯁꯨ ꯅꯩꯅꯔꯨꯗꯦ꯫ ꯑꯗꯩ ꯁꯣꯝꯗꯅ ꯀꯩꯗꯧꯔꯦ? ꯑꯩꯈꯣꯏꯗ ꯁꯦꯂꯦꯕꯁ ꯁꯦꯝꯃꯒ ꯂꯥꯏꯔꯤꯛ ꯇꯝꯍꯟꯕ ꯃꯇꯝꯗ ꯑꯩꯈꯣꯏꯒꯤ ꯊꯧꯅꯥꯁꯦ ꯍꯥꯞꯄ ꯌꯥꯅꯅꯕ ꯀꯔꯤꯕꯨ ꯌꯥꯎꯔꯤꯒꯦꯕ ꯍꯧꯖꯤꯛ? ꯑꯩꯈꯣꯏꯅ ꯇꯝꯃꯛꯄ ꯃꯇꯝꯗꯗꯤ ꯄꯥꯎꯅꯥꯒꯤ ꯇꯝꯃꯛꯏ, ꯇꯤꯀꯦꯟꯗ꯭ꯔꯖꯤꯠꯀꯤ ꯇꯝꯃꯛꯏ꯫ 13 ꯑꯥꯒꯁ ꯅꯨꯃꯤꯠꯇ, ꯄꯦꯇ꯭ꯔꯤꯌꯣꯠꯁ ꯗꯦ ꯅꯨꯃꯤꯠꯇ ꯑꯩꯈꯣꯏ ꯀꯩꯅꯣ, ꯁꯩꯔꯦꯡꯀꯣ, ꯂꯩꯕꯥꯛ ꯅꯤꯡꯕꯒꯤ ꯏꯁꯩ ꯆꯥꯡꯗꯝꯅꯕ ꯂꯩ, ꯁꯩꯔꯦꯡ ꯆꯥꯡꯗꯝꯅꯕ ꯂꯩ꯫ ꯍꯧꯖꯤꯛ ꯄꯪꯎ ꯎꯈꯤꯗ꯭ꯔꯦ꯫ ꯃꯁꯤ ꯀꯥꯎꯅꯈ꯭ꯔꯦꯕ ꯍꯧꯖꯤꯛꯁꯦ꯫ ꯃꯔꯝꯗꯤ ꯀꯩꯅꯣꯗ, ꯉꯁꯤꯒꯤ ꯂꯩꯔꯤꯕ ꯐꯦꯁꯇꯤꯚꯦꯜ ꯃꯌꯥꯝꯁꯤꯒꯤ ꯃꯔꯛꯇ ꯑꯃ ꯄꯨꯁꯤꯟꯈ꯭ꯔꯒ ꯀꯩꯁꯨ ꯅꯠꯇꯕ, "ꯑꯦ, ꯉꯁꯤꯗꯤ ꯑꯗꯨꯅꯦꯌꯦ" ꯀꯥꯏꯅ ꯇꯧꯔꯒ ꯌꯥꯝꯅ ꯔꯨꯇꯤꯟ ꯃꯦꯇꯔꯗꯧꯅ ꯇꯧꯔꯒ, ꯉꯁꯥꯏꯒꯤ ꯌꯥꯝꯅ ꯁꯤꯒꯅꯤꯐꯤꯀꯦꯟꯁ ꯌꯥꯎꯗꯕ ꯀꯩꯅꯣ ꯑꯃꯗꯧꯅ ꯃꯁꯤ ꯇꯧꯔꯛꯈ꯭ꯔꯦꯕ꯫ ꯑꯗꯩ ꯑꯃꯨꯛ ꯑꯩꯈꯣꯏꯒꯤ ꯑꯣꯏꯕ ꯁꯛꯇꯝ ꯉꯥꯛꯆꯒꯗꯕꯅꯦꯅ ꯂꯥꯛꯄ ꯏꯍꯧ ꯃꯌꯥꯝꯗꯨꯁꯨ ꯍꯧꯖꯤꯛꯇꯤ ꯃꯌꯥꯏ ꯆꯝꯈ꯭ꯔꯒ ꯃꯁꯤꯒꯤꯀꯣ ꯌꯥꯝꯅ ꯑꯩꯈꯣꯏꯒꯤ ꯃꯁꯤ ꯂꯩꯇꯥꯔꯒꯗꯤ ꯑꯩꯈꯣꯏ ꯄ꯭ꯔꯖꯥꯁꯤꯡꯁꯤ ꯌꯥꯝ ꯋꯥꯕ, ꯏꯔꯥꯡ ꯌꯥꯝ ꯁꯥꯒꯠꯄ, ꯑꯩꯈꯣꯏꯗ ꯄꯤꯁ ꯄꯨꯔꯛꯇꯅꯕ, ꯄꯤꯁ ꯂꯩꯇꯅꯕ ꯇꯧꯕ ꯑꯣꯏꯅ ꯃꯁꯤ ꯎꯍꯟꯕꯗꯧꯅ ꯇꯧꯈ꯭ꯔꯦꯕ꯫ ꯑꯗꯨꯅꯗꯤ ꯑꯩꯈꯣꯏ ꯍꯧꯖꯤꯛ ꯀꯩꯗꯧꯔꯦ? We are at the crossroad. ꯂꯝꯕꯦꯟ ꯐꯥꯡꯕ ꯀꯣ, ꯃꯥꯏꯀꯩ ꯌꯥꯝꯅ ꯐꯥꯡꯕ ꯂꯝꯕꯤ ꯑꯃꯗ ꯑꯩꯈꯣꯏ, ꯂꯝꯕꯤꯒꯤ ꯃꯐꯝ ꯑꯃꯗ ꯑꯩꯈꯣꯏ ꯌꯧꯔꯦ꯫ ꯀꯔꯣꯝꯗ ꯆꯠꯁꯤꯒꯦꯁꯦ ꯑꯩꯈꯣꯏ ꯃꯐꯝ ꯈꯪꯗ꯭ꯔꯦꯕ꯫ ꯁꯤꯒꯤ ꯃꯔꯛꯁꯤꯗ ꯃꯄꯥꯟꯒꯤ ꯃꯤ ꯄꯨꯁꯜꯂꯦ, ꯄꯨꯁꯟꯕ ꯌꯥꯅꯅꯕꯁꯨ ꯁꯤꯜꯂꯝꯃꯦ꯫ ꯏꯟꯗꯤꯖꯤꯅꯁ ꯑꯣꯏꯖꯔꯤꯕ ꯌꯦꯜꯍꯧ ꯃꯤ ꯑꯣꯏꯔꯤꯕ ꯃꯌꯥꯝꯁꯦ ꯑꯃꯒ ꯑꯃꯒ ꯇꯤꯟꯅꯕ ꯌꯥꯗꯅꯕ ꯄꯣꯂꯤꯁꯤ ꯃꯌꯥꯝ ꯑꯃ ꯄꯨꯁꯜꯂꯝꯃꯦ꯫ ꯌꯦꯜꯍꯧ ꯃꯤ ꯃꯨꯊꯠꯅꯅꯕ ꯄ꯭ꯂꯥꯟ ꯇꯧꯔꯝꯃꯦ꯫ ꯑꯗꯨꯅꯗꯤ ꯀꯔꯤꯅꯣ, ꯑꯣꯖꯥ ꯔꯤꯡꯀꯨꯅꯕꯨꯗꯤ ꯍꯥꯏꯔꯦꯀꯣ, ꯍꯧꯖꯤꯛ ꯑꯩꯈꯣꯏ ꯇꯧꯐꯝ ꯈꯪꯗ꯭ꯔꯦꯅ꯫ ꯇꯧꯐꯝ ꯈꯪꯗꯕꯗꯤ ꯌꯥꯔꯣꯏ꯫ ꯃꯔꯝꯗꯤ ꯀꯩꯅꯣꯗ ꯑꯩꯈꯣꯏ ꯍꯧꯒꯠꯂꯛꯏꯕ ꯏꯆꯥ ꯏꯁꯨꯗ ꯑꯩꯈꯣꯏ ꯀꯔꯤ ꯇꯥꯛꯀꯅꯤ? ꯑꯣꯖꯥꯅ ꯑꯩ ꯀꯔꯤ ꯇꯥꯛꯀꯗꯒꯦ ꯈꯪꯗꯦ ꯍꯥꯏꯇꯥꯔꯒꯗꯤ ꯁꯥꯇ꯭ꯔꯗꯨ ꯀꯩꯗꯧꯅꯔꯨꯅꯤ? ꯃꯥꯅ ꯇꯝꯕꯤꯒꯗꯧꯔꯤꯕ ꯃꯍꯩꯔꯣꯏꯁꯤꯡꯗꯣ, ꯃꯥꯕꯨ ꯇꯝꯕꯤꯒꯗꯧꯔꯤꯕ ꯀꯩꯅꯣꯁꯤ, ꯇꯥꯛꯄꯤ ꯇꯝꯕꯤꯒꯗꯧꯔꯤꯕ ꯑꯣꯖꯥꯗꯣ, ꯀꯩꯅꯣꯁꯦ, ꯃꯥꯒꯤꯀꯣ ꯋꯥꯈꯜ ꯆꯃꯝꯅꯕ ꯂꯥꯛꯇꯥꯔꯗꯤ ꯀꯔꯤꯅꯣꯕ ꯑꯩꯈꯣꯏ ꯇꯥꯛꯀꯁꯦ? ꯑꯩꯈꯣꯏ ꯆꯃꯝꯅꯕ ꯌꯥꯗꯦ꯫ ꯑꯩꯈꯣꯏꯗꯤ ꯁꯨꯃꯥꯏꯅ ꯇꯧꯗꯅ ꯌꯦꯜꯍꯧꯃꯤꯁꯤꯡ ꯇꯤꯟꯅꯕ ꯌꯥꯗꯅꯕ, ꯌꯦꯜꯍꯧꯃꯤ ꯃꯨꯊꯠꯅꯅꯕ ꯍꯣꯠꯅꯔꯤꯕꯁꯦ ꯑꯃꯕꯨ ꯑꯣꯏꯔꯣ ꯑꯃꯕꯨ ꯑꯣꯏꯔꯣ, ꯃꯁꯤ ꯑꯩꯈꯣꯏ ꯃꯥꯌꯣꯛꯅꯕ ꯇꯥꯏ꯫ ꯍꯧꯖꯤꯛ ꯀꯩꯗꯧꯔꯦ? ꯑꯗꯨꯒ ꯍꯧꯖꯤꯛ ꯃꯥꯌꯣꯛꯅꯔꯤꯁꯤ ꯑꯩꯈꯣꯏ ꯄ꯭ꯔꯖꯥ ꯃꯤꯌꯥꯝꯗꯤ ꯊꯧꯅꯥ ꯐꯅ ꯑꯗꯨꯝ ꯆꯣꯡꯊꯣꯛꯏ ꯍꯥꯏꯇꯥꯔꯦ꯫ ꯌꯦꯁ, ꯃꯤꯌꯥꯝꯁꯦ꯫ ꯆꯣꯡꯊꯣꯛꯏ꯫ ꯑꯗꯨꯒ ꯑꯇꯣꯞꯄ ꯑꯃꯅ ꯑꯩꯈꯣꯏ MLAꯁꯤꯡꯁꯦ ꯑꯩꯈꯣꯏꯒꯤ ꯂꯤꯗꯔꯔꯣ? ꯍꯥꯏꯗꯤ ꯅꯠꯇꯦ꯫ ꯃꯣꯏꯅ ꯚꯣꯠ ꯂꯦꯞꯄ ꯀꯥꯟꯗ ꯀꯔꯤ ꯍꯥꯏꯒꯦ? ꯑꯩꯈꯣꯏ ꯅꯈꯣꯏꯒꯤ ꯄꯥꯈꯣꯜꯂꯣꯏ ꯑꯣꯏꯅ ꯆꯠꯀꯦ ꯍꯥꯏꯕ ꯅꯠꯇ꯭ꯔꯣ? ꯑꯩꯈꯣꯏ ꯅꯣꯏꯒꯤ ꯂꯤꯗꯔ ꯑꯣꯏꯒꯦꯅ ꯉꯁꯤꯐꯥꯎꯗꯤ ꯏꯂꯦꯛꯁꯟ ꯇꯧꯈꯤꯕ ꯌꯥꯎꯕ꯭ꯔꯥꯕ? ꯑꯩ ꯍꯥꯏꯁꯦ ꯌꯥꯝꯅ ꯋꯥꯈꯜ ꯑꯃꯗ, ꯑꯩ ꯋꯥꯍꯩ ꯑꯃꯗ ꯑꯩ ꯍꯥꯏꯖꯕꯅꯤꯀꯣ꯫ ꯇꯁꯦꯡꯅ ꯍꯥꯏꯔꯗꯤ ꯃꯣꯏꯅ ꯍꯥꯏꯕꯗ ꯑꯩꯁꯦ ꯃꯌꯥꯝꯒꯤꯀꯣ ꯆꯍꯤ 5, ꯆꯍꯤ 5 ꯂꯣꯏ ꯄꯥꯈꯣꯜꯂꯣꯏ ꯑꯣꯏꯖꯒꯦ ꯍꯥꯏꯕꯅꯦ ꯍꯥꯏꯕ꯫ ꯑꯩꯈꯣꯏ ꯅꯣꯏ ꯆꯍꯤ 5ꯁꯦ ꯅꯈꯣꯏꯁꯦ ꯑꯩꯈꯣꯏꯅ ꯃꯀꯣꯛ ꯆꯤꯡꯒꯦꯅ ꯀꯥꯈꯤꯕꯗꯤ ꯅꯠꯇꯦꯕ꯫ ꯁꯤꯃ ꯂꯩꯔꯦ꯫ ꯑꯇꯣꯞꯄ ꯑꯃꯅ MLA ꯈꯟꯕ ꯃꯇꯝꯗ ꯑꯐꯕ MLA ꯈꯟꯁꯦ ꯍꯥꯏꯕꯁꯦ ꯑꯩꯈꯣꯏꯅ ꯉꯝꯒꯗ꯭ꯔꯥ? ꯃꯔꯝꯗꯤ ꯀꯩꯅꯣꯗ ꯑꯐꯕ MLA ꯊꯥꯒꯠꯂꯛꯇꯦꯕ꯫ ꯀꯔꯝꯕ ꯄꯣꯂꯤꯇꯤꯀꯦꯜ ꯄꯥꯔꯇꯤꯅ ꯃꯥꯒꯤ ꯀꯦꯟꯗꯤꯗꯦꯠ ꯈꯟꯕ ꯃꯇꯝꯗ ꯀꯦꯟꯗꯤꯗꯦꯠꯀꯤ what is the ꯀꯣ criteria to become a candidate ꯍꯥꯏꯕꯁꯤ ꯅꯩꯅꯕ꯭ꯔꯥ? ꯄꯥꯔꯇꯤꯒꯤ ꯇꯤꯀꯦꯠ ꯀꯃꯤꯇꯤꯗ ꯄꯩꯁꯥ ꯌꯥꯝ ꯍꯦꯟꯅ ꯄꯤꯕ ꯉꯝꯕ ꯀꯣ, ꯇꯤꯀꯦꯠ ꯀꯃꯤꯇꯤꯒꯤ ꯃꯦꯝꯕꯔꯁꯤꯡꯗ ꯐꯨꯔꯤꯠꯈꯥꯎ ꯆꯣꯜꯍꯟꯕ ꯉꯝꯕꯗꯨ ꯈꯛꯇꯅꯦꯕ ꯊꯥꯒꯠꯂꯛꯏꯁꯦ꯫ ꯑꯗꯨꯒ ꯄ꯭ꯔꯖꯥꯁꯤꯡ ꯂꯩꯕ ꯉꯝꯕꯗꯨꯅꯦꯕ ꯊꯥꯒꯠꯂꯛꯏꯁꯦ꯫ ꯀꯔꯝꯕ ꯑꯍꯩꯕ ꯑꯁꯤꯡꯕ ꯋꯤꯅꯦꯕꯜ ꯀꯦꯟꯗꯤꯗꯦꯠ ꯍꯥꯏꯇꯥꯔꯦ꯫ ꯃꯥꯅꯦ ꯍꯥꯏꯁꯦ꯫ ꯑꯗꯨꯅ ꯋꯤꯅꯦꯕꯜ ꯀꯦꯟꯗꯤꯗꯦꯠ ꯊꯥꯒꯠꯂꯛꯄꯅꯤ꯫ ꯀꯦꯟꯗꯤꯗꯦꯠ ꯈꯟꯕ ꯃꯇꯝꯗ ꯉꯁꯥꯏꯒꯤꯀꯣ ꯑꯐꯕ ꯁꯤꯅ ꯇꯧꯔꯣ ꯍꯥꯏꯅ ꯊꯥꯒꯠꯂꯛꯄꯗꯤ ꯅꯠꯇꯦꯕ꯫ ꯑꯗꯨꯅꯗꯤ ꯍꯧꯖꯤꯛ ꯑꯩꯈꯣꯏ ꯃꯁꯦ ꯄ꯭ꯔꯖꯥꯗ ꯇꯥꯏꯁꯤꯜꯂꯒ ꯅꯣꯏꯅ MLA ꯑꯐꯕ ꯈꯟꯗꯕꯅꯤ ꯍꯥꯏꯕꯗꯨꯗꯤ ꯌꯥꯔꯣꯏ ꯍꯥꯏꯕ꯫ ꯑꯣꯖꯥ ꯀꯣ, ꯃꯔꯝꯗꯤ ꯀꯩꯅꯣꯗ ꯊꯥꯒꯠꯂꯛꯄ ꯀꯦꯟꯗꯤꯗꯦꯠꯁꯦ ꯇꯁꯦꯡꯅ ꯍꯥꯏꯇꯥꯔꯒꯗꯤ ꯑꯃꯈꯛ ꯂꯩ ꯑꯩꯅ ꯌꯥꯝ ꯄꯥꯝꯈꯤꯕ꯫ ꯑꯗꯣ ꯉꯁꯤꯐꯥꯎꯗ ꯄꯣꯂꯤꯇꯤꯀꯦꯜ ꯄꯥꯔꯇꯤ ꯑꯃꯠꯇ ꯍꯧꯗꯣꯛꯇꯦ꯫ ꯑꯩꯈꯣꯏ ꯍꯧꯖꯤꯛ ꯅꯣꯇꯥ ꯍꯥꯏꯅ ꯑꯃ ꯂꯩꯌꯦꯕ꯫ ꯌꯦꯡꯁꯦꯕ, ꯏꯂꯦꯛꯁꯟ ꯀꯃꯤꯁꯟꯅ ꯏꯂꯦꯛꯁꯟ ꯔꯤꯐꯣꯔꯝ ꯇꯧꯔꯛꯄ ꯃꯇꯝꯗ ꯅꯣꯇꯥ ꯍꯥꯏꯕ ꯄꯣꯠ ꯑꯃ ꯊꯝꯃꯦ꯫ ꯅꯣꯇꯥꯅ ꯃꯁꯤꯡ ꯍꯦꯟꯕ ꯇꯥ ꯇꯥꯔꯒꯗꯤ ꯃꯗꯨꯗ ꯂꯦꯞꯄꯤꯕ ꯀꯦꯟꯗꯤꯗꯦꯠꯁꯤꯡꯁꯦ ꯆꯍꯤ 10ꯗꯤ ꯏꯂꯦꯛꯁꯟ ꯂꯦꯞꯄ ꯌꯥꯗꯦꯅ ꯑꯃꯇꯪ ꯊꯤꯡꯁꯦꯕ꯫ ꯌꯦꯡꯁꯦ, ꯑꯐꯕ ꯊꯥꯒꯠꯂꯛꯇ꯭ꯔꯕ ꯌꯦꯡꯁꯦꯕ꯫ ꯅꯣꯇꯥꯅ ꯍꯦꯟꯕ ꯃꯇꯝꯗ ꯃꯣꯏꯁꯦ ꯑꯝꯇ ꯂꯧꯗꯕ꯫ ꯍꯧꯖꯤꯛꯇꯤ ꯅꯣꯇꯥ ꯍꯥꯏꯁꯤ ꯀꯔꯤꯝ ꯀꯥꯟꯅꯗ꯭ꯔꯦ꯫ ꯃꯔꯝꯗꯤ ꯀꯩꯅꯣꯗ ꯄꯦꯅꯥꯜꯇꯤ ꯂꯩꯇꯦ꯫ ꯀꯩꯅꯣ ꯅꯠꯇꯦ, ꯅꯣꯇꯥꯒꯤ ꯀꯩꯅꯣꯁꯦ ꯀꯥꯟꯅꯗꯕ ꯄꯣꯠꯅꯦꯕ꯫ ꯃꯔꯝꯗꯤ ꯀꯩꯒꯤꯅꯣꯗ ꯉꯁꯥꯏꯒꯤꯀꯣ, ꯂꯦꯞꯄꯤꯕ ꯀꯦꯟꯗꯤꯗꯦꯠꯁꯤꯡꯗꯣ ꯑꯗꯨꯅ ꯀꯩꯅꯣ 100ꯒꯤ ꯃꯅꯨꯡꯗ ꯅꯣꯇꯥꯅ 70 ꯑꯣꯏꯇꯥꯔꯒꯁꯨ, ꯀꯩꯅꯣ 30 ꯂꯩꯍꯧꯔꯤꯕ 30ꯗꯨꯒꯤ ꯑꯍꯦꯟꯕ ꯑꯃꯅ ꯀꯥꯈꯤꯗꯣꯏꯅꯦꯕ꯫ ꯑꯗꯨꯕꯨ ꯅꯣꯇꯥꯅ ꯍꯦꯟꯕ ꯇꯥ ꯇꯥꯔꯒꯗꯤ ꯃꯗꯨꯒꯤ ꯏꯂꯦꯛꯁꯟꯗꯣ ꯑꯃꯨꯛ ꯍꯟꯅ ꯍꯟꯒꯗꯕꯅꯤ꯫ ꯑꯗꯨ ꯍꯟꯕ ꯃꯇꯝꯗ ꯍꯥꯟꯅ ꯂꯦꯞꯈꯤꯕ ꯀꯦꯟꯗꯤꯗꯦꯠꯁꯤꯡꯁꯦ ꯆꯍꯤ 10 ꯃꯥꯁꯦ ꯀꯩꯅꯣ ꯏꯂꯦꯛꯁꯟ ꯂꯦꯞꯄ ꯌꯥꯔꯣꯏ ꯀꯥꯏ ꯍꯥꯏꯔꯒꯗꯤꯀꯣ, ꯌꯦꯁ, ꯑꯊꯣꯛꯄꯁꯤ ꯊꯣꯛꯂꯛꯀꯅꯦꯕ꯫ ꯑꯗꯨꯅꯤ ꯄꯦꯅꯥꯜꯇꯤ ꯍꯥꯏꯖꯔꯤꯁꯦ꯫ ꯃꯥꯅꯦ, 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 ꯄꯦꯅꯥꯜꯇꯤꯁꯨ꯫ ꯑꯗꯣ ꯑꯗꯨꯒꯨꯝꯕ ꯑꯃ ꯆꯪꯉꯦꯕ꯫ ꯑꯗꯨꯒ ꯃꯁꯤꯒꯨꯝꯕꯁꯦ ꯀꯔꯝꯕ ꯄꯣꯂꯤꯇꯤꯀꯦꯜ ꯄꯥꯔꯇꯤ ꯑꯃꯠꯇꯅ ꯍꯧꯗꯣꯛꯇꯦꯕ ꯃꯁꯦ꯫ ꯃꯔꯝꯗꯤ ꯀꯩꯅꯣꯗ ꯏꯂꯦꯛꯁꯟ ꯔꯤꯐꯣꯔꯝꯗꯤ ꯄꯪꯍꯥꯏ ꯊꯥꯏꯀꯣ꯫ ꯑꯗꯨꯒ ꯑꯗꯨꯃꯥꯏꯅ ꯇꯧꯅ ꯏꯐꯦꯛꯇꯤꯚ ꯑꯣꯏꯕ ꯏꯂꯦꯛꯁꯟ ꯔꯤꯐꯣꯔꯝꯗꯤ ꯂꯥꯛꯅꯅꯕ ꯍꯣꯠꯅꯗꯦ꯫ ꯑꯗꯨꯒ ꯉꯁꯥꯏꯒꯤ ꯍꯧꯖꯤꯛꯀꯤ ꯄꯣꯠꯁꯤ ꯂꯩꯕꯅꯤꯅ ꯉꯁꯥꯏꯒꯤ ꯇꯁꯦꯡꯅ ꯑꯩꯈꯣꯏꯒꯤ ꯗꯦꯃꯣꯀ꯭ꯔꯦꯁꯤ ꯍꯥꯏꯕꯁꯦ ꯑꯃꯔꯣꯝꯗ ꯍꯥꯏꯔꯒꯗꯤ ꯌꯥꯝ ꯐꯕꯅꯤ꯫ ꯃꯇꯝ ꯑꯃꯗꯨꯕꯨꯗꯤ ꯍꯣꯏ, ꯇꯤꯀꯦꯟꯗ꯭ꯔꯖꯤꯠ ꯃꯇꯝꯗꯗꯤ ꯅꯤꯡꯊꯧ ꯂꯩꯕꯗ ꯉꯁꯥꯏꯒꯤ ꯌꯥꯝ ꯇꯧꯔꯦ꯫ ꯑꯗꯨꯕꯨ ꯑꯩꯈꯣꯏꯅ ꯈꯪꯗꯕꯗꯤ ꯃꯅꯤꯄꯨꯔꯒꯤ ꯅꯤꯡꯊꯧꯁꯤꯡꯅ ꯃꯔꯩꯕꯥꯛꯇꯤ ꯑꯃꯨꯛꯇ ꯌꯣꯟꯈꯤꯗꯦꯅ꯫ ꯄꯋꯥꯔ ꯇꯥꯟꯅꯔꯝꯕꯗꯤ ꯌꯥꯏꯀꯣ, ꯃꯔꯩꯕꯥꯛꯇꯤ ꯌꯣꯟꯈꯤꯗꯦꯕꯀꯣ꯫ ꯑꯗꯨꯕꯨ ꯍꯧꯖꯤꯛꯀꯤ ꯂꯩꯔꯤꯕ ꯃꯀꯣꯛ ꯀꯩꯅꯣ ꯇꯧꯔꯤꯕꯁꯤꯡꯁꯤꯅꯗꯤ ꯌꯥꯝ ꯌꯣꯜꯂꯦꯅ꯫ ꯌꯣꯟꯕ ꯍꯥꯏꯕꯨ ꯀꯩꯅꯣ? ꯇꯁꯦꯡꯅ ꯍꯥꯏꯇꯥꯔꯒꯗꯤ ꯑꯩꯈꯣꯏ ꯁ꯭ꯇꯦꯠꯍꯨꯗ ꯐꯪꯉꯕ ꯃꯇꯨꯡꯗ ꯑꯩꯈꯣꯏ ꯌꯨꯅꯤꯚꯔꯁꯤꯇꯤ ꯑꯃ ꯂꯤꯡꯉꯤ ꯅꯠꯇ꯭ꯔꯣ? MUꯁꯦ ꯁ꯭ꯇꯦꯠ ꯌꯨꯅꯤꯚꯔꯁꯤꯇꯤ ꯅꯠꯇ꯭ꯔꯣ ꯑꯣꯖꯥ? ꯔꯤꯝꯁꯁꯦ ꯑꯩꯈꯣꯏꯒꯤ ꯁ꯭ꯇꯦꯠꯀꯤ ꯀꯩꯅꯣ ꯅꯠꯇ꯭ꯔꯣ? ꯁ꯭ꯇꯦꯠꯀꯤ ꯀꯣꯂꯦꯖ꯫ ꯁ꯭ꯇꯦꯠꯀꯤ ꯀꯣꯂꯦꯖ ꯅꯠꯇ꯭ꯔꯣ? ꯃꯁꯤ ꯑꯩꯈꯣꯏꯅ ꯆꯂꯥꯏꯕ ꯉꯝꯗꯗꯅ ꯍꯧꯖꯤꯛ ꯁꯦꯟꯇ꯭ꯔꯦꯜꯗ ꯄꯤꯊꯣꯛꯈ꯭ꯔꯤꯕ ꯑꯁꯤ ꯁꯦꯟꯇꯔꯗ ꯑꯣꯜꯍꯜꯂꯤꯁꯦ ꯁꯦꯟꯇꯔꯗ ꯄꯤꯊꯣꯛꯄ ꯅꯠꯇ꯭ꯔꯣ? ꯅꯠꯇ꯭ꯔꯕ? ꯑꯗꯨ ꯑꯣꯏꯇꯥꯔꯒꯗꯤ ꯃꯣꯏ ꯂꯩꯕꯥꯛ ꯄꯥꯟꯕ ꯉꯝꯗ ꯇꯥꯔꯒꯗꯤ ꯒꯣꯔꯃꯦꯟꯁꯨ ꯄꯤꯊꯣꯛꯑꯁꯤꯅ꯫ ꯌꯨꯅꯤꯌꯟ ꯇꯦꯔꯤꯇꯣꯔꯤꯗ ꯑꯃꯨꯛ ꯍꯟꯊꯔꯁꯤ ꯀꯩꯗꯧꯔꯒꯦ? ꯇꯁꯦꯡꯅ ꯑꯩꯈꯣꯏꯅ ꯌꯥꯝ ꯀꯟꯅ ꯂꯤꯡꯈꯠꯆꯕ ꯑꯗꯣ ꯑꯣꯖꯥ, ꯍꯧꯖꯤꯛꯁꯨ ꯑꯩꯈꯣꯏ ꯒꯚꯔꯟꯃꯦꯟꯁꯤ ꯁꯦꯝꯕ ꯉꯝꯗꯕꯗꯒꯤ ꯒꯚꯔꯅꯔꯁ ꯔꯨꯜ, ꯄ꯭ꯔꯁꯤꯗꯦꯟꯠ ꯔꯨꯜ ꯂꯥꯛꯏꯁꯤ, ꯁꯤꯒꯤ ꯃꯇꯥꯡꯗ ꯀꯔꯤ ꯍꯥꯏꯕꯤꯅꯤꯡꯉꯤ ꯑꯣꯖꯥ? ꯃꯁꯤꯒꯤ ꯃꯇꯥꯡꯗꯗꯤ ꯇꯁꯦꯡꯅ ꯍꯥꯏꯇꯥꯔꯒꯗꯤ ꯃꯁꯤꯗꯤ ꯇꯣꯉꯥꯟꯕ ꯀꯟꯁꯇꯤꯇ꯭ꯌꯨꯁꯅꯦꯜ ꯄ꯭ꯔꯣꯕꯤꯖꯟ ꯑꯃ ꯆꯪꯉꯛꯄꯅꯤ꯫ ꯑꯗꯨꯒ ꯃꯣꯏꯅꯁꯨ ꯑꯩꯈꯣꯏꯒꯤ ꯄꯣꯄꯨꯂꯔ ꯒꯣꯔꯃꯦꯟ ꯂꯩꯇꯦ ꯍꯥꯏꯕꯁꯤ ꯌꯥꯗꯦꯕ꯫ ꯃꯔꯝꯗꯤ ꯀꯩꯅꯣꯗ ꯍꯧꯖꯤꯛ ꯌꯥꯝ ꯐꯕ ꯑꯃꯅ ꯄ꯭ꯔꯁꯤꯗꯦꯟ ꯔꯨꯜ ꯂꯩꯕ ꯃꯇꯝꯗꯗꯤ ꯃꯅꯤꯄꯨꯔꯒꯤ ꯂꯩꯔꯤꯕ ꯔꯨꯜ ꯈꯪꯗꯦ, ꯕꯤꯜ ꯈꯪꯗꯦ, ꯂꯣꯏꯅꯃꯛ ꯄꯥꯔꯂꯥꯃꯦꯟꯇ ꯈꯟꯅꯩꯕ꯫ ꯄꯥꯔꯂꯥꯃꯦꯟꯇ ꯑꯩꯈꯣꯏ ꯃꯤꯍꯨꯠ ꯂꯩꯔꯤꯅ꯫ ꯃꯁꯤꯡ ꯌꯥꯝꯕ ꯌꯥꯝꯗꯕꯅ ꯇꯣꯉꯥꯟꯕ ꯑꯃꯅꯤ꯫ ꯄꯥꯔꯂꯥꯃꯦꯟꯇ ꯃꯤꯍꯨꯠ ꯂꯩꯔꯤ꯫ ꯍꯧꯖꯤꯛ ꯑꯣꯄꯣꯖꯤꯁꯟꯒꯤ ꯑꯅꯤ, ꯔꯥꯖ꯭ꯌ ꯁꯚꯥꯗ ꯑꯃ꯫ ꯂꯣꯛ ꯁꯚꯥ ꯂꯩꯔꯤꯅꯤ, ꯔꯥꯖ꯭ꯌ ꯁꯚꯥꯒꯤ ꯑꯃ ꯂꯩꯔꯤꯕꯅꯤ꯫ ꯃꯣꯏ ꯄꯥꯔꯇꯤꯁꯤꯄꯦꯠ ꯇꯧꯕ ꯌꯥꯏ꯫ ꯅꯍꯥꯟꯈꯩꯗꯤ ꯁ꯭ꯇꯦꯠ ꯏꯁꯨꯁꯤꯡꯁꯦ ꯄꯥꯔꯂꯥꯃꯦꯟꯇ ꯈꯟꯅꯕ ꯌꯥꯗꯦꯕ꯫ ꯍꯧꯖꯤꯛꯇꯤ ꯁ꯭ꯇꯦꯠ ꯏꯁꯨꯁꯤꯡꯁꯦ ꯄꯥꯔꯂꯥꯃꯦꯟꯇ ꯂꯣꯏꯅ ꯈꯟꯅꯕ ꯌꯥꯏ꯫ ꯁꯣꯝ ꯅꯥꯀꯟꯗꯗꯤ ꯀꯩꯗꯧꯔꯦ? ꯃꯅꯤꯄꯨꯔꯒꯤ ꯑꯦꯁꯦꯝꯕ꯭ꯂꯤꯗ ꯈꯟꯅꯔꯛꯄ ꯃꯇꯝꯗꯗꯤ ꯄ꯭ꯔꯤꯊꯤꯕꯤꯒꯤꯀꯣ ꯔꯦꯀꯣꯔꯠ ꯑꯣꯏꯅ ꯃꯤꯅꯤꯠ 5ꯗ ꯅꯠꯇ꯭ꯔꯒ ꯑꯗꯨꯗ ꯂꯣꯏꯁꯤꯜꯂꯦ ꯍꯥꯏ꯫ ꯄꯥꯔꯂꯥꯃꯦꯟꯇꯕꯨ ꯑꯗꯨ ꯌꯥꯒꯗ꯭ꯔꯣ ꯑꯣꯖꯥ, ꯅꯠꯇ꯭ꯔꯥ? ꯑꯗꯨꯅ ꯇꯁꯦꯡꯅ ꯍꯥꯏꯇꯥꯔꯒꯗꯤ ꯉꯁꯥꯏꯒꯤꯀꯣ ꯂꯩꯔꯤꯕ ꯄꯣꯠꯁꯤꯃꯗꯤ, ꯄ꯭ꯔꯁꯤꯗꯦꯟ ꯔꯨꯜꯁꯤꯃꯗꯤ ꯂꯩꯇꯕ ꯌꯥꯗꯕꯒꯤ ꯂꯩꯕꯅꯤ꯫ ꯃꯔꯝꯗꯤ ꯀꯔꯤꯒꯤꯅꯣꯗ ꯉꯁꯥꯏꯒꯤ ꯃꯈꯣꯏꯅ ꯏꯂꯤꯒꯦꯜ ꯏꯃꯤꯒ꯭ꯔꯦꯟꯁꯤꯡꯗ ꯌꯥꯝꯅ ꯍꯦꯟꯅ ꯃꯇꯦꯡ ꯄꯥꯡꯉꯨꯕ, ꯏꯂꯤꯒꯦꯜ ꯏꯃꯤꯒ꯭ꯔꯦꯟꯁꯤꯡꯁꯤꯅ ꯀꯥꯔꯟ ꯇꯧꯔꯛꯄ, ꯈꯨꯠꯂꯥꯏ ꯁꯤꯖꯤꯟꯅꯔꯛꯄ, ꯑꯗꯒꯤ ꯂꯣ ꯑꯦꯟ ꯑꯣꯔꯗꯔꯗ ꯄ꯭ꯔꯣꯕ꯭ꯂꯦꯝ ꯊꯣꯛꯂꯛꯄꯁꯤꯅꯗꯤ ꯇꯁꯦꯡꯅ ꯍꯥꯏꯇꯥꯔꯒꯗꯤ ꯑꯁꯤꯗꯤ PR ꯂꯩꯇ꯭ꯔꯒꯗꯤ ꯌꯥꯗꯕ ꯃꯇꯝ ꯑꯃꯅꯤ꯫ PR ꯂꯩꯕꯁꯦ ꯃꯁꯤꯒꯤ ꯑꯥꯔꯊꯁꯤ ꯀꯩꯅꯣ ꯍꯥꯏꯕ ꯃꯇꯝꯗ ꯅꯈꯣꯏꯅ ꯏꯂꯤꯒꯦꯜ ꯏꯃꯤꯒ꯭ꯔꯦꯟꯁꯤꯡ ꯄꯨꯁꯜꯂꯒ ꯂꯩꯕꯥꯛ ꯏꯔꯥꯡ ꯍꯧꯕꯁꯤꯅ ꯃꯔꯝ ꯑꯣꯏꯗꯅ ꯅꯈꯣꯏꯒꯤ ꯃꯅꯤꯄꯨꯔꯗ ꯑꯩꯈꯣꯏ ꯄꯣꯄꯨꯂꯔ ꯒꯣꯔꯃꯦꯟ ꯊꯝꯕ ꯉꯝꯗꯕꯅꯤ ꯍꯥꯏꯕꯒꯤ ꯄꯣꯏꯟꯠꯁꯦ ꯉꯁꯤꯐꯥꯎꯗ ꯀꯅꯥꯝꯇꯅ ꯄꯨꯊꯣꯛꯇꯦꯕ꯫ ꯑꯣꯟꯅ ꯇꯩꯅꯅ ꯇꯧꯋꯦꯕ꯫ ꯇꯁꯦꯡꯅ ꯑꯁꯤꯒꯤ ꯊꯣꯛꯂꯛꯏꯁꯦ ꯀꯩꯒꯤꯅꯣ? ꯃꯣꯏꯅ ꯏꯂꯤꯒꯦꯜ ꯏꯃꯤꯒ꯭ꯔꯦꯟ ꯃꯌꯥꯝ ꯄꯨꯁꯜꯂꯦ, ꯅꯠꯇ꯭ꯔꯥ? ꯃꯄꯥꯟꯗꯒꯤ ꯂꯩꯔꯤꯕ ꯃꯌꯥꯝ ꯑꯃ ꯈꯨꯠꯂꯥꯏ ꯄꯤꯁꯜꯂꯒ ꯏꯔꯥꯡ ꯍꯧꯍꯜꯂꯦ꯫ ꯃꯗꯨꯃꯛꯅꯅꯦꯕ ꯑꯁꯤꯒꯤ ꯏꯔꯥꯡ ꯊꯣꯛꯏꯁꯦ꯫ ꯑꯗꯨꯅ